ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯔꯤꯡ ꯅꯥꯏꯅ ꯆꯠꯊꯖꯔꯤꯕ ꯈ꯭ꯋꯥꯏꯗꯒꯤ ꯁꯥꯡꯕ ꯁꯣꯂꯣ ꯗ꯭ꯔꯃꯥ ꯏꯟꯁꯄꯦꯛꯇꯔ ꯇꯌꯥꯏ 1635ꯁꯨꯕ ꯇꯥꯡꯀꯛ ꯄꯨꯗꯨꯅ ꯂꯥꯛꯆꯔꯤ꯫ ꯂꯣꯏꯅꯅ ꯆꯠꯊꯖꯔꯤꯕ ꯄꯣꯂꯣꯏꯗ ꯍꯥꯏꯔꯤꯕ ꯇꯥꯡꯀꯛ ꯑꯁꯤꯒꯤꯅ 85ꯁꯨꯕ ꯇꯥꯡꯀꯛ꯫ ꯋꯥꯔꯤ ꯄꯔꯤꯡ ꯑꯁꯤꯅ ꯃꯤꯌꯥꯝꯗ ꯄꯨꯛꯅꯤꯡ ꯂꯧꯁꯤꯡ ꯑꯣꯏꯕ ꯍꯧꯖꯤꯛ ꯊꯣꯛꯂꯤꯕ ꯊꯧꯗꯣꯛ ꯋꯥꯊꯣꯛꯁꯤꯡ ꯑꯁꯤꯗꯒꯤ ꯑꯐꯕ ꯀꯌꯥ ꯂꯧꯁꯤꯟꯗꯨꯅ ꯑꯐꯕ ꯈꯣꯡꯊꯥꯡ ꯊꯥꯡꯅꯅꯕꯒꯤꯗꯃꯛꯇꯅꯤ꯫ ꯃꯇꯧ ꯇꯝꯅꯅꯕꯒꯤꯗꯃꯛ ꯅꯠꯇꯦ, ꯃꯔꯨꯑꯣꯏꯅ ꯏꯟꯈꯠꯂꯛꯂꯤꯕ ꯑꯃꯗꯤ ꯅꯍꯥ ꯑꯣꯏꯔꯤꯕ ꯀꯌꯥꯒꯤꯗꯃꯛ ꯁꯟꯗꯣꯛꯆꯔꯤꯕ ꯀ꯭ꯔꯥꯏꯝꯒꯤ ꯁꯦꯔꯤꯁꯅꯤ꯫ ꯃꯃꯥꯡꯒꯤ ꯇꯥꯡꯀꯛꯇ ꯑꯗꯣꯝꯅ ꯇꯥꯕꯤꯈ꯭ꯔꯦ, ꯃꯦꯃꯤꯒꯤ ꯃꯄꯨꯔꯣꯏꯕ ꯔꯟꯖꯟ ꯈꯪꯍꯧꯗꯅ ꯀꯤꯗꯅꯤ ꯐꯦꯜ ꯑꯣꯏꯔꯛꯈꯤ꯫ ꯑꯃꯔꯣꯝꯗ ꯔꯟꯖꯟꯒꯤ ꯏꯃꯨꯡ ꯃꯅꯨꯡꯁꯨ ꯄꯥꯎ ꯑꯁꯤ ꯇꯥꯕꯗ ꯃꯈꯣꯏ ꯑꯋꯥꯕ ꯑꯣꯏꯔꯝꯃꯤ꯫ ꯑꯃꯔꯣꯝꯗ ꯄꯥꯎ ꯑꯁꯤ ꯁ꯭ꯋꯤꯇꯤꯅ ꯏꯃꯨꯡ ꯃꯅꯨꯡꯗ ꯂꯥꯛꯇꯨꯅ ꯋꯥꯐꯝ ꯑꯁꯤ ꯇꯝꯈꯤꯕ ꯃꯇꯝꯗ ꯑꯋꯥꯕ ꯍꯥꯏꯕꯗꯨ ꯑꯣꯏꯈꯤ꯫ ꯀꯤꯗꯅꯤ ꯀꯅꯥꯅ ꯄꯤꯒꯅꯤ? ꯀꯤꯗꯅꯤ ꯀꯅꯥꯗꯒꯤ ꯁꯤꯟꯒꯅꯤ? ꯏꯃꯨꯡ ꯃꯅꯨꯡ ꯁꯦꯜ ꯊꯨꯝ ꯄꯥꯏꯕ ꯏꯃꯨꯡ ꯑꯗꯨꯕꯨ ꯀꯤꯗꯅꯤ ꯍꯦꯛꯇꯃꯛ ꯁꯤꯟꯕ ꯌꯥꯕ꯭ꯔꯥ? ꯋꯥꯔꯤ ꯑꯁꯤ ꯃꯈꯥ꯫ ꯏꯆꯦ, ꯏꯆꯦꯅ ꯋꯥꯔꯤꯕꯗꯨ ꯑꯩꯈꯣꯏ ꯄꯨꯝꯅꯃꯛ ꯈꯪꯏ꯫ ꯏꯆꯦꯒꯤꯗꯃꯛꯇꯅꯤ ꯑꯩꯈꯣꯏꯅ ꯍꯣꯠꯅꯔꯤꯕꯁꯤꯡ ꯑꯁꯤꯁꯨ꯫ ꯑꯗꯨꯕꯨ ꯏꯆꯦ, ꯏꯆꯦꯅ ꯃꯐꯝ ꯑꯁꯤꯗ ꯂꯩꯕ ꯃꯇꯝꯗ ꯅꯣꯡꯃꯇ ꯏꯕꯥꯏꯗ ꯂꯥꯛꯇꯨꯅ ꯏꯆꯦꯒꯤꯗꯃꯛ ꯋꯥꯍꯩ ꯑꯃꯠꯇ ꯍꯥꯏꯔꯗꯦ꯫ ꯑꯗꯨꯕꯨ ꯏꯆꯦ, ꯏꯕꯥꯏꯅ ꯃꯍꯥꯛꯅ ꯅꯥꯔꯤꯕ ꯑꯅꯥꯕ ꯑꯗꯨꯒꯤꯗꯃꯛꯇꯗꯤ ꯑꯩꯈꯣꯏꯁꯨ ꯅꯨꯡꯉꯥꯏꯇꯦ꯫ ꯑꯩꯈꯣꯏꯅ ꯃꯐꯝ ꯑꯗꯨꯗ ꯆꯪꯗꯨꯅ ꯄꯥꯝꯕꯣꯝ ꯇꯤꯡꯂꯨꯕ ꯃꯇꯝꯗ ꯑꯩꯈꯣꯏꯒꯤ ꯏꯋꯥꯕꯨ ꯂꯧꯕꯤꯔꯛꯀꯗ꯭ꯔꯅꯦ ꯏꯆꯦ? ꯑꯊꯣꯏꯕ, ꯂꯧꯔꯛꯇꯁꯅꯨ꯫ ꯂꯧꯔꯛꯇ꯭ꯔꯕꯁꯨ ꯀꯔꯤꯁꯨ ꯀꯥꯏꯗꯦ꯫ ꯅꯆꯦꯒꯤꯗꯤ ꯇꯧꯐꯝ ꯊꯣꯛꯄꯅꯤ, ꯍꯪꯐꯝ ꯊꯣꯛꯄꯅꯤ, ꯍꯥꯏꯐꯝ ꯊꯣꯛꯄꯅꯤ꯫ ꯃꯈꯣꯏꯅ ꯌꯥꯕ ꯑꯃꯁꯨꯡ ꯌꯥꯗꯕ ꯍꯥꯏꯕꯗꯨꯗꯤ ꯑꯩ ꯀꯔꯤꯁꯨ ꯈꯟꯗꯦ꯫ ꯑꯩ ꯁꯣꯏꯗꯅ ꯌꯨꯝꯗ ꯆꯠꯀꯦ꯫ ꯑꯩ ꯃꯥꯒꯤ ꯃꯅꯥꯛꯇ ꯆꯠꯇꯨꯅ ꯑꯩ ꯁꯣꯏꯗꯅꯃꯛꯀꯤ ꯑꯩ ꯃꯥꯒꯤ ꯑꯅꯥꯕ ꯍꯪꯂꯨꯒꯅꯤ, ꯑꯊꯣꯏꯕ꯫ ꯆꯦ, ꯀꯔꯤꯁꯨ ꯀꯥꯏꯗꯦ꯫ ꯑꯗꯨꯕꯨ ꯆꯦ, ꯃꯐꯝ ꯑꯗꯨꯗ ꯏꯆꯦꯅ ꯆꯠꯂꯨꯕ ꯃꯇꯝꯗ ꯏꯃꯨꯡ ꯑꯗꯨꯅ ꯎꯠꯂꯛꯀꯗꯕ ꯃꯈꯣꯏꯒꯤ ꯃꯃꯥ ꯃꯄꯥꯒꯤ ꯃꯇꯧ ꯑꯗꯣ, ꯏꯆꯦ, ꯏꯆꯦꯗ ꯀꯔꯤꯒꯨꯝꯕ ꯇꯥꯊꯤ ꯇꯥꯑꯣꯏꯅ ꯇꯧꯔꯛꯂꯕ ꯑꯃꯗꯤ ꯏꯆꯦꯗ ꯈꯨꯠ ꯊꯥꯔꯛꯄ ꯃꯇꯝꯗꯗꯤ ꯅꯧꯄꯥꯅ ꯀꯔꯤꯁꯨ ꯌꯦꯡꯕ ꯉꯝꯃꯣꯏ, ꯏꯆꯦ꯫ ꯏꯆꯦ ꯃꯨꯟꯅ ꯈꯜꯂꯣ, ꯏꯆꯦ꯫ ꯉꯁꯤ ꯐꯥꯎꯕꯗ ꯏꯆꯦꯕꯨ ꯑꯐꯕ ꯋꯥꯍꯩ, ꯅꯨꯡꯁꯤꯕ ꯋꯥꯍꯩ ꯑꯃꯠꯇꯅ ꯍꯥꯏꯗ꯭ꯔꯕ ꯏꯃꯨꯡꯗꯨꯅ ꯏꯆꯦꯕꯨ ꯃꯈꯣꯏꯅ ꯎꯠꯂꯛꯀꯗꯧꯔꯤꯕ ꯃꯈꯣꯏꯒꯤ ꯊꯧꯑꯣꯡꯁꯤꯡ ꯑꯗꯨꯗ, ꯏꯆꯦ, ꯑꯩꯗꯤ ꯊꯥꯖꯕ ꯉꯝꯗꯦ, ꯏꯆꯦ꯫ ꯊꯣꯏꯕ, ꯄꯨꯝꯅꯃꯛꯇꯣ ꯑꯩꯒꯤ ꯂꯥꯏꯕꯛꯇ ꯇꯝꯂꯕꯅꯤ꯫ ꯃꯈꯣꯏꯅ ꯐꯕ ꯐꯠꯇꯕ ꯑꯩꯉꯣꯟꯗꯗꯤ ꯀꯔꯤꯁꯨ ꯈꯦꯠꯅꯕ ꯂꯩꯇꯤꯌꯦ꯫ ꯑꯩꯒꯤ ꯅꯨꯡꯁꯤꯕꯗꯤ ꯑꯩꯅ ꯏꯄꯥꯝꯗ ꯂꯩꯔꯕꯁꯨ, ꯑꯩꯅ ꯃꯥꯒꯤ ꯃꯅꯥꯛꯇ ꯂꯩꯔꯕꯁꯨ, ꯑꯩꯉꯣꯟꯗꯗꯤ ꯍꯟꯊꯕ ꯀꯔꯤꯁꯨ ꯂꯩꯇꯦ꯫ ꯑꯗꯨꯒ ꯑꯩꯅ ꯍꯥꯏꯔꯤꯕꯁꯤꯅꯤ, ꯑꯩꯒꯤꯗꯤ ꯃꯍꯥꯛ ꯈꯛꯇꯅꯤ꯫ ꯃꯄꯣꯛ ꯑꯁꯤꯒꯤꯗ ꯅꯠꯇꯦ, ꯃꯄꯣꯛ ꯃꯄꯣꯛ ꯇꯔꯦꯠꯇ ꯑꯩꯒ ꯃꯥꯒ ꯋꯥꯁꯛꯅꯈꯤꯕꯅꯤ꯫ ꯏꯆꯦ, ꯏꯆꯦꯅꯗꯤ ꯑꯗꯨꯛꯀꯤ ꯃꯇꯤꯛ ꯅꯨꯡꯁꯤꯅ ꯍꯥꯏꯔꯤ꯫ ꯑꯗꯨꯕꯨ ꯏꯆꯦ, ꯃꯄꯣꯛ ꯇꯔꯦꯠꯀꯤꯗꯃꯛ ꯋꯥꯁꯛꯈꯤꯕ ꯏꯕꯥꯏꯗꯨꯅꯗꯤ ꯏꯆꯦꯕꯨ ꯆꯪꯈꯤꯕ ꯃꯇꯝ ꯑꯗꯨꯗ ꯃꯈꯣꯏꯅ ꯊꯤꯅ ꯇꯧꯕꯤꯔꯛꯂꯕꯗꯤ ꯏꯆꯦ, ꯅꯧꯄꯥ ꯑꯩꯒꯤ ꯊꯃꯣꯏꯗ ꯑꯩꯅ ꯐꯥꯎꯒꯗꯕꯗꯨꯁꯨ ꯏꯆꯦꯅ ꯈꯪꯕꯤꯌꯣ ꯏꯆꯦ, ꯑꯩꯕꯨ ꯈꯪꯕꯤꯌꯣ꯫ ꯑꯩ ꯂꯣꯏꯅ ꯈꯪꯉꯦ ꯊꯣꯏꯕ꯫ ꯅꯪꯅ ꯐꯥꯎꯒꯗꯕ, ꯏꯃꯥꯅ ꯐꯥꯎꯒꯗꯕ, ꯄꯥꯕꯨꯡꯅ ꯐꯥꯎꯒꯗꯕ ꯄꯨꯝꯅꯃꯛ ꯑꯩ ꯂꯣꯏꯅ ꯈꯪꯉꯤ꯫ ꯑꯗꯨꯕꯨ ꯅꯈꯣꯏ ꯑꯩꯕꯨ ꯋꯥꯔꯧꯒꯅꯨ꯫ ꯑꯩ ꯌꯨꯝ ꯑꯗꯨꯗ ꯃꯈꯣꯏꯒꯤ ꯃꯅꯥꯛꯇ ꯂꯩꯔꯨꯒꯦ ꯍꯥꯏꯕ ꯅꯠꯇꯦ꯫ ꯑꯗꯨꯕꯨ ꯑꯩ ꯃꯍꯥꯛꯀ ꯎꯅꯒꯦ꯫ ꯃꯍꯥꯛꯀ ꯎꯅꯔꯒ ꯑꯩꯒꯤ ꯇꯧꯐꯝ ꯊꯣꯛꯄꯗꯤ ꯑꯩ ꯍꯪꯐꯝ ꯊꯣꯛꯑꯦ꯫ ꯑꯗꯨꯕꯨꯗꯤ ꯆꯨꯝꯃꯤꯅꯦ, ꯏꯃꯥꯒꯤ ꯏꯕꯦꯝꯃ꯫ ꯑꯗꯨꯕꯨ ꯅꯪꯅ ꯃꯐꯝ ꯑꯗꯨꯗ ꯆꯠꯈꯤꯕ ꯃꯇꯝ ꯑꯗꯨꯗ ꯅꯪꯕꯨ ꯃꯈꯣꯏꯅ ꯊꯧꯑꯣꯏꯕꯤꯒꯗ꯭ꯔꯣ? ꯍꯥ? ꯅꯪꯕꯨ ꯃꯈꯣꯏꯅ ꯀꯔꯤ ꯍꯥꯏꯒꯗꯧꯔꯤꯒꯦꯅꯦ? ꯃꯃꯥꯅꯦ, ꯃꯄꯥꯅꯦ, ꯃꯈꯣꯏꯒꯤ ꯂꯩꯔꯤꯕ ꯐꯤꯕꯝ ꯃꯑꯣꯡ ꯃꯇꯧ ꯑꯗꯨꯗ ꯅꯪꯕꯨ ꯃꯈꯣꯏꯅꯅꯦ ꯇꯥꯊꯤ ꯇꯥꯑꯣꯏꯅ ꯇꯧꯕꯤꯔꯛꯀꯅꯤ꯫ ꯃꯗꯨꯒꯤꯗꯃꯛꯇꯅꯤ ꯏꯃꯥ ꯍꯣꯏꯅ ꯍꯥꯏꯔꯤꯕꯁꯦ꯫ ꯅꯪꯕꯨ ꯋꯥꯈꯜ ꯈꯜꯂꯨꯅꯦ꯫ ꯑꯁꯨꯛ ꯀꯨꯏꯅ ꯂꯩꯕꯁꯤꯗ ꯅꯣꯡꯃꯇ ꯃꯍꯥꯛꯅ ꯅꯪꯒꯤ ꯐꯣꯟ ꯄꯥꯏꯈꯠꯄ ꯅꯠꯇꯦ꯫ ꯅꯪꯒꯤ ꯐꯣꯟ ꯃꯍꯥꯛꯅ ꯍꯜꯂꯛꯇꯨꯅ ꯅꯣꯡꯃꯇ ꯅꯪꯒꯤ ꯑꯋꯥ ꯑꯅꯥ ꯍꯪꯉꯛꯈꯤꯕ꯭ꯔꯣ? ꯏꯃꯥ, ꯍꯪꯂꯛꯇ꯭ꯔꯁꯨ ꯑꯩꯒꯤꯗꯤ ꯀꯔꯤꯁꯨ ꯀꯥꯏꯕ ꯂꯩꯇꯦ꯫ ꯃꯍꯥꯛꯇꯤ ꯑꯩꯒꯤ ꯏꯄꯨꯔꯣꯏꯕꯅꯤ꯫ ꯃꯍꯥꯛꯅ ꯑꯩꯒꯤꯗꯃꯛ ꯀꯔꯤꯃꯠꯇ ꯈꯟꯕꯤꯗ꯭ꯔꯕꯁꯨ, ꯃꯄꯣꯛ ꯃꯄꯣꯛ ꯈꯨꯗꯤꯡ ꯃꯥꯒ ꯑꯩꯒ ꯄꯨꯟꯁꯤꯒꯤ ꯋꯥꯏꯊꯨꯡꯅꯅꯕ ꯋꯥꯁꯛꯅꯗꯨꯅ ꯂꯥꯛꯈꯤꯕꯅꯤ꯫ ꯏꯃꯥ, ꯃꯍꯥꯛꯅ ꯑꯩꯕꯨ ꯍꯪꯕꯤꯗ꯭ꯔꯒ ꯀꯔꯤ ꯀꯥꯏꯔꯕꯒꯦ? ꯑꯩꯅꯗꯤ ꯀꯔꯤꯒꯤ ꯃꯍꯥꯛꯄꯨ ꯃꯤꯔꯥꯏꯐꯝ ꯊꯣꯛꯄꯒꯦ? ꯏꯃꯥ, ꯑꯩꯅ ꯍꯪꯗꯕ ꯇꯥꯔꯕꯗꯤ ꯃꯗꯣ ꯑꯩꯒꯤ ꯙꯔꯃꯒꯤ ꯋꯥꯡꯃꯗꯅꯤ꯫ ꯏꯃꯥꯒꯤ ꯏꯕꯦꯝꯃ, ꯅꯪꯅ ꯍꯪꯕꯕꯨꯗꯤ ꯌꯥꯏꯅꯦ, ꯑꯗꯨꯕꯨ ꯐꯔꯦꯁꯦ, ꯅꯪꯅ ꯍꯪꯒꯦ ꯍꯥꯏꯔꯕꯗꯤ ꯌꯦꯡꯉꯣꯏ, ꯅꯪꯒꯤ ꯅꯧꯄꯥ ꯅꯨꯄꯥꯒ ꯇꯧꯔꯒꯅꯦ, ꯅꯪ ꯆꯠꯂꯒ ꯍꯪꯒꯦ ꯍꯥꯏꯕꯁꯨ ꯍꯪꯉꯨꯔꯣ꯫ ꯐꯤꯕꯝ ꯃꯑꯣꯡ ꯃꯇꯧꯗꯨ ꯆꯥꯗ꯭ꯔꯕꯗꯤꯅꯦ, ꯀꯣꯛ ꯂꯥꯛꯎ꯫ ꯑꯣꯟꯁꯤꯟꯅꯗꯨꯅ ꯃꯈꯣꯏꯒ ꯈꯨꯝꯅꯗꯨꯅ ꯈꯠꯅ ꯆꯩꯅꯕ ꯌꯥꯕ ꯅꯠꯇꯦ꯫ ꯏꯃꯥ, ꯑꯩ ꯏꯊꯟꯗ ꯆꯠꯀꯦ꯫ ꯑꯩꯈꯣꯏ ꯑꯊꯣꯏꯕ ꯌꯥꯎꯔꯕꯗꯤ, ꯏꯃꯥ, ꯃꯈꯣꯏꯅ ꯂꯥꯟꯅ ꯈꯟꯈꯤꯕꯁꯨ ꯌꯥꯏ꯫ ꯑꯩ ꯏꯊꯟꯗ ꯆꯠꯀꯦ꯫ ꯏꯆꯦ, ꯅꯪ ꯑꯃꯨꯛꯇꯗꯤ ꯃꯨꯟꯅ ꯈꯜꯂꯨ꯫ ꯅꯍꯥꯛꯅ ꯆꯠꯀꯗꯧꯔꯤꯕꯗꯨ ꯏꯔꯥꯏ ꯂꯥꯏꯕ ꯈꯣꯡꯐꯝ ꯑꯃ ꯅꯠꯇꯦ꯫ ꯑꯩꯅ ꯍꯥꯏꯖꯔꯤꯕꯁꯤꯁꯦ, ꯅꯧꯄꯥꯕꯨ ꯂꯥꯟꯅ ꯂꯧꯒꯅꯨ꯫ ꯑꯩꯅ ꯍꯥꯏꯔꯤꯕꯁꯤ ꯑꯃꯨꯛꯇ ꯇꯥꯕꯤꯌꯨꯅꯦ, ꯏꯆꯦ꯫ ꯑꯊꯣꯏꯕ, ꯑꯩ ꯄꯨꯝꯅꯃꯛ ꯈꯪꯉꯤ, ꯀꯩꯗꯧꯕꯒꯦ? ꯑꯩ ꯃꯍꯥꯛꯅ ꯅꯥꯔꯦ ꯍꯥꯏꯔꯒ ꯑꯩꯅ ꯇꯨꯃꯤꯟꯅ ꯂꯩꯕꯗꯨꯗꯤ ꯐꯖꯕ꯭ꯔꯥꯅꯦ? ꯑꯩꯅ ꯃꯉꯣꯟꯗ ꯍꯥꯏꯒꯗꯧꯔꯤꯕꯁꯦ, "ꯑꯩꯕꯨ ꯂꯧꯁꯤꯟꯕꯤꯌꯨ, ꯑꯩꯕꯨ ꯅꯨꯡꯁꯤꯕꯤꯌꯨ, ꯑꯩꯕꯨ ꯆꯥꯟꯕꯤꯌꯨ" ꯍꯥꯏꯕ ꯆꯠꯄ ꯅꯠꯇꯦ꯫ ꯑꯩ ꯃꯍꯥꯛꯀꯤ ꯂꯣꯏꯅꯕꯤꯅꯤ꯫ ꯑꯩꯒꯤ ꯇꯧꯐꯝ ꯊꯣꯛꯄꯅꯤ, ꯑꯩꯒꯤ ꯍꯪꯐꯝ ꯊꯣꯛꯄꯅꯤ꯫ ꯏꯆꯦ ꯃꯦꯃꯤ, ꯐꯔꯦꯁꯦ, ꯏꯆꯦꯒꯤ ꯍꯪꯐꯝ ꯊꯣꯛꯄꯗꯨꯗꯤ ꯍꯪꯉꯁꯤ꯫ ꯑꯗꯨꯒ ꯆꯦ, ꯃꯗꯨꯗꯒꯤ ꯀꯔꯤ ꯑꯃꯨꯛ ꯂꯥꯛꯑꯦ ꯍꯥꯏꯕꯗꯨꯗꯤ ꯑꯃꯨꯛ ꯌꯦꯡꯉꯁꯤ꯫ ꯑꯗꯨꯕꯨ ꯍꯧꯖꯤꯛ ꯂꯨꯔꯤꯕ ꯋꯥꯐꯝꯁꯤ, ꯃꯈꯣꯏꯅ ꯁꯦꯜ ꯂꯩ ꯍꯥꯏꯗꯨꯅꯁꯨ ꯀꯤꯗꯅꯤ ꯍꯦꯛꯇ ꯁꯤꯟꯕ ꯌꯥꯔꯣꯏꯗꯧꯔꯤꯁꯦ, ꯃꯁꯤꯒꯤ ꯃꯇꯥꯡꯁꯤꯅꯤ꯫ ꯑꯗꯨꯕꯨ ꯑꯩꯈꯣꯏꯅ ꯑꯋꯣꯠ ꯑꯄꯥ ꯁꯥꯕ ꯌꯥꯕꯗꯤ ꯅꯠꯇꯦꯗꯅ꯫ ꯃꯈꯣꯏꯅ ꯀꯔꯤ ꯈꯟꯅꯔꯤꯕꯖꯥꯠꯅꯣ? ꯑꯗꯣ ꯑꯩ ꯃꯁꯤꯒꯤ ꯋꯥꯐꯝꯁꯦ ꯑꯩ ꯗꯣꯛꯇꯔ ꯂꯛꯁꯃꯤꯗꯒꯤ ꯄꯨꯝꯅꯃꯛ ꯈꯪꯅꯅꯕ ꯍꯣꯠꯅꯔꯒꯦ꯫ ꯑꯗꯨꯒ ꯏꯆꯦ, ꯑꯊꯣꯏꯕ, ꯗꯣꯛꯇꯔ ꯂꯛꯁꯃꯤꯕꯨꯗꯤ ꯑꯩꯈꯣꯏꯅ ꯂꯥꯟꯅ ꯂꯧꯒꯨꯝꯁꯤꯀꯣ꯫ ꯃꯍꯥꯛꯀꯤ ꯐꯤꯔꯦꯞ ꯂꯩꯖꯕꯅꯤ꯫ ꯃꯍꯥꯛꯅ ꯏꯃꯨꯡ ꯑꯗꯨꯗ, ꯁ꯭ꯋꯦꯇꯤ, ꯂꯣꯏꯅ ꯈꯪꯉꯤ꯫ ꯍꯧꯖꯤꯛꯇꯤ ꯗꯣꯛꯇꯔꯗꯁꯨ ꯑꯩꯈꯣꯏꯅ ꯀꯔꯤꯕꯨꯗꯤ ꯈꯜꯂꯨꯅꯤ ꯍꯥꯏꯕꯒꯦ꯫ ꯑꯗꯨꯕꯨ ꯐꯔꯦ, ꯃꯇꯧ ꯀꯔꯝꯅ ꯀꯤꯗꯅꯤ ꯁꯤꯟꯒꯅꯤ? ꯃꯈꯣꯏꯒꯤ ꯏꯃꯨꯡꯗ ꯀꯔꯤ ꯍꯥꯏꯅꯔꯤ? ꯅꯠꯇ꯭ꯔꯒ ꯏꯆꯦ ꯆꯠꯂꯨ ꯃꯇꯨꯡꯗ ꯃꯗꯨꯒꯤ ꯀꯔꯤ ꯂꯥꯛꯏ ꯍꯥꯏꯕꯗꯨ, ꯃꯗꯨꯁꯨ ꯈꯪꯅꯅꯕ ꯍꯣꯠꯅꯔꯁꯤ꯫ ꯐꯔꯦ, ꯑꯗꯨꯗꯤ ꯏꯆꯦ, ꯑꯩꯈꯣꯏ ꯆꯠꯅꯕ ꯇꯧꯔꯒꯦ, ꯏꯃꯥ꯫ ꯄꯥꯕꯨꯡ, ꯑꯩꯈꯣꯏ ꯆꯠꯂꯨꯈꯤꯒꯦ꯫ ꯄ꯭ꯔꯀꯥꯁ, ꯑꯩꯈꯣꯏ ꯆꯠꯂꯨꯈꯤꯒꯦ꯫ ꯐꯔꯦꯅꯦ, ꯀꯔꯤ ꯍꯥꯏꯗꯧꯅꯣ ꯈꯪꯗꯦ꯫ ꯏꯆꯦꯒꯤ ꯂꯥꯏꯕꯛꯁꯨ ꯑꯣꯟꯊꯣꯛꯅ ꯊꯤꯈ꯭ꯔꯦ꯫ ꯃꯉꯣꯟꯗ ꯊꯣꯛꯂꯤꯕ ꯊꯧꯗꯣꯛ ꯋꯥꯊꯣꯛ ꯃꯌꯥꯝꯁꯤ ꯀꯔꯤ ꯍꯥꯏꯒꯗꯕꯅꯣ? ꯑꯗꯨ ꯗꯣꯛꯇꯔ ꯂꯛꯁꯃꯤꯒ ꯇꯧꯔꯒ ꯀꯔꯤ ꯀꯩꯅꯣ ꯈꯪꯕ ꯌꯥꯕ ꯈꯔꯗꯤ ꯈꯪꯕꯤꯔꯣ꯫ ꯌꯦꯡꯉꯁꯤ, ꯏꯆꯦꯒꯤ ꯄ꯭ꯔꯣꯕ꯭ꯂꯦꯝꯁꯦ ꯑꯃꯨꯛꯇ ꯂꯣꯏꯁꯤꯜꯂꯕꯗꯤꯅꯦ, ꯑꯩꯈꯣꯏ ꯃꯌꯥꯝꯁꯤ ꯂꯣꯏꯅ ꯅꯨꯡꯉꯥꯏꯔꯒꯗꯕꯅꯤ꯫ ꯐꯔꯦꯅꯦ, ꯑꯗꯨꯗꯤ ꯑꯩꯈꯣꯏ ꯂꯩꯖꯍꯧꯔꯒꯦ꯫ ꯐꯔꯦ ꯄ꯭ꯔꯀꯥꯁ, ꯑꯩꯈꯣꯏ ꯆꯠꯂꯨꯈꯤꯒꯦ꯫ ꯏꯃꯥꯒꯤ ꯏꯕꯦꯝꯃ, ꯐꯖꯅ ꯆꯠꯂꯨꯀꯣ꯫ ꯍꯣꯏ ꯏꯃꯥ꯫ ꯀꯝꯗꯧꯗꯣꯔꯤꯅꯣꯅꯦ ꯇꯧꯔꯤꯁꯤꯕꯣ ꯍꯧꯖꯤꯛꯄꯣ? ꯅꯆꯥꯅꯨꯄꯤꯅ ꯃꯣꯏꯒꯤ ꯏꯃꯨꯡꯗ ꯆꯟꯅꯤ ꯍꯥꯏꯁꯤꯕꯨ? ꯅꯠꯇꯦ, ꯃꯥꯕꯨ ꯏꯃꯨꯡ ꯑꯗꯨꯗ ꯀꯌꯥꯝ ꯅꯨꯡꯁꯤꯅ ꯇꯧꯕꯤꯔꯛꯀꯗꯣꯏꯅꯣꯅꯦ? ꯑꯩꯗꯤ ꯆꯠꯍꯟꯅꯤꯡꯈꯤꯗ꯭ꯔꯦꯗ꯫ ꯑꯩꯗꯤ ꯆꯠꯍꯟꯅꯤꯡꯈꯤꯗ꯭ꯔꯦꯗ, ꯃꯃꯥ꯫ ꯃꯣꯏ ꯄꯥꯕꯨꯡ, ꯅꯆꯥꯅꯨꯄꯤꯅ ꯁꯤꯈꯥꯡ ꯈꯥꯡꯈ꯭ꯔꯦ꯫ ꯀꯔꯤꯗꯤ ꯎꯄꯥꯏ ꯂꯩ? ꯐꯔꯦ, ꯆꯠꯂꯨꯔꯁꯅꯨ꯫ ꯑꯗꯨ ꯃꯈꯣꯏꯒꯤ ꯃꯃꯥ ꯃꯄꯥ, ꯃꯈꯣꯏꯒꯤ ꯃꯅꯦꯝꯕꯣꯛꯀ ꯃꯀꯨꯕꯣꯛꯀꯗꯣ, ꯃꯗꯨꯅꯤ ꯑꯩꯅ ꯌꯥꯝꯅ ꯍꯩꯅꯗ꯭ꯔꯤꯁꯦ, ꯃꯗꯨꯅꯤ꯫ ꯀꯔꯤꯅꯣ ꯍꯧꯖꯤꯛ ꯇꯧꯗꯣꯔꯤꯁꯦ? ꯄꯥꯕꯨꯡ, ꯏꯆꯦꯒꯤ ꯑꯅꯤꯡꯕ ꯊꯨꯡꯅꯅꯕ ꯏꯆꯦ ꯑꯃꯨꯛꯇꯪꯗꯤ ꯆꯠꯆꯔꯁꯅꯨ꯫ ꯀꯔꯤ ꯂꯥꯛꯀꯦ ꯍꯥꯏꯕꯗꯨ ꯌꯦꯡꯉꯁꯤ, ꯄꯥꯕꯨꯡ꯫ ꯀꯅꯥꯅꯣ ꯂꯥꯛꯏꯁꯦ? ꯑꯣ, ꯑꯩꯈꯣꯏ ꯃꯦꯗꯥꯝ ꯔꯚꯥꯅꯤꯅꯦ ꯁꯦ꯫ ꯀꯔꯤꯅꯣ ꯑꯌꯨꯛ ꯉꯟꯇꯥꯁꯤꯗ ꯃꯦꯗꯥꯝ ꯔꯚꯥ ꯂꯥꯛꯏꯁꯤꯕꯣ? ꯑꯣ, ꯀꯧꯁꯜꯂꯣ꯫ ꯑꯣ, ꯐꯅꯤ, ꯁꯥꯔ꯫ ꯃꯦꯗꯥꯝ, ꯁꯣꯝꯗ ꯂꯥꯛꯄꯤꯔꯣ, ꯁꯣꯝꯗ꯫ ꯁꯣꯝꯗ ꯑꯩꯈꯣꯏ ꯁꯥꯔ ꯁꯤꯗ ꯂꯩꯖꯔꯦ꯫ ꯑꯣ, ꯒꯥꯡꯃꯩ꯫ Madam, good morning, madam. Good morning. ꯀꯔꯤꯅꯣ ꯉꯁꯤꯗꯤ ꯇꯨꯃꯤꯟꯅ ꯂꯩꯔꯝꯃꯤꯁꯤꯕꯣ? ꯑꯁ, ꯃꯦꯗꯥꯝ, ꯈꯪꯗꯦꯗ ꯀꯔꯤ ꯍꯥꯏꯒꯗꯕꯅꯣ꯫ ꯅꯨꯡꯉꯥꯏꯐꯝ ꯑꯃ ꯏꯈꯪ ꯈꯪꯗ꯭ꯔꯦꯗ꯫ ꯁꯤꯗꯩꯗ ꯀꯔꯤꯅꯣ ꯅꯪꯒꯤ ꯃꯥꯏꯀꯦꯟ ꯍꯥꯏꯕ꯭ꯔꯥ ꯀꯔꯤꯅꯣ, ꯃꯥꯅ ꯃꯔꯣꯜ ꯑꯃ ꯀꯗꯥꯏꯗ ꯂꯣꯠꯂꯒ ꯂꯩꯔꯤꯅꯣꯁꯨ ꯈꯪꯗꯕ꯫ ꯑꯗꯨꯒ ꯀꯔꯤꯅꯣ ꯁꯤꯗꯩꯗ ꯙꯔꯃꯦꯟꯗ꯭ꯔꯁꯨ, ꯃꯦꯗꯥꯝ, ꯃꯥꯁꯨ ꯖꯦꯜꯗꯕꯨꯗꯤ ꯑꯗꯨꯝ ꯊꯥꯖꯤꯟꯕꯗꯤ ꯌꯥꯔꯕ꯫ ꯑꯗꯨ ꯃꯥꯒꯤ ꯃꯊꯛꯇ ꯆꯥꯔꯖ ꯁꯤꯠꯁꯨ ꯊꯥꯡꯒꯠꯇ꯭ꯔꯤ꯫ ꯃꯥꯅ ꯃꯔꯝ ꯑꯣꯏꯔꯒ ꯀꯔꯤꯅꯣ ꯃꯍꯦꯁꯀ ꯀꯔꯤꯒ ꯇꯧꯔꯒ ꯀꯔꯤꯅꯣ ꯈꯔ ꯃꯣꯏꯒꯤ ꯃꯔꯤ ꯃꯈꯣꯡ ꯈꯪꯒꯗꯕꯗꯨꯁꯨ ꯃꯥꯁꯨ ꯇꯨꯃꯤꯟꯅ ꯑꯗꯨꯝ ꯂꯩꯕꯗꯧꯅ ꯑꯗꯨꯝ ꯇꯧꯕ꯫ ꯃꯦꯗꯥꯝ, ꯀꯔꯤ ꯍꯥꯏꯒꯗꯕꯅꯣ ꯈꯪꯗꯦ, ꯁꯥꯔꯁꯨ ꯃꯀꯣꯛꯁꯦ ꯄꯨꯡꯉꯥꯎ ꯉꯥꯎꯔꯦ꯫ ꯃꯦꯗꯥꯝ, ꯁꯣꯝꯗ ꯂꯦꯡꯁꯤꯟꯕꯤꯔꯣ, ꯑꯩꯈꯣꯏ ꯁꯥꯔ ꯁꯣꯝꯗ ꯂꯩꯔꯦ꯫ ꯑꯣ, ꯇꯦ꯫ ꯑꯣ, ꯇꯝꯐꯥ꯫ ꯂꯥꯛꯑꯣ, ꯆꯪꯉꯣ꯫ ꯐꯝꯁꯤꯜꯂꯣ ꯁꯤꯗ꯫ ꯍꯣꯏ, ꯇꯦ꯫ ꯁꯨꯝ ꯋꯥꯐꯝ ꯑꯃꯇꯪ ꯇꯝꯒꯦꯅ ꯁꯨꯝ ꯈꯜꯂꯝꯕꯅꯤ꯫ ꯐꯣꯟꯗ ꯇꯝꯕꯗꯣ ꯅꯨꯡꯉꯥꯏꯔꯔꯣꯏꯅ ꯗꯥꯏꯔꯦꯛ ꯍꯦꯛꯇ ꯆꯠꯂꯒꯦꯅ ꯑꯗꯨꯝ ꯂꯥꯛꯑꯕ꯫ ꯀꯩꯁꯨ ꯀꯥꯏꯗꯦ, ꯀꯩꯗꯧꯔꯒꯦ? ꯃꯦꯗꯥꯝ, ꯑꯩ ꯆꯥ ꯅꯨꯡ ꯀꯔꯤ ꯀꯔꯤ ꯄꯨꯖꯔꯛꯀꯦ꯫ ꯑꯗꯣ ꯃꯦꯗꯥꯝ, ꯉꯥꯏꯍꯥꯛꯇꯪ ꯐꯝꯕꯤꯔꯝꯃꯨꯀꯣ꯫ ꯌꯥꯅꯤꯌꯦ, ꯒꯥꯡꯃꯩ꯫ ꯑꯩ ꯆꯥ ꯂꯣꯏ ꯊꯛꯂꯦ꯫ ꯅꯪꯁꯨ ꯐꯝꯃꯨ ꯂꯥꯛꯑꯣ ꯁ꯭ꯋꯥꯏꯗ꯫ ꯋꯥꯔꯤ ꯑꯗꯨꯝ ꯇꯥꯔꯨ ꯂꯥꯛꯑꯣ꯫ ꯀꯔꯤꯅꯣ, ꯑꯩꯈꯣꯏ ꯁꯥꯔꯅ ꯑꯃꯨꯛ ꯁꯤꯗ ꯋꯥꯔꯤ ꯇꯥꯕꯗꯨ ꯇꯥꯍꯟꯅꯤꯡꯉꯝꯗ꯭ꯔꯗꯤ ꯐꯝꯃꯨꯅꯦ, ꯒꯥꯡꯃꯩ꯫ ꯀꯩꯁꯨ ꯀꯥꯏꯗꯦꯅꯦ꯫ Thank you, sir. ꯌꯥꯝ ꯅꯨꯡꯉꯥꯏꯖꯔꯦ, ꯁꯥꯔ꯫ ꯃꯦꯗꯥꯝ, ꯁꯤꯗꯒꯤꯗꯤ ꯅꯣꯕꯦꯝꯕꯔ ꯊꯥ ꯌꯧꯔꯦ, ꯑꯗꯒꯤꯗꯤ ꯀꯔꯤꯅꯣ, ꯗꯤꯁꯦꯝꯕꯔ ꯌꯧꯔꯅꯤ, ꯈ꯭ꯔꯤꯁꯃꯥꯁ ꯑꯃꯨꯛ ꯌꯧꯔꯅꯤ꯫ ꯑꯩꯒꯤ ꯍꯥꯏꯕꯕꯨ ꯆꯍꯤ ꯑꯃꯒꯤ ꯃꯅꯨꯡꯗ ꯈ꯭ꯔꯤꯁꯃꯥꯁꯇ ꯑꯃꯨꯛ ꯇꯃꯦꯡꯂꯣꯡꯗ ꯑꯃꯨꯛ ꯆꯠꯆꯕꯗꯣ ꯑꯗꯨ ꯈꯛꯇ ꯉꯥꯏꯔꯦ꯫ ꯑꯗꯨꯕꯨ ꯀꯔꯤꯅꯣ ꯍꯟꯗꯛꯀꯤꯗꯤ ꯆꯠꯂꯒꯨꯝꯁꯤꯔ ꯈꯪꯗꯦꯗ꯫" "ꯀꯔꯤꯒꯤꯅꯣ? ꯀꯔꯤꯒꯤ ꯆꯠꯂꯔꯣꯏ ꯍꯥꯏꯅꯣ?" "ꯑꯁ ꯃꯦꯗꯥꯝ, ꯈꯪꯗꯦꯗ꯫ ꯀꯨꯝꯍꯩ ꯍꯔꯥꯎꯁꯨ ꯀꯔꯤꯁꯨ ꯀꯔꯥꯁꯨ ꯍꯧꯖꯤꯛꯀꯥꯟꯁꯦ ꯃꯤꯁꯦ ꯅꯨꯡꯉꯥꯏꯕ ꯑꯝꯇ ꯈꯪꯅꯗ꯭ꯔꯕꯅꯤꯅ ꯑꯩꯁꯨ ꯀꯨꯝꯍꯩ ꯍꯔꯥꯎꯁꯤ ꯌꯥꯎꯔꯔꯣꯏꯁꯤꯔ ꯈꯜꯂꯤꯅꯤꯅꯦ꯫" "ꯀꯔꯤꯒꯤꯅꯣ ꯒꯥꯡꯃꯩ? ꯃꯤꯒꯤ ꯁꯉꯥꯏ ꯐꯦꯁꯇꯤꯚꯦꯜ ꯄꯥꯡꯊꯣꯛꯀꯗꯧꯔꯤ꯫ ꯑꯗꯨꯒꯤ ꯃꯊꯛꯇ IDPꯁꯤꯡ ꯂꯩꯔꯤꯕ ꯃꯌꯥꯝꯅ ꯁꯉꯥꯏ ꯐꯦꯁꯇꯤꯚꯦꯜ ꯄꯥꯡꯊꯣꯛꯄꯤꯒꯅꯨ ꯍꯥꯏꯗꯅ ꯍꯥꯏꯔꯤ꯫ CSOꯁꯤꯡꯅꯁꯨ ꯄꯥꯡꯊꯣꯛꯀꯅꯨ ꯍꯥꯏꯔꯤ꯫ ꯑꯃꯔꯣꯝꯗꯅ ꯂꯩꯉꯥꯛꯅ ꯅꯝꯗꯨꯅ ꯄꯥꯡꯊꯣꯛꯅꯕ ꯍꯣꯠꯅꯔꯤ꯫ ꯃꯔꯤ ꯂꯩꯅꯕ ꯁꯔꯀꯥꯔꯒꯤ ꯊꯕꯛ ꯇꯧꯕꯁꯤꯡ ꯑꯗꯨꯒ ꯃꯁꯤꯒ ꯍꯦꯛ ꯃꯔꯤ ꯂꯩꯅꯕ ꯃꯤꯁꯤꯡꯗꯤ ꯂꯣꯏꯅ ꯑꯌꯥꯝꯕ ꯌꯥꯎꯒꯗꯧꯔꯤ꯫ ꯃꯤ ꯇꯥꯛ ꯇꯥꯛꯂꯕꯁꯨ ꯇꯥꯛꯇ꯭ꯔꯕꯁꯨ ꯑꯣꯐꯤꯁꯥꯔꯁꯤꯡ ꯅꯠꯇ꯭ꯔꯒ ꯂꯩꯉꯥꯛꯀ ꯃꯔꯤ ꯂꯩꯅꯕꯁꯤꯡꯗꯤ ꯂꯣꯏꯅ ꯌꯥꯎꯕ꯭ꯔꯁꯨ ꯈꯪꯗꯦ꯫ ꯑꯁ, ꯈꯪꯗꯦꯗ ꯃꯦꯗꯥꯝ, ꯀꯔꯤ ꯍꯥꯏꯒꯗꯕꯅꯣ? ꯌꯥꯎꯒꯗꯧꯔꯤꯕ꯭ꯔꯥ ꯌꯥꯎꯔꯣꯏꯗꯧꯔꯤꯔꯥ ꯈꯪꯗꯦ꯫ ꯑꯗꯨ ꯀꯥꯡꯂꯨꯞꯀꯤ ꯏꯔꯥꯡꯁꯦ ꯑꯃꯒꯤ ꯋꯥ ꯅꯠꯇꯦ, ꯑꯃꯒꯤ ꯃꯤꯆꯪ ꯆꯪꯕꯒꯤ ꯋꯥ ꯅꯠꯇꯦ꯫ ꯀꯥꯡꯂꯨꯞꯀꯤ ꯏꯔꯥꯡ ꯂꯣꯏꯅꯕꯁꯦ ꯁꯦꯟꯇꯔꯅ ꯀꯔꯤꯅꯣ ꯁꯤꯟꯕꯤꯗ꯭ꯔꯒꯗꯤ ꯁꯤꯒꯤ ꯐꯤꯕꯝꯁꯤꯗ ꯁꯨꯃꯥꯏꯅ ꯁꯨꯝ ꯂꯩꯔꯗꯤ ꯃꯦꯗꯥꯝ, ꯃꯤꯁꯤꯡꯁꯤ ꯂꯣꯏꯅ ꯁꯤꯅꯔꯅꯤꯗ, ꯂꯣꯏꯅ ꯁꯤꯗꯤ ꯑꯋꯥꯕꯗꯤ ꯑꯣꯏꯅꯔꯅꯤꯗ ꯃꯦꯗꯥꯝ꯫" "ꯒꯥꯡꯃꯩ, ꯑꯗꯨꯁꯨ ꯆꯨꯝꯃꯤ꯫ ꯑꯗꯨꯕꯨ IDPꯁꯤꯡꯅ ꯍꯥꯏꯔꯤꯕꯁꯤ ꯆꯨꯝꯃꯤ꯫ ꯑꯗꯨꯕꯨ ꯃꯤꯆꯝ ꯃꯤꯌꯥꯝꯅ ꯄꯥꯝꯂꯤꯕꯁꯤ ꯀꯔꯤꯅꯣ? ꯃꯤꯌꯥꯝꯅ ꯍꯥꯏꯔꯤꯕꯁꯤ ꯀꯔꯤꯅꯣ ꯍꯥꯏꯕꯁꯤ ꯀꯔꯤꯃꯠꯇ ꯈꯪꯗꯅ ꯂꯧꯔꯛꯂꯤꯕ ꯐꯤꯔꯦꯞꯁꯤꯡ ꯑꯁꯤꯗꯗꯤ ꯃꯤꯌꯥꯝꯅ ꯄꯦꯟꯅꯗꯕꯁꯨ ꯃꯌꯥꯝ ꯌꯥꯎꯏ꯫ ꯈꯪꯗꯦꯗ ꯃꯦꯗꯥꯝ, ꯀꯔꯤ ꯍꯥꯏꯒꯗꯕꯅꯣ ꯈꯪꯗꯦꯗ꯫ ꯁꯣꯝ ꯅꯥꯀꯟꯗꯅ ꯀꯔꯤꯅꯣ ꯐꯦꯁꯇꯤꯚꯦꯜ ꯇꯧꯕꯒꯤ ꯃꯥꯌꯣꯛꯇ ꯕꯟ ꯀꯧꯗꯅ, ꯑꯗꯒꯤ ꯀꯔꯤꯅꯣ ꯈꯨꯟꯇꯥꯛ ꯂꯥꯟꯁꯤꯗꯅ ꯇꯧꯕꯁꯨ ꯑꯗꯨꯝ ꯃꯌꯥꯝ ꯌꯥꯎꯏ꯫ ꯑꯗꯨ ꯀꯔꯤꯅꯣ ꯍꯌꯦꯡꯗꯒꯤ ꯍꯥꯏꯕ꯭ꯔꯥ ꯍꯪꯆꯤꯠꯇꯒꯤ ꯍꯥꯏꯕ꯭ꯔꯥ ꯀꯔꯤꯅꯣ, ꯃꯌꯥꯝꯁꯨ ꯕꯣꯏꯀꯣꯠ ꯇꯧꯕꯒꯤ ꯀꯔꯤ ꯀꯔꯤꯅꯣ ꯌꯥꯝꯅ ꯇꯧꯒꯗꯧꯕ ꯃꯥꯜꯂꯦ ꯍꯥꯏ ꯃꯦꯗꯥꯝ꯫ ꯇꯧꯒꯗꯕꯁꯦ ꯀꯔꯤꯅꯣ ꯈꯪꯗꯦꯗ ꯃꯦꯗꯥꯝ꯫" "ꯒꯥꯡꯃꯩ, ꯌꯥꯝꯅ ꯂꯨꯔꯦ꯫ ꯑꯍꯥꯏꯕ ꯑꯃꯗ ꯃꯤꯌꯥꯝ ꯄꯨꯝꯅꯃꯛꯅ ꯂꯣꯏꯅ ꯏꯟꯕ, ꯂꯣꯏꯅ ꯆꯠꯄ ꯍꯥꯏꯕꯗꯨꯗꯤ ꯀꯩꯗꯧꯅꯨꯡꯗꯕꯨꯗꯤ ꯑꯣꯏꯗꯕꯅꯤ꯫ ꯑꯗꯨꯕꯨ ꯈꯪꯗ꯭ꯔꯦꯅꯦ꯫ ꯕꯟ ꯕ꯭ꯂꯣꯀꯦꯠꯁꯤꯗꯤ ꯇꯁꯦꯡꯅ ꯍꯥꯏꯔꯕꯗꯤ ꯃꯤꯌꯥꯝꯗ ꯑꯆꯧꯕ ꯄꯤꯕ ꯆꯩꯊꯦꯡ ꯑꯃꯈꯛꯅꯤ꯫ ꯑꯗꯨꯕꯨ ꯌꯥꯅꯤꯡꯗꯦ ꯍꯥꯏꯕ ꯎꯠꯄꯁꯤ ꯃꯥꯂꯦꯝꯒꯤ ꯃꯐꯝꯁꯤꯡꯗ ꯌꯧꯅꯅꯕ ꯍꯥꯏꯅ ꯇꯧꯔꯤꯕ꯭ꯔꯥ? ꯅꯠꯇ꯭ꯔꯒ ꯃꯁꯤꯅ ꯌꯥꯅꯤꯡꯗꯦ ꯍꯥꯏꯕꯗꯨ ꯃꯄꯨꯡ ꯐꯥꯅ ꯎꯠꯅꯕꯒꯤ ꯁꯛꯂꯣꯟ ꯑꯃ ꯑꯣꯏꯔꯤꯕ꯭ꯔꯥ? ꯇꯝꯐꯥ, ꯃꯤꯑꯣꯏꯕꯅ ꯆꯥꯎꯈꯠꯂꯛꯄꯒꯤ ꯃꯇꯨꯡ ꯏꯟꯅ ꯃꯃꯜ ꯌꯥꯝꯂꯕ ꯑꯑꯣꯟꯕ ꯑꯍꯣꯡꯕ ꯀꯌꯥ ꯑꯃ ꯁꯨꯝꯅ ꯄꯨꯊꯣꯔꯛꯂꯤꯗꯅ, ꯁꯤꯖꯤꯟꯅꯔꯝꯗꯕ ꯄꯣꯠꯂꯝ ꯀꯌꯥ ꯑꯃꯁꯨ ꯑꯗꯨꯝ ꯁꯤꯖꯤꯟꯅꯩ꯫ ꯑꯗꯨꯒ ꯍꯧꯖꯤꯛꯀꯤ ꯃꯇꯝꯗ ꯌꯦꯡꯉꯨ, ꯂꯨꯄꯥ 100ꯈꯛ ꯄꯤꯕ ꯈꯨꯗꯥꯡ ꯘꯔꯤ ꯑꯃꯅ ꯄꯤꯔꯤꯕ ꯃꯇꯝ ꯑꯗꯨꯒꯤ ꯃꯃꯜ, ꯂꯨꯄꯥ ꯂꯥꯈ 10 ꯄꯤꯕ ꯘꯔꯤꯅ ꯄꯤꯔꯤꯕ ꯃꯇꯝ, ꯃꯗꯨꯗ ꯄꯤꯔꯤꯕ ꯃꯇꯝꯗꯨꯗꯤ ꯈꯦꯠꯅꯕ ꯀꯩꯁꯨ ꯂꯩꯇꯦ꯫ ꯃꯥꯂꯦꯝꯗ ꯁꯦꯜ ꯄꯥꯏꯕ ꯃꯃꯤꯡ ꯂꯩꯔꯕ, ꯑꯗꯨꯒ ꯑꯦꯂꯣꯟ ꯃꯥꯁꯛ, ꯑꯗꯨꯁꯨ ꯘꯔꯤ ꯍꯥꯏꯕꯁꯤ ꯅꯣꯡꯃꯗ ꯄꯨꯡ 24 ꯃꯥꯒꯤꯁꯨ ꯑꯗꯨꯝ ꯁꯥꯏ꯫ ꯑꯩꯈꯣꯏꯅ ꯁꯤꯔꯤꯕ ꯘꯔꯤꯁꯤꯁꯨ ꯅꯣꯡꯃꯗ ꯄꯨꯡ 24 ꯑꯗꯨꯝ ꯁꯥꯏ꯫ ꯆꯞ ꯃꯥꯟꯅꯕ ꯄꯨꯡꯐꯝ ꯑꯃꯗ ꯊꯕꯛ ꯇꯧꯃꯤꯟꯅꯔꯒ ꯃꯤꯒꯤꯅ US dollar trillion, ꯑꯗꯨꯒ ꯃꯗꯨꯅ ꯃꯄꯨ ꯑꯣꯏꯕ ꯀꯌꯥ ꯃꯔꯨꯝ ꯑꯃ꯫ ꯑꯩꯈꯣꯏ ꯁ꯭ꯋꯥꯏꯗꯅ ꯆꯔꯥ ꯍꯦꯟꯕꯒꯤ ꯊꯥꯛꯇ ꯑꯗꯨꯃꯛ ꯂꯩꯔꯤꯕꯁꯤ꯫ ꯃꯁꯤꯅ ꯇꯥꯛꯂꯤꯕꯗꯤ ꯄꯨꯡ 24 ꯑꯁꯦ ꯃꯤꯅ ꯀꯔꯝꯅ ꯁꯤꯖꯤꯟꯅꯩ? ꯑꯩꯈꯣꯏ ꯁ꯭ꯋꯥꯏꯒꯤꯅ ꯄꯨꯡ 24ꯁꯦ ꯀꯝꯗꯧꯔꯒ ꯂꯦꯟꯊꯣꯛꯏ? ꯁꯦꯜ ꯌꯥꯝꯅ ꯄꯥꯏꯕ ꯀꯥꯡꯕꯨꯅ ꯁꯦꯜ ꯇꯥꯟꯕꯗ ꯃꯊꯧ ꯌꯥꯝꯅ ꯆꯤꯜꯂꯤ꯫ ꯃꯈꯣꯏꯒꯤ ꯃꯣꯕꯥꯏꯜ ꯐꯣꯟꯗ ꯑꯀꯛꯅꯕ ꯃꯤꯑꯣꯏ ꯈꯔ ꯈꯛꯇꯅ ꯐꯣꯟ ꯇꯧꯔꯛꯄꯗ ꯌꯥꯒꯅꯤ꯫ ꯑꯇꯩꯅ ꯇꯧꯔꯛꯄꯗ ꯑꯗꯨꯝ ꯄꯥꯏꯅꯗꯦ꯫ ꯃꯈꯣꯏꯅ ꯇꯧꯔꯤꯕ ꯌꯨꯇ꯭ꯌꯨꯕ ꯅꯠꯇ꯭ꯔꯒ ꯐꯦꯁꯕꯨꯛꯇ ꯅꯠꯇ꯭ꯔꯒ ꯏꯟꯁꯇꯥꯒ꯭ꯔꯥꯝꯅꯆꯤꯡꯕꯗ ꯃꯈꯣꯏꯅ ꯇꯧꯕꯗ ꯊꯥꯒꯠꯂꯛꯀꯅꯤ꯫ ꯃꯤꯌꯥꯝꯅ ꯌꯦꯡꯅꯒꯅꯤ꯫ ꯃꯤꯌꯥꯝꯅ ꯊꯥꯒꯠꯄ ꯄꯣꯠꯁꯤꯡ ꯑꯗꯨꯗꯤ ꯃꯈꯣꯏꯅꯁꯨ ꯌꯦꯡꯂꯣꯏ꯫ ꯅꯣꯡꯃꯇ ꯀꯅꯥꯅꯁꯨ ꯂꯥꯏꯛ ꯄꯤꯕ ꯌꯥꯎꯔꯝꯃꯣꯏ꯫ ꯑꯗꯨꯒꯤ ꯋꯥꯗꯤ ꯁꯥꯔ, ꯑꯩꯈꯣꯏ ꯁꯤꯗꯁꯨ ꯀꯔꯤꯅꯣ, ꯃꯤꯌꯥꯝꯒꯤꯗꯃꯛꯇ ꯊꯕꯛ ꯇꯧꯔꯤꯕ ꯃꯤꯁꯤꯡ ꯑꯁꯤꯗꯗꯤ ꯃꯈꯣꯏꯅ ꯊꯥꯒꯠꯂꯤꯕꯁꯤꯗꯗꯤ ꯁꯥꯔ, ꯃꯁꯤꯗꯩꯗ ꯅꯣꯡ ꯐꯥꯗꯣꯛ ꯀꯔꯤꯅꯣ ꯃꯤꯆꯝ ꯃꯤꯌꯥꯝꯅ ꯑꯗꯨꯝ ꯌꯦꯡꯕ ꯅꯠꯇꯅ ꯃꯃꯤꯡ ꯂꯩꯔꯕ ꯀꯔꯤ ꯀꯔꯤ ꯃꯁꯛ ꯃꯃꯤꯡ ꯅꯥꯏꯕ ꯄꯣꯂꯤꯇꯤꯁꯤꯌꯥꯟ ꯑꯣꯏꯔꯁꯨ, ꯐꯤꯂꯝ ꯁ꯭ꯇꯥꯔ ꯑꯣꯏꯔꯁꯨ, ꯃꯤꯅ ꯃꯁꯛ ꯃꯃꯤꯡ ꯅꯥꯏꯕ ꯁꯦꯂꯦꯕ꯭ꯔꯤꯇꯤ ꯑꯣꯏꯔꯁꯨ, ꯃꯈꯣꯏꯁꯤꯡ ꯑꯗꯨ ꯃꯤꯅ ꯊꯥꯒꯠꯄ ꯄꯣꯠꯁꯤꯡꯗ ꯂꯥꯏꯛꯁꯨ ꯄꯤꯗꯦ, ꯀꯣꯃꯦꯟꯁꯨ ꯄꯤꯗꯦ ꯁꯥꯔ꯫ ꯃꯈꯣꯏꯗꯤ ꯀꯣꯃꯦꯟ ꯄꯤꯕꯁꯤ ꯌꯥꯗꯕ ꯖꯥꯠꯂ ꯁꯥꯔ? ꯒꯥꯡꯃꯩ, ꯃꯗꯨꯁꯨ ꯇꯣꯉꯥꯟꯕ ꯃꯔꯝ ꯑꯃ ꯂꯩꯔꯝꯒꯅꯤ꯫ ꯃꯈꯣꯏꯒꯤꯗꯨ ꯃꯤ ꯈꯪꯍꯟꯅꯤꯡꯗꯕ, ꯌꯥꯎꯔꯨꯔꯒ ꯀꯔꯤ ꯇꯧꯔꯤꯗꯨꯅꯣ, ꯃꯈꯣꯏꯒꯤ ꯏꯖꯠ ꯁꯣꯛꯀꯅꯤ ꯈꯟꯕ ꯂꯩꯔꯝꯕ ꯀꯌꯥꯁꯨ ꯂꯩꯔꯝꯕ ꯌꯥꯏ꯫ ꯑꯃꯕꯨ ꯑꯣꯏꯔꯦ, ꯑꯃꯕꯨ ꯑꯣꯏꯔꯦ, ꯑꯁꯨꯛ ꯆꯥꯎꯈꯠꯂꯕ ꯃꯇꯝ ꯑꯁꯤꯗ ꯑꯩꯈꯣꯏꯅ ꯔꯤꯜꯁ ꯌꯦꯡꯕꯒꯤ, ꯑꯗꯨꯒ ꯋꯥꯊꯤ ꯋꯥꯔꯦꯝ ꯃꯌꯥꯝ ꯑꯃ ꯌꯦꯡꯕꯒꯤꯗꯃꯛꯇ ꯄꯨꯡ ꯀꯌꯥ ꯑꯔꯦꯝꯕꯗ ꯑꯩꯈꯣꯏꯅ ꯃꯥꯡꯍꯜꯂꯤ꯫ ꯑꯩꯈꯣꯏ ꯄꯨꯝꯅꯃꯛꯅ ꯃꯥꯡꯍꯜꯂꯤꯕ ꯃꯇꯝ ꯑꯁꯦ ꯑꯩꯈꯣꯏꯅ ꯊꯕꯛ ꯇꯧꯕꯗ ꯁꯤꯖꯤꯟꯅꯕ ꯉꯝꯂꯒꯗꯤ ꯆꯥꯎꯈꯠꯄ ꯂꯩꯕꯥꯛ ꯑꯃ ꯑꯣꯏꯒꯗꯧꯔꯤꯕꯅꯤ꯫ ꯃꯅꯤꯄꯨꯔꯗ ꯃꯔꯝ ꯑꯃ ꯅꯠꯇ꯭ꯔꯒ ꯑꯃꯗꯒꯤ ꯕꯟ ꯑꯁꯦ ꯄꯪꯇꯧꯗ ꯀꯥꯎꯅꯩ꯫ ꯖꯦꯅꯔꯦꯜ ꯁ꯭ꯇ꯭ꯔꯥꯏꯛꯁꯨ ꯑꯗꯨꯝ ꯇꯧꯅꯤꯡꯕ ꯃꯇꯝꯗ ꯄꯪꯇꯧ ꯇꯧ꯫ ꯃꯤꯌꯥꯝꯅ ꯀꯔꯤꯁꯨ ꯍꯥꯏꯅꯗꯦ꯫ ꯃꯔꯨꯑꯣꯏꯅ ꯒꯚꯔꯟꯃꯦꯟꯠꯀꯤ ꯊꯕꯛ ꯇꯧꯕ ꯑꯃꯗꯤ ꯃꯌꯥꯝꯗꯤ ꯀꯔꯤꯒꯨꯝꯕ ꯃꯇꯝꯗ ꯍꯔꯥꯎꯖꯩ꯫ ꯅꯨꯃꯤꯠ ꯑꯁꯦ ꯃꯈꯣꯏꯒꯤꯗꯤ ꯑꯆꯧꯕ ꯁꯨꯇꯤ ꯑꯃ ꯑꯣꯏꯔꯒ ꯆꯥꯛ ꯆꯥꯅꯕ, ꯑꯔꯦꯝꯕꯗ ꯁꯦꯜ ꯀꯌꯥ ꯃꯔꯨꯝ ꯆꯥꯗꯤꯡ ꯇꯧꯗꯨꯅ ꯉꯥꯅꯨ ꯌꯦꯟ ꯀꯌꯥ ꯍꯥꯠꯂꯒ ꯌꯨ ꯆꯥꯕ ꯊꯛꯄ ꯉꯥꯎꯕꯗ ꯑꯣꯐꯤꯁ ꯀꯥꯔꯔꯣꯏꯗꯧꯕꯅꯤꯅ ꯅꯨꯡꯉꯥꯏꯕ ꯀꯨꯝꯍꯩ ꯑꯃꯒꯨꯝ ꯂꯩꯊꯣꯛꯄꯁꯨ ꯑꯗꯨꯝ ꯌꯥꯎꯔꯤ꯫ ꯑꯗꯨꯕꯨ ꯑꯩꯈꯣꯏꯅ ꯅꯩꯅꯒꯗꯧꯔꯤꯕ ꯋꯥꯐꯝꯗꯤ ꯂꯩꯕꯥꯛ ꯑꯁꯤꯒꯤ ꯀꯦꯄꯤꯇꯦꯜ ꯑꯣꯏꯔꯤꯕ ꯗꯦꯜꯂꯤꯗ ꯀꯔꯝꯕ ꯆꯍꯤꯗ ꯕꯟ ꯇꯧꯈꯤꯕꯒꯦ ꯍꯥꯏꯕꯗꯣ ꯑꯩꯈꯣꯏ ꯊꯤꯗꯣꯛꯄꯒꯤ ꯇꯉꯥꯏꯐꯗꯕ ꯂꯩꯔꯤ꯫ ꯗꯦꯜꯂꯤꯗ ꯕꯟ ꯇꯧꯕ ꯄꯥꯛ ꯇꯥꯕ꯭ꯔꯅꯦ? ꯆꯨꯝꯃꯤꯅꯦ ꯁꯥꯔ꯫ ꯌꯨꯅꯥꯏꯇꯦꯗ ꯁ꯭ꯇꯦꯠꯁꯇ ꯕꯟ ꯇꯧꯕ ꯅꯠꯇ꯭ꯔꯒ ꯖꯦꯅꯔꯦꯜ ꯁ꯭ꯇ꯭ꯔꯥꯏꯛ ꯇꯧꯕꯁꯤ ꯀꯔꯝꯕ ꯃꯇꯝꯗ ꯊꯦꯡꯅꯒꯦ? ꯑꯁ, ꯆꯨꯝꯃꯤꯅꯦ ꯁꯥꯔ꯫ ꯑꯗꯨꯗꯤ ꯁꯥꯔ, ꯖꯄꯥꯟꯗꯁꯨ ꯑꯗꯨ ꯃꯉꯥꯏ, ꯌꯨꯔꯣꯞ ꯀꯟꯇ꯭ꯔꯤꯗꯁꯨ ꯑꯗꯨ ꯃꯉꯥꯏ, ꯕꯟ ꯇꯧꯕꯒꯤ ꯆꯠꯅꯕꯤꯁꯤ ꯆꯥꯎꯈꯠꯄ ꯂꯩꯕꯥꯛꯁꯤꯡꯗꯗꯤ ꯑꯃꯠꯇ ꯂꯩꯇꯦꯀꯣ ꯁꯥꯔ꯫ ꯃꯗꯨꯅꯤ꯫ ꯃꯁꯤꯒꯤ ꯃꯔꯝꯗ ꯁꯦꯀꯦꯟ ꯑꯃꯒꯤ ꯃꯇꯝꯁꯦ ꯃꯤꯌꯥꯝꯅ ꯑꯗꯨꯛꯀꯤ ꯃꯇꯤꯛ ꯃꯃꯜ ꯂꯩꯈ꯭ꯔꯕꯅꯤ꯫ ꯁꯦꯀꯦꯟ ꯑꯃꯇꯪ ꯑꯩꯈꯣꯏꯅ ꯁꯨ ꯅꯣꯝꯕꯗ, ꯊꯕꯛ ꯇꯧꯕ ꯃꯇꯝꯗ ꯃꯗꯨꯗ ꯊꯕꯛ ꯃꯌꯥꯝ ꯑꯃ ꯇꯧꯅꯔꯤꯕꯅꯤ꯫ ꯃꯈꯣꯏꯔꯣꯝꯗꯗꯤ ꯂꯝꯕꯤꯗ ꯃꯤ ꯑꯃꯠꯇ ꯇꯥꯟꯗꯦ ꯃꯥꯟꯗꯦ ꯑꯃꯠꯇ ꯆꯠꯅꯗꯦ꯫ ꯑꯆꯦꯠ ꯑꯀꯣꯝ ꯑꯃꯠꯇ ꯌꯦꯡꯅꯗꯦ꯫ ꯁꯪꯁꯨ ꯁꯪꯅꯗꯦ꯫ ꯃꯤꯒꯤ ꯃꯤꯋꯥ ꯉꯥꯡꯕꯁꯨ ꯁꯪꯅꯗꯦ꯫ ꯃꯥꯅ ꯃꯥꯅ ꯇꯧꯒꯗꯕ ꯊꯕꯛꯁꯤꯡ ꯑꯗꯣ ꯑꯗꯨꯃꯛ ꯇꯧꯅꯕ ꯉꯥꯛꯇꯅꯤ꯫ ꯃꯗꯨꯅ ꯃꯔꯝ ꯑꯣꯏꯔꯒ ꯃꯈꯣꯏꯒꯨꯝꯕ ꯃꯤꯌꯥꯝꯅ ꯂꯩꯕꯥꯛ ꯑꯗꯨꯒꯤ ꯏꯀꯣꯅꯣꯃꯤꯁꯤ ꯃꯁꯥꯅ ꯑꯗꯨꯝ ꯐꯒꯠꯂꯛꯄ ꯍꯥꯏꯁꯤꯗꯤ ꯃꯁꯥꯅ ꯇꯥꯕꯅꯤ꯫ ꯃꯈꯣꯏ ꯊꯥꯡꯖ ꯑꯃꯁꯨꯡ ꯅꯣꯡꯃꯥꯏꯖꯤꯡꯒꯤ ꯁꯨꯇꯤꯁꯤ ꯑꯗꯨꯛꯀꯤ ꯃꯇꯤꯛ ꯃꯈꯣꯏꯗꯗꯤ ꯃꯔꯨ ꯑꯣꯏ꯫ ꯐꯦꯃꯤꯂꯤꯒ ꯄꯨꯟꯕ ꯅꯨꯡꯉꯥꯏꯕ, ꯑꯗꯨꯒ ꯃꯔꯨꯞ ꯃꯄꯥꯡꯒ ꯄꯨꯟꯕ, ꯆꯥꯃꯤꯟ ꯊꯛꯃꯤꯟꯅꯕꯒꯤ ꯑꯁꯦꯡꯕ ꯊꯥꯡꯖ ꯑꯃꯗꯤ ꯅꯣꯡꯃꯥꯏꯖꯤꯡꯒꯤ ꯅꯨꯡꯉꯥꯏꯕꯗꯣ ꯃꯈꯣꯏꯗ ꯂꯩꯅꯤ꯫ ꯑꯇꯩ ꯃꯇꯝꯗꯗꯤ ꯀꯧꯅꯕ ꯐꯥꯎꯕ ꯁꯪꯕꯨ ꯁꯪꯅꯕ ꯅꯠꯇꯦ꯫ ꯃꯤꯒꯤ ꯋꯥ ꯃꯤꯔꯦꯝ ꯉꯥꯡꯅꯕ, ꯄꯣꯁꯇ, ꯁꯣꯁꯤꯌꯦꯜ ꯃꯦꯗꯤꯌꯥꯗ ꯋꯥꯊꯤ ꯋꯥꯔꯦꯝ ꯉꯥꯡꯅꯕ꯫ ꯑꯩꯈꯣꯏ ꯁꯤꯗꯗꯤ ꯊꯕꯛ ꯁꯨꯗꯕ ꯃꯈꯩ, ꯃꯁꯥꯒꯤ ꯁꯦꯜ ꯇꯥꯟꯗꯕ ꯃꯈꯩꯅ ꯁꯣꯁꯤꯌꯦꯜ ꯃꯦꯗꯤꯌꯥꯗ ꯀꯅꯥ ꯀꯔꯤ ꯍꯥꯏꯔꯤꯕꯒꯦ ꯑꯗꯨꯅ ꯌꯦꯡꯅ ꯂꯩꯔꯦ꯫ ꯃꯁꯥꯒꯤ ꯑꯣꯏꯕꯅ ꯃꯁꯥꯒꯤ ꯐꯨꯔꯤꯠ ꯈꯥꯎꯗꯅ ꯀꯣꯡ ꯀꯣꯡ ꯂꯥꯎꯔꯒ, ꯀꯔꯤꯒꯨꯝꯕ ꯊꯕꯛ ꯑꯃꯠꯇ ꯏꯃꯨꯡ ꯃꯅꯨꯡꯗꯅ ꯃꯇꯦꯡ ꯄꯥꯡꯗꯕ ꯃꯤꯁꯤꯡꯅ ꯄꯤꯛ ꯊꯟꯅ ꯂꯩꯈ꯭ꯔꯦ꯫ ꯃꯍꯥꯛꯀꯤ ꯏꯃꯨꯡ ꯃꯅꯨꯡꯒꯤ ꯃꯤꯑꯣꯏꯁꯤꯡ ꯃꯤꯅꯤꯠ 5-10 ꯐꯥꯎꯕꯗ ꯎꯅꯕ ꯐꯪꯗꯕ ꯆꯥꯎꯈꯠꯄ ꯃꯐꯝꯗꯗꯤ ꯌꯥꯎꯔꯤꯕꯅꯤ꯫ ꯃꯁꯥꯅ ꯃꯁꯥꯒꯤ ꯃꯤ ꯐꯥꯎꯕ ꯎꯅꯕ ꯉꯝꯗꯕ ꯃꯅꯤꯄꯨꯔꯗꯗꯤ ꯅꯨꯃꯤꯠ ꯈꯨꯗꯤꯡꯒꯤ ꯁꯨꯇꯤ ꯑꯣꯏꯕꯗꯧꯅ ꯑꯗꯨꯃꯛ ꯂꯩ꯫ ꯂꯩꯄꯨꯡ ꯐꯝꯂꯒ ꯅꯨꯡꯉꯥꯏꯕ, ꯃꯗꯨꯒꯤ ꯆꯠꯅꯕꯤ ꯂꯩꯔꯤ꯫ ꯑꯗꯨꯅ ꯑꯩꯈꯣꯏ ꯃꯁꯦꯟ ꯆꯥꯎꯈꯠꯄ ꯉꯝꯗꯕ ꯈꯨꯟꯅꯥꯏ ꯑꯃ ꯂꯩꯔꯤꯕꯅꯤ꯫ ꯕꯟ ꯕ꯭ꯂꯣꯀꯦꯠꯀꯤ ꯑꯃꯥꯡꯕꯁꯤꯗꯤ ꯍꯧꯖꯤꯛꯀꯤ ꯃꯇꯝꯗ ꯑꯩꯈꯣꯏ ꯄꯨꯝꯅꯃꯛꯅ ꯈꯪꯅꯕꯒꯤ ꯃꯊꯧ ꯑꯗꯨ ꯇꯥꯔꯕꯅꯤ꯫ ꯅꯣꯡꯃꯒꯤ ꯁꯨꯔꯒ ꯅꯣꯝꯃꯒ ꯆꯥꯔꯤꯕ ꯃꯤꯑꯣꯏꯁꯤꯡꯗꯗꯤ ꯀꯔꯤꯒꯨꯝꯕ ꯕꯟ ꯇꯧꯔꯕꯗꯤ ꯏꯃꯨꯡ ꯃꯅꯨꯡꯗ ꯆꯔꯥ ꯐꯥꯎꯕ ꯍꯦꯟꯒꯗꯧꯔꯤꯕꯅꯤ꯫ ꯇꯉꯥꯏ ꯐꯗꯕꯗ ꯊꯕꯛ ꯆꯠꯅꯒꯗꯕ ꯃꯌꯥꯝ ꯇꯣꯛꯄ ꯇꯥꯕꯅꯤ꯫ ꯑꯅꯥ ꯑꯌꯦꯛꯀꯤ ꯌꯥꯎꯔꯛꯄ ꯃꯇꯝꯗ ꯂꯥꯌꯦꯡꯁꯪ ꯆꯠꯄꯗ ꯑꯄꯟꯕ ꯀꯌꯥ ꯊꯣꯛꯂꯤꯕꯅꯤ꯫ ꯑꯅꯥꯕꯅꯤ ꯈꯪꯅ ꯈꯪꯅ ꯑꯅꯥꯕꯗꯣ ꯊꯤꯡꯗꯅ ꯆꯠꯍꯟꯗꯕꯒꯤ, ꯑꯗꯨꯒ ꯄꯦꯟꯗꯕ ꯀꯌꯥ ꯃꯔꯨꯝ ꯊꯣꯛꯅꯔꯤꯕꯅꯤ꯫ ꯍꯟꯗꯛꯇꯨ ꯆꯤꯡꯒꯤ ꯃꯐꯝ ꯑꯃꯗ ꯁꯦꯀ꯭ꯌꯨꯔꯤꯇꯤ ꯐꯣꯔꯁꯁꯤꯡꯅ ꯆꯦꯛ ꯇꯧꯕꯗ ꯇꯦꯡꯅꯧꯄꯜꯗ ꯆꯠꯍꯜꯂꯤ ꯆꯠꯍꯟꯗꯦ ꯍꯥꯏꯕꯗ ꯄꯦꯁꯦꯟꯠꯇꯨ ꯂꯩꯈꯤꯗꯕꯗꯒꯤ ꯃꯐꯝ ꯑꯗꯨ ꯁꯤꯗꯣꯛꯄ ꯐꯥꯎꯕ ꯃꯤꯌꯥꯝꯅ ꯌꯥꯎꯅꯔꯤꯕꯅꯤ꯫ ꯇꯉꯥꯏ ꯐꯗꯕꯗ ꯄꯕ꯭ꯂꯤꯛ ꯇ꯭ꯔꯥꯟꯁꯄꯣꯔꯠ ꯁꯤꯁꯇꯦꯝ ꯂꯣꯏꯅꯃꯛ ꯐꯥꯖꯤꯜꯂꯒ ꯊꯝꯈꯤꯕꯅ ꯃꯔꯝ ꯑꯣꯏꯔꯒ ꯃꯤꯌꯥꯝꯒꯤ ꯇꯉꯥꯏ ꯐꯗꯕ ꯊꯕꯛꯁꯤꯡꯗ ꯈꯨꯔꯧ ꯑꯗꯨꯃꯛ ꯊꯥꯡꯍꯜꯂꯤ꯫ ꯀꯩꯊꯦꯜꯁꯤꯡ ꯊꯣꯡ ꯂꯣꯜꯍꯟꯕ ꯍꯥꯏꯕꯁꯤꯅ ꯇꯒꯠ ꯇꯒꯠ ꯇꯦꯛꯅ ꯌꯣꯟꯖꯒꯗꯕ ꯑꯆꯥ ꯑꯊꯛꯀꯤ ꯄꯣꯠꯂꯝꯁꯤꯡ ꯑꯗꯣ ꯄꯨꯝꯗꯨꯅ ꯃꯥꯡꯍꯜꯂꯤ꯫ ꯀꯅꯥꯅ ꯃꯥꯡꯍꯜꯂꯤ? ꯕꯟ ꯇꯧꯔꯤꯕꯁꯤꯡ ꯑꯗꯨꯅ ꯃꯈꯣꯏꯒꯤꯗꯃꯛ ꯐꯨꯒꯠꯀꯗ꯭ꯔꯥ? ꯀꯅꯥꯁꯨ ꯐꯨꯒꯠꯂꯣꯏ꯫ ꯅꯣꯡꯃꯒꯤ ꯁꯦꯟꯗꯣꯟ ꯍꯨꯜꯂꯤꯕ, ꯃꯤꯉꯣꯟꯗꯒꯤ ꯁꯦꯟ ꯄꯨꯔꯒ ꯄꯣꯠ ꯌꯣꯜꯂꯤꯕ ꯏꯃꯥ ꯏꯕꯦꯜꯁꯤꯡꯒꯤ ꯑꯋꯥꯕꯗꯤ ꯀꯅꯥꯅ ꯈꯪꯏ? ꯇꯨꯡꯒꯤ ꯌꯨꯝꯕꯤ ꯑꯣꯏꯒꯗꯕ ꯑꯉꯥꯡꯁꯤꯡ ꯁ꯭ꯀꯨꯜ ꯀꯥꯍꯟꯗꯦ꯫ ꯃꯈꯣꯏꯗ ꯁ꯭ꯀꯨꯜ ꯀꯥꯕꯒꯤ ꯁꯨꯇꯤꯗꯨꯅ ꯃꯈꯣꯏꯗ ꯇꯟꯊꯕ ꯐꯥꯎꯍꯜꯂꯤ꯫ ꯃꯊꯪꯒꯤ ꯅꯨꯃꯤꯠꯇ ꯁ꯭ꯀꯨꯜ ꯀꯥꯅꯤꯡꯗꯦ꯫ ꯕꯟ ꯕ꯭ꯂꯣꯀꯦꯠ ꯂꯥꯛꯄ ꯃꯇꯝꯗ ꯍꯔꯥꯎꯅꯔꯦ꯫ ꯑꯉꯥꯡꯁꯤꯡꯁꯨ ꯁ꯭ꯀꯨꯜ ꯀꯥꯔꯔꯣꯏ ꯍꯥꯏꯗꯨꯅ ꯕꯟꯅꯤ ꯍꯥꯏꯔꯕꯗꯤ ꯆꯣꯡꯗꯨꯅ ꯖꯒꯣꯏ ꯁꯥꯟꯅꯔꯦ꯫ ꯁ꯭ꯇꯦꯠꯀꯤ ꯂꯂꯣꯟ ꯏꯇꯤꯛꯀꯤ ꯃꯐꯝ ꯄꯨꯝꯅꯃꯛ ꯊꯣꯡ ꯂꯣꯟꯈꯤꯕꯅ ꯁꯦꯟꯃꯤꯠꯂꯣꯟꯗ ꯆꯥꯎꯅ ꯁꯣꯛꯍꯜꯂꯤ꯫ ꯃꯔꯝ ꯑꯗꯨꯅ ꯐꯅ ꯆꯥꯕ ꯃꯔꯝ ꯑꯣꯏꯔꯕꯁꯨ, ꯆꯥꯗꯕ ꯑꯣꯏꯔꯕꯁꯨ, ꯍꯧꯖꯤꯛꯀꯤ ꯃꯇꯝꯗ ꯕꯟ ꯕ꯭ꯂꯣꯀꯦꯠ ꯍꯥꯏꯕꯁꯤꯗꯤ ꯌꯥꯝꯅ ꯇꯧꯔꯣꯏꯗꯕ ꯊꯕꯛ ꯑꯃꯈꯛꯇꯤ ꯑꯣꯏꯔꯤ꯫ ꯑꯗꯨꯕꯨ ꯀꯅꯥꯅ ꯍꯥꯏꯔꯒ ꯀꯅꯥꯅ ꯂꯧꯒꯗꯧꯔꯤ? ꯀꯅꯥꯅ ꯇꯥꯒꯗꯧꯔꯤ? ꯃꯁꯤ ꯄꯨꯝꯅꯃꯛꯁꯤꯡ ꯑꯁꯤ ꯕꯟ ꯇꯧꯕ ꯌꯥꯗꯦ ꯍꯥꯏꯗꯨꯅ ꯂꯥꯎꯔꯝꯕ ꯀꯌꯥꯁꯨ ꯕꯟ ꯑꯣꯟꯁꯤꯜꯂꯒ ꯇꯧꯁꯤꯜꯂꯛꯂꯕꯗꯤ ꯀꯔꯤ ꯑꯣꯏꯒꯗꯧꯔꯤ? ꯃꯁꯤꯃꯛꯅ ꯃꯔꯝ ꯑꯣꯏꯔꯒ ꯁꯨꯄ꯭ꯔꯤꯝ ꯀꯣꯔꯠꯅꯁꯨ ꯕꯟ ꯕ꯭ꯂꯣꯀꯦꯠ ꯍꯥꯏꯕꯁꯦ ꯂꯩꯕꯥꯛꯀꯤ ꯂꯣꯅ ꯌꯥꯗꯦ, ꯑꯊꯤꯡꯕ ꯊꯝꯈ꯭ꯔꯕꯅꯤ꯫ ꯑꯗꯨꯕꯨ ꯐꯅ ꯌꯥꯝꯅ ꯃꯤꯌꯥꯝꯅ ꯁꯣꯛꯍꯜꯂꯕꯁꯨ ꯑꯩꯈꯣꯏ ꯕꯟ ꯑꯃꯈꯛꯇꯪꯗꯤ ꯇꯧꯍꯟꯅꯤ꯫ ꯕꯟ ꯑꯗꯨ ꯇꯧꯕꯒꯤ ꯀꯥꯡꯕꯨ ꯑꯗꯣ ꯃꯄꯨꯟꯁꯤ ꯆꯨꯞꯄ ꯀꯩꯁꯨꯝꯁꯪꯗ ꯂꯩꯕ ꯌꯥꯕꯒꯤ ꯆꯩꯔꯥꯛ ꯄꯤꯒꯅꯤ ꯍꯥꯏꯔꯕꯁꯨ ꯄꯤꯖꯈ꯭ꯔꯁꯅꯨ꯫ ꯇꯧꯒꯗꯕ ꯕꯟ ꯑꯗꯨꯅ ꯃꯅꯤꯄꯨꯔꯒꯤ ꯑꯅꯧꯕ ꯃꯥꯏꯑꯣꯟ ꯑꯃꯗ ꯄꯨꯔꯛꯀꯗꯧꯔꯤꯕꯅꯤ꯫ ꯑꯗꯨꯕꯨ ꯑꯩꯈꯣꯏꯒꯤ ꯆꯥꯔꯣꯜ ꯁꯨꯔꯣꯜ ꯄꯨꯝꯅꯃꯛꯅ ꯅꯨꯡꯉꯥꯏꯅ ꯍꯤꯡꯅꯕꯒꯤꯗꯃꯛ ꯇꯧꯒꯗꯧꯔꯤꯕ ꯕꯟ ꯑꯗꯨꯗꯤ ꯑꯩꯈꯣꯏꯒꯤ ꯑꯍꯥꯡꯕ ꯂꯧꯕꯨꯛ ꯂꯝꯍꯥꯡꯁꯤꯡ ꯑꯁꯦ ꯆꯍꯤ ꯆꯨꯞꯄ ꯑꯁꯪꯕ ꯃꯅꯥ ꯃꯁꯤꯡ ꯊꯥꯅꯅꯕ, ꯃꯍꯩ ꯃꯔꯣꯡ ꯍꯧꯍꯟꯕ ꯉꯝꯅꯅꯕ, ꯂꯧꯐꯝ ꯈꯨꯗꯤꯡꯃꯛꯇ ꯏꯁꯤꯡ ꯄꯤꯅꯅꯕ ꯂꯧꯈꯣꯡꯗ ꯏꯁꯤꯡ ꯆꯜꯍꯜꯂꯨ꯫ ꯃꯗꯨ ꯈꯛꯇ ꯅꯠꯇꯅ ꯂꯧꯃꯤꯁꯤꯡꯅ ꯄꯨꯊꯣꯔꯛꯄ ꯄꯣꯠꯂꯝꯁꯤꯡ ꯑꯗꯨ ꯄꯠ ꯄꯨꯝꯗꯅꯕꯒꯤꯗꯃꯛ ꯃꯐꯝ ꯀꯌꯥꯗ ꯀꯣꯜ ꯁ꯭ꯇꯣꯔꯦꯖ ꯁꯥꯍꯜꯂꯨ꯫ ꯍꯥꯏꯔꯤꯕ ꯄꯣꯠꯂꯝꯁꯤꯡ ꯑꯗꯨ ꯄꯨꯊꯣꯛ ꯄꯨꯁꯤꯟ ꯇꯧꯅꯕ ꯍꯣꯠꯅꯕꯗ ꯂꯝꯕꯤ ꯊꯣꯡ ꯑꯗꯨ ꯅꯨꯡꯉꯥꯏꯍꯜꯂꯨ ꯍꯥꯏꯗꯨꯅ ꯃꯤꯌꯥꯝ ꯄꯨꯝꯅꯃꯛ ꯕꯟ ꯇꯧꯕꯗꯤ ꯀꯔꯤ ꯀꯥꯏ? ꯑꯩꯈꯣꯏꯒꯤ ꯁꯦꯟꯃꯤꯠꯂꯣꯟ ꯆꯥꯎꯈꯠꯅꯅꯕ ꯂꯧꯃꯤꯁꯤꯡꯒꯤꯗꯃꯛꯇꯗꯤ ꯀꯅꯥꯅ ꯕꯟ ꯇꯧꯏ? ꯑꯩꯈꯣꯏꯒꯤ ꯄꯥꯛ ꯆꯥꯎꯔꯕ ꯂꯧꯕꯨꯛ ꯂꯝꯍꯥꯡꯁꯤꯡ ꯐꯧ ꯅꯠꯇꯅ ꯑꯇꯩ ꯄꯥꯝꯕꯤ ꯀꯔꯤꯕꯨ ꯊꯥꯅꯔꯤꯕꯒꯦ? ꯑꯗꯨꯁꯨ ꯅꯣꯡ ꯇꯥꯔꯛꯄ ꯃꯇꯝ ꯈꯛꯇꯗ ꯐꯧ ꯊꯥꯏ꯫ ꯑꯇꯩ ꯂꯧꯔꯣꯛ ꯑꯅꯤ ꯆꯥꯕ ꯃꯐꯝꯁꯤꯡ ꯑꯗꯨꯗꯤ ꯃꯐꯝ ꯌꯥꯝꯕ ꯅꯠꯇꯦ꯫ ꯑꯇꯩ ꯃꯌꯥꯝꯗꯤ ꯏꯁꯤꯡ ꯐꯪꯗꯕꯅ ꯂꯧꯔꯣꯛ ꯑꯅꯤꯔꯛ ꯂꯣꯛꯄ ꯀꯔꯤꯁꯨ ꯉꯝꯗꯦ꯫ ꯇꯤꯜꯍꯧ, ꯆꯅꯝ, ꯍꯋꯥꯏ ꯀꯔꯤꯒꯨꯝꯕ ꯊꯥꯐꯝ ꯑꯃꯠꯇ ꯂꯩꯇꯦ꯫ ꯑꯩꯈꯣꯏꯅ ꯆꯥꯔꯤꯕ ꯇꯤꯜꯍꯧ ꯐꯥꯎꯕ ꯀꯣꯟꯅꯗꯦ꯫ ꯑꯩꯈꯣꯏ ꯃꯐꯝ ꯑꯁꯤꯒꯤ ꯃꯅꯥ ꯃꯁꯤꯡ ꯄꯨꯊꯣꯛꯂꯤꯕꯅ ꯑꯩꯈꯣꯏ ꯆꯥꯕ ꯀꯔꯤꯃꯠꯇ ꯀꯣꯟꯅꯗꯦ꯫ ꯑꯩꯈꯣꯏꯒꯤ ꯃꯐꯝꯁꯦ ꯀꯅꯥꯅ ꯍꯋꯥꯏ ꯃꯨꯛꯁꯣꯔꯤ ꯊꯥꯔꯤꯕꯒꯦ? ꯑꯩꯈꯣꯏ ꯃꯐꯝꯁꯦ ꯀꯅꯥꯅ ꯀꯥꯡꯇꯛ ꯊꯥꯔꯤꯕꯒꯦ? ꯑꯩꯈꯣꯏ ꯃꯐꯝꯁꯦ ꯀꯅꯥꯅ ꯃꯥꯏꯔꯣꯡꯕꯤ ꯊꯥꯔꯤꯕꯒꯦ? ꯆꯥꯔꯤꯕꯗꯤ ꯁꯒꯣꯜ ꯍꯋꯥꯏ ꯃꯤꯒꯤ ꯂꯝꯗꯒꯤ ꯄꯨꯊꯣꯔꯛꯄꯅꯤ꯫ ꯍꯋꯥꯏ ꯑꯌꯥꯝꯕ ꯃꯤꯒꯤ ꯂꯝꯗꯒꯤ ꯄꯨꯊꯣꯔꯛꯄꯅꯤ꯫ ꯑꯂꯨꯁꯨ ꯃꯐꯝ ꯑꯁꯤ ꯄꯨꯊꯣꯛꯄꯅ ꯆꯥꯕ ꯀꯣꯟꯅꯗꯦ꯫ ꯑꯗꯨ ꯈꯛꯇ ꯅꯠꯇꯦ, ꯃꯅꯥ ꯃꯁꯤꯡ ꯅꯣꯡꯃꯗ ꯊꯣꯡꯕ ꯊꯥꯛꯂꯤꯕ, ꯉꯥ ꯊꯣꯡꯕꯗ, ꯌꯦꯟ ꯊꯣꯡꯕꯗ ꯊꯥꯛꯂꯤꯕ, ꯃꯗꯨꯗ ꯊꯥꯛꯂꯤꯕ ꯃꯆꯜꯁꯤꯡ ꯀꯔꯝꯕ ꯃꯅꯤꯄꯨꯔꯒꯤ ꯃꯐꯝꯗ ꯐꯪꯕꯒꯦ? ꯆꯥꯕꯗꯤ ꯑꯩꯈꯣꯏꯅ ꯂꯣꯏꯅ ꯆꯥꯏ, ꯄꯨꯊꯣꯛꯄꯗꯤ ꯃꯤꯅ ꯂꯣꯏ ꯄꯨꯊꯣꯛꯏ꯫ ꯑꯁ, ꯌꯥꯝ ꯆꯨꯝꯈ꯭ꯔꯦꯀꯣ ꯁꯥꯔꯅ ꯍꯥꯏꯕꯤꯔꯤꯕ ꯋꯥꯐꯝꯁꯤꯡ ꯑꯁꯦ꯫ ꯁꯥꯔ, ꯄꯣꯠꯂꯝꯁꯤꯡ ꯑꯁꯤ ꯂꯩꯕ ꯈꯛꯇꯗ ꯂꯥꯏꯔꯕ ꯃꯅꯤꯄꯨꯔꯗ ꯆꯍꯤ ꯑꯃꯗ ꯂꯨꯄꯥ ꯀ꯭ꯔꯣꯔ ꯀ꯭ꯔꯣꯔ ꯀꯌꯥ ꯃꯔꯨꯝꯗꯤ ꯃꯄꯥꯟꯗ ꯑꯗꯨꯝ ꯊꯥꯗꯣꯔꯝꯒꯅꯤꯀꯣ ꯁꯥꯔ? ꯒꯥꯡꯃꯩ, ꯑꯆꯨꯝꯕꯅꯤ꯫ ꯃꯁꯤ ꯄꯨꯝꯅꯃꯛ ꯑꯁꯦ ꯊꯕꯛ ꯐꯪꯗꯕ ꯅꯍꯥ ꯀꯌꯥ ꯃꯔꯨꯝ ꯊꯣꯔꯛꯏ꯫ ꯃꯈꯣꯏ ꯉꯥꯎꯆꯠꯅꯔꯒ ꯑꯗꯨꯃꯛ ꯂꯩ꯫ ꯃꯈꯣꯏ ꯄꯨꯝꯅꯃꯛ ꯊꯕꯛ ꯄꯤꯅꯅꯕ ꯑꯃꯗꯤ ꯑꯩꯈꯣꯏ ꯁ꯭ꯇꯦꯠꯀꯤ ꯏꯀꯣꯅꯣꯃꯤ ꯍꯦꯟꯒꯠꯅꯅꯕ ꯏꯁꯥꯒꯤ ꯄꯣꯠꯊꯣꯛ ꯄꯨꯊꯣꯛꯄꯗꯨꯗꯤ ꯇꯉꯥꯏ ꯐꯗꯕꯅꯤ꯫ ꯄꯣꯠꯊꯣꯛ ꯄꯨꯊꯣꯛꯀꯗꯧꯔꯤꯕꯁꯤꯗ ꯑꯩꯈꯣꯏꯒꯤ ꯈ꯭ꯋꯥꯏ ꯃꯔꯨꯑꯣꯏꯕ ꯄꯣꯠꯂꯝꯗꯤ ꯏꯁꯤꯡ ꯍꯥꯏꯕꯁꯤꯅꯤ꯫ ꯃꯗꯨ ꯈꯛꯇ ꯅꯠꯇꯦ, ꯂꯝꯕꯤ ꯊꯣꯡ, ꯄꯨꯊꯣꯛꯂꯤꯕ ꯄꯣꯠꯁꯤꯡ ꯑꯗꯣ ꯁꯔꯀꯥꯔꯅ ꯂꯧꯁꯤꯜꯂꯒ ꯄꯠꯍꯟ ꯄꯨꯝꯍꯟꯗꯅ ꯊꯝꯍꯟꯕ, ꯃꯗꯨꯅꯤ꯫ ꯆꯍꯤ ꯆꯨꯞꯄ ꯑꯩꯈꯣꯏꯒꯤ ꯂꯧꯈꯣꯡꯁꯤꯡꯗ ꯏꯁꯤꯡ ꯐꯪꯍꯟꯕ, ꯃꯁꯤ ꯗꯤꯃꯥꯟ ꯇꯧꯗꯨꯅ ꯑꯩꯈꯣꯏ ꯕꯟ ꯇꯧꯕꯗꯤ ꯀꯔꯤ ꯀꯥꯏ? ꯑꯁꯤꯒꯨꯝꯕꯁꯤꯗ ꯕꯟ ꯇꯧꯗ꯭ꯔꯤꯕ ꯀꯔꯤꯒꯤꯅꯣ? ꯑꯩꯈꯣꯏꯒꯤ ꯂꯝꯗꯝ ꯑꯁꯤꯗ ꯏꯁꯤꯡ ꯑꯗꯨꯒ ꯄꯣꯠꯊꯣꯛ ꯄꯨꯊꯣꯛꯆꯒꯦ ꯍꯥꯏꯕ ꯃꯇꯝꯗ ꯃꯗꯨꯗ ꯀꯔꯤꯒꯤꯗꯃꯛ ꯕꯟ ꯀꯧꯗ꯭ꯔꯤ? ꯑꯗꯨ ꯅꯠꯇꯕꯗꯤ ꯕꯟꯁꯤꯡ ꯃꯔꯝ ꯆꯥꯔꯕꯁꯨ ꯆꯥꯗ꯭ꯔꯕ ꯀꯧꯔꯤꯕ ꯕꯟꯁꯤꯡ ꯑꯁꯤꯅ ꯑꯩꯈꯣꯏꯗ ꯑꯋꯥꯕ ꯄꯤꯕ ꯅꯠꯇꯅ ꯀꯔꯤꯗꯤ ꯑꯣꯏꯔꯤ? ꯑꯁ, ꯌꯥꯝꯅ ꯆꯨꯝꯈ꯭ꯔꯦ ꯑꯩꯈꯣꯏ ꯁꯥꯔꯅ ꯍꯥꯏꯔꯤꯁꯦ, ꯁꯥꯔ꯫ ꯑꯗꯨꯗꯤ ꯁꯥꯔ, ꯀꯔꯤꯅꯣ ꯑꯐꯕ ꯕꯟ ꯀꯧꯗꯦꯅ ꯑꯩꯈꯣꯏꯅ ꯅꯥꯀꯟꯗꯨꯗ ꯑꯣꯟꯁꯤꯜꯂꯒ ꯕꯟ ꯑꯃ ꯀꯧꯕꯗꯤ ꯀꯔꯤ ꯀꯥꯏ, ꯁꯥꯔ? ꯒꯥꯡꯃꯩ꯫ ꯁꯥꯔ, ꯋꯥꯔꯤꯒꯤ ꯋꯥꯅꯤꯗ, ꯁꯨꯝ ꯈꯣꯏꯗꯧ ꯁꯧꯒꯠꯂꯛꯄ ꯍꯥꯏꯇꯥꯔꯦ, ꯁꯥꯔ꯫ ꯇꯦ, ꯌꯥꯝꯅ ꯆꯨꯝꯃꯦ ꯇꯦꯌꯥꯏꯅ ꯍꯥꯏꯕꯤꯔꯤꯗꯨ꯫ ꯃꯥꯅ ꯃꯥꯅ ꯊꯣꯛꯄ, ꯃꯥꯅ ꯃꯥꯅ ꯈꯟꯊꯕ ꯂꯩꯇꯅ ꯇꯧꯕ ꯊꯕꯛꯁꯤꯡ ꯑꯁꯤꯅ ꯉꯁꯤꯗꯤ ꯑꯩꯈꯣꯏꯒꯤ ꯈꯨꯟꯅꯥꯏ ꯑꯁꯤꯗ ꯀꯔꯤ ꯑꯀꯥꯏꯕ ꯄꯤꯔꯤꯕꯒꯦ? ꯀꯅꯥꯗꯅ ꯀꯔꯤ? ꯄꯨꯝꯅꯃꯛꯁꯤꯡ ꯑꯁꯦ ꯈꯟꯅꯗꯕꯒꯤ ꯃꯇꯝ ꯌꯥꯔꯔꯣꯏ꯫ ꯍꯧꯖꯤꯛꯇꯕꯨ ꯃꯤꯌꯥꯝꯅ ꯄꯥꯝꯅꯗꯦ ꯍꯥꯏꯕꯒꯤ ꯈꯔꯗꯤ ꯐꯔꯕꯅꯤ꯫ ꯃꯇꯝ ꯑꯃꯗꯗꯤ ꯕꯟ ꯀꯧꯅꯤꯡꯉꯦ ꯍꯥꯏꯗꯨꯅ ꯅꯨꯃꯤꯠ 3ꯅꯤ ꯕꯟ ꯍꯦꯛ ꯀꯧꯁꯤꯟꯕ, ꯑꯗꯨꯒ ꯃꯤꯒꯤ ꯑꯋꯥꯕ ꯁꯨꯡꯌꯦꯡ ꯌꯦꯡꯗꯅ ꯄꯤꯔꯤꯕ ꯆꯩꯊꯦꯡ ꯑꯁꯤ ꯀꯅꯥꯗꯅ ꯈ꯭ꯋꯥꯏꯗꯒꯤ ꯑꯋꯥꯕ ꯄꯤ ꯍꯥꯏꯕꯁꯦ ꯅꯣꯡꯃꯒꯤ ꯁꯨꯔꯒ ꯆꯥꯔꯤꯕ ꯃꯤꯁꯤꯡꯗꯅ ꯈ꯭ꯋꯥꯏꯗꯒꯤ ꯍꯦꯟꯅ ꯑꯋꯥꯕ ꯄꯤꯔꯤꯕꯅꯤ꯫ ꯄꯨꯝꯅꯃꯛꯁꯤꯡ ꯑꯁꯤ ꯍꯦꯟꯅ ꯈꯪꯐꯝ ꯊꯣꯛꯂꯤꯕꯅꯤ꯫ ꯐꯔꯦ ꯇꯦ, ꯋꯥꯐꯝ ꯑꯁꯤꯅ ꯇꯣꯉꯥꯟꯅ ꯑꯣꯏꯔꯒ ꯑꯩꯅ ꯂꯥꯛꯂꯤꯕ ꯃꯔꯨꯑꯣꯏꯕ ꯋꯥꯐꯝ꯫ ꯍꯣ, ꯉꯁꯥꯏꯗꯒꯤ ꯑꯩꯈꯣꯏꯁꯨ ꯕꯟꯒꯤ ꯋꯥꯔꯤ ꯑꯣꯏꯅ ꯁꯥꯟꯅ ꯂꯩꯔꯨꯔꯦ꯫ ꯑꯣ, ꯑꯗꯨ ꯀꯔꯤꯅꯣ? ꯑꯇꯩꯒꯤ ꯅꯠꯇꯦꯗ, ꯃꯤꯅꯤꯁꯇꯔꯒꯤ ꯃꯆꯥꯅꯨꯄꯤꯗꯣ꯫ ꯅꯍꯥꯟ ꯅꯪꯒ ꯋꯥꯔꯤ ꯁꯥꯟꯅꯕ? ꯃꯥꯅꯤ꯫ ꯃꯥꯒꯤ ꯋꯥꯐꯝ ꯑꯗꯨꯒꯤ ꯀꯔꯤꯒꯨꯝꯕ ꯈꯔ ꯍꯧꯖꯤꯛꯁꯦ ꯑꯃꯨꯛ ꯃꯊꯪ ꯃꯊꯪ ꯊꯣꯛꯂꯛꯂꯤ꯫ ꯀꯔꯤꯅꯣ ꯑꯗꯨꯗꯤ? ꯅꯉꯣꯟꯗ ꯍꯥꯏꯔꯛꯄ ꯋꯥꯐꯝ ꯑꯗꯨꯒ? ꯃꯥꯅꯤ꯫ ꯑꯩꯉꯣꯟꯗ ꯍꯥꯏꯔꯛꯄ ꯋꯥꯐꯝ ꯑꯗꯨꯗꯒꯤ ꯃꯥꯒꯤ ꯃꯄꯨꯔꯣꯏꯕꯗꯨꯅ ꯃꯥꯕꯨ ꯀꯧꯁꯟꯕꯤꯗ꯭ꯔꯦ꯫ ꯑꯉꯛꯄꯅꯤ꯫ ꯃꯃꯥ ꯃꯄꯥꯅ ꯍꯥꯏꯕ ꯏꯜꯂꯤꯕꯅꯤ ꯍꯥꯏꯗꯨꯅ ꯇꯧꯔꯤꯕ꯭ꯔꯥ? ꯅꯠꯇ꯭ꯔꯒ ꯃꯥꯒꯤ ꯑꯅꯤꯡꯕ ꯑꯄꯥꯝꯕꯗꯨ ꯀꯔꯤꯅꯣ? ꯈ꯭ꯋꯥꯏꯗꯒꯤ ꯉꯛꯈ꯭ꯔꯦ꯫ ꯇꯦ, ꯍꯧꯖꯤꯛꯇꯤ ꯑꯃꯨꯛ ꯋꯥꯔꯤꯁꯤꯗꯒꯤ ꯑꯃꯨꯛ ꯑꯉꯛꯄ ꯋꯥꯔꯤ ꯑꯃꯃꯨꯛ ꯂꯥꯛꯈ꯭ꯔꯦ꯫ ꯀꯔꯤ ꯇꯧꯔꯕ? ꯍꯧꯖꯤꯛꯇꯤ ꯔꯟꯖꯟ ꯍꯥꯏꯕ ꯑꯊꯣꯏꯕꯒꯤ ꯃꯥꯒꯤ ꯃꯆꯦ ꯃꯦꯃꯤꯒꯤ ꯅꯨꯄꯥꯗꯣ, ꯃꯥ ꯑꯃꯨꯛ ꯀꯤꯗꯅꯤ ꯐꯦꯜ ꯑꯣꯏꯔꯦ꯫ ꯀꯔꯤꯅꯣ ꯍꯥꯏꯁꯤꯕꯨ? ꯀꯤꯗꯅꯤ ꯐꯦꯜ ꯑꯣꯏꯔꯦ ꯍꯥꯏꯕ? ꯃꯥꯅꯤ꯫ ꯃꯤꯑꯣꯏꯕꯒꯤ ꯄꯨꯟꯁꯤꯁꯦ ꯇꯝꯕ ꯉꯝꯕ ꯅꯠꯇꯦꯀꯣ ꯇꯦ꯫ ꯀꯔꯝꯕ ꯃꯇꯝꯗ ꯃꯤ ꯑꯃꯅ ꯍꯦꯛꯇ ꯀꯤꯗꯅꯤ ꯐꯦꯜ ꯑꯣꯏꯔꯛꯀꯅꯤ? ꯑꯁ, ꯌꯥꯝꯅ ꯂꯨꯔꯦ ꯇꯝꯐꯥ꯫ ꯆꯥꯕ ꯊꯛꯄ, ꯑꯗꯨꯒ ꯑꯩꯈꯣꯏꯒꯤ ꯅꯣꯡꯃꯒꯤ ꯑꯦꯛꯇꯤꯚꯤꯇꯤꯁꯤꯡ ꯋꯥꯠꯂꯛꯄ, ꯃꯁꯤꯗꯒꯤ ꯃꯤꯑꯣꯏꯕꯒꯤ ꯍꯛꯆꯥꯡ꯫ ꯃꯥꯅꯤ ꯇꯦ꯫ ꯑꯗꯨꯕꯨ ꯍꯧꯖꯤꯛ ꯍꯧꯖꯤꯛ ꯃꯥ ꯀꯤꯗꯅꯤ ꯐꯦꯜ ꯑꯣꯏꯔꯕꯅꯤꯅ, ꯑꯃꯗꯨꯅ ꯍꯟꯅ ꯌꯦꯡꯗ꯭ꯔꯒꯁꯨ ꯃꯥꯒꯤ ꯅꯨꯄꯤꯗꯨꯅꯗꯤ ꯃꯥꯒꯤ ꯃꯅꯥꯛꯇ ꯆꯪꯅꯤꯡꯕ ꯃꯥꯜꯂꯤ꯫ ꯑꯃꯔꯣꯝꯗ ꯗꯣꯛꯇꯔ ꯂꯛꯁꯃꯤꯅ ꯑꯩꯉꯣꯟꯗ ꯄꯥꯎꯁꯦ ꯃꯥꯅ ꯄꯤꯔꯛꯄꯅꯤ꯫ ꯂꯛꯁꯃꯤ ꯍꯥꯏꯔꯤꯁꯤꯅ? ꯍꯧꯖꯤꯛꯀꯤ ꯃꯦꯃꯤꯒꯤ ꯅꯨꯄꯥ ꯔꯟꯖꯟ ꯍꯥꯏꯗꯣ, ꯑꯗꯨꯒ ꯍꯥꯏꯅ ꯁꯤꯡꯅꯔꯒ ꯍꯣꯡꯒꯅꯦꯅ ꯇꯧꯋꯦ ꯍꯥꯏꯕꯗꯣ꯫ ꯗꯣꯛꯇꯔꯗꯨꯅꯕꯨ? ꯗꯣꯛꯇꯔꯗꯨꯅꯗꯤ ꯌꯥꯕꯒꯤ ꯋꯥ ꯀꯩꯁꯨ ꯂꯩꯇ꯭ꯔꯦ꯫ ꯑꯣ, ꯑꯗꯨꯗꯤ ꯋꯥꯔꯤ ꯑꯗꯨꯝ ꯂꯣꯏꯔꯦꯅ, ꯀꯩꯁꯨ ꯋꯥꯅꯤꯡꯉꯥꯏ ꯂꯩꯇꯦ꯫ ꯇꯦ, ꯋꯥꯅꯤꯡꯉꯥꯏꯕꯨꯗꯤ ꯀꯩꯁꯨ ꯂꯩꯇ꯭ꯔꯦ꯫ ꯑꯗꯨꯕꯨ ꯗꯣꯛꯇꯔꯗꯨꯅ ꯀꯣꯏꯆꯦꯟ ꯆꯦꯜꯂꯒ, ꯇꯁꯦꯡꯅ ꯀꯤꯗꯅꯤ ꯐꯦꯜ ꯑꯣꯏꯔꯦ ꯍꯥꯏꯕꯁꯤ ꯃꯣꯏꯒꯤ ꯍꯣꯁꯄꯤꯇꯥꯜ ꯑꯗꯨꯗ ꯇꯦꯁ ꯇꯧꯕ ꯂꯥꯛꯄ ꯑꯣꯏꯔ ꯃꯥꯜꯂꯦ꯫ ꯑꯗꯩꯗ ꯗꯣꯛꯇꯔ ꯃꯉꯥꯜꯗꯣ, ꯅꯦꯐ꯭ꯔꯣꯂꯣꯖꯤꯒꯤ ꯗꯣꯛꯇꯔ꯫ ꯑꯣ, ꯍꯣꯁꯄꯤꯇꯥꯜꯗꯣ ꯂꯩꯕ? ꯑꯧ, ꯑꯗꯨꯒꯤ ꯍꯣꯁꯄꯤꯇꯥꯜꯗꯨꯒꯤꯗꯨꯗ ꯗꯣꯛꯇꯔ ꯂꯛꯁꯃꯤꯅ ꯆꯪꯉꯒ ꯃꯥꯒꯤ ꯇꯦꯁ ꯇꯧꯕꯒꯤ ꯆꯦꯁꯤꯡꯗꯣ ꯂꯣꯏꯅ ꯄꯨꯁꯜꯂꯖꯥꯠꯅꯤ꯫ ꯑꯗꯨꯒ ꯌꯦꯡꯀꯥꯟꯗ ꯀ꯭ꯔꯦꯇꯤꯅꯤꯟꯗꯣ ꯌꯥꯝꯅ ꯋꯥꯡꯉꯦ, ꯃꯥꯏ ꯀꯤꯗꯅꯤꯗꯣ ꯁꯤꯟꯗ꯭ꯔꯗꯤ ꯌꯥꯔꯣꯏꯅ ꯍꯥꯏꯕ꯫ ꯑꯗꯨꯅ ꯀꯤꯗꯅꯤ ꯁꯤꯟꯒꯗꯣꯏꯁꯦ ꯍꯧꯖꯤꯛꯁꯦ ꯃꯣꯏ ꯏꯃꯨꯡꯗꯗꯤ ꯆꯍꯤ 65, ꯃꯃꯥ ꯃꯄꯥꯁꯨ ꯂꯣꯏ ꯁꯨꯔꯦ, ꯃꯆꯤꯟ ꯃꯅꯥꯎꯁꯨ ꯂꯩꯇꯦ꯫ ꯃꯣꯏ ꯁꯥꯒꯩ ꯅꯥꯇꯩ ꯈꯔ ꯂꯩꯕꯗꯨꯁꯨ ꯂꯤꯚꯔ ꯌꯥꯗꯕꯋꯣ, ꯑꯇꯩ ꯑꯇꯩ ꯑꯅꯥꯕ ꯂꯩꯕ ꯃꯌꯥꯝ ꯌꯥꯎ ꯃꯥꯜꯂꯦ꯫ ꯍꯧꯖꯤꯛꯁꯦ ꯃꯥꯒꯤ ꯅꯨꯄꯤ, ꯃꯁꯤꯅ ꯀꯤꯗꯅꯤ ꯁꯤꯟꯕ ꯌꯥꯏ꯫ ꯑꯗꯨꯕꯨ ꯃꯥꯒꯤ ꯅꯨꯄꯤꯗꯨꯗꯤ ꯃꯄꯥꯝꯗ ꯂꯩ, ꯃꯈꯣꯏꯒ ꯆꯪꯅꯕꯁꯨ ꯅꯠꯇꯦ꯫ ꯑꯣ, ꯑꯗꯨꯗꯤ ꯋꯥꯔꯤꯁꯤꯗꯤ ꯃꯩ ꯇꯥꯔꯦꯅꯦ꯫ ꯄꯥꯎꯗꯤ ꯇꯥꯕꯗꯗꯤ ꯅꯨꯡꯉꯥꯏꯇꯦ꯫ ꯇꯝꯕ ꯉꯝꯗꯦꯅꯦ ꯃꯤꯑꯣꯏꯕꯒꯤ ꯂꯥꯏꯕꯛꯁꯦ꯫ ꯑꯁ, ꯀꯔꯤꯅꯣꯅꯦ ꯁꯥꯔ, ꯀꯤꯗꯅꯤꯒꯥꯁꯦ ꯐꯦꯜ ꯄꯪꯑꯣꯏꯗ ꯑꯣꯏꯁꯟꯅꯔꯛꯏꯁꯤꯕ ꯃꯤꯁꯤꯡꯁꯤꯕꯨ ꯀꯔꯤꯅꯣ? ꯆꯥꯔꯤ ꯊꯛꯏꯕꯁꯤꯡꯁꯦ ꯀꯔꯤꯝꯇ ꯌꯥꯗ꯭ꯔꯖꯥꯠꯂ ꯈꯪꯗꯦꯅꯦ꯫ ꯀꯔꯤꯅꯣ ꯑꯁꯣꯝ ꯅꯥꯀꯟꯗꯒꯤ ꯀꯔꯤ ꯗꯣꯛꯇꯔ ꯇ꯭ꯔꯦꯟ ꯇꯧꯔꯨꯕꯁꯤꯡ ꯑꯗꯨꯅ ꯀꯔꯤꯅꯣ ꯃꯤꯗ ꯕꯣꯝ ꯄꯣꯈꯥꯏꯍꯜꯂꯒ ꯅꯣꯡꯃꯩꯅ ꯀꯥꯞꯄꯒ ꯍꯥꯠꯇꯕꯤꯗ ꯃꯍꯤꯛ ꯃꯇꯥꯏ ꯁꯟꯗꯣꯛꯑꯒ ꯀꯣꯔꯣꯅꯥ ꯀꯔꯤ ꯁꯟꯗꯣꯛꯑꯒ ꯀꯣꯔꯣꯅꯥꯅ ꯃꯤ ꯃꯌꯥꯝ ꯑꯃ, ꯃꯤ ꯃꯤꯂꯤꯌꯟ ꯀꯌꯥ ꯁꯤꯍꯟꯈꯤꯕꯗꯣ, ꯑꯗꯨꯃꯥꯏꯅ ꯇꯧꯔꯀꯥꯟꯗ ꯆꯥꯅ ꯊꯛꯅꯕ ꯄꯣꯠꯂꯝꯁꯤꯡꯗꯣ ꯄꯣꯠ ꯆꯩ ꯌꯥꯟꯁꯤꯜꯂꯒ ꯃꯤ ꯀꯤꯗꯅꯤ ꯈꯔ ꯐꯦꯜ ꯑꯣꯏꯍꯜ, ꯍꯥꯔꯠ ꯈꯔ ꯐꯦꯜ ꯑꯣꯏꯍꯜꯂ ꯇꯧꯔ ꯁꯤꯅꯕ ꯍꯣꯠꯅꯔꯦ ꯍꯥꯏꯗꯨ ꯁꯥꯔ꯫ ꯑꯗꯨꯃꯥꯏꯅ ꯌꯥꯎꯔꯖꯥꯠꯂ? ꯆꯤꯟꯖꯥꯛꯇ ꯃꯤ ꯐꯦꯜ ꯑꯣꯏꯅꯕ ꯌꯥꯎꯔꯖꯥꯠꯂ ꯈꯪꯗꯦꯅꯦ ꯁꯥꯔ꯫ ꯑꯁ, ꯈꯪꯗꯦꯅꯦ꯫ ꯍꯌꯦꯡ ꯑꯩꯒꯥꯁꯦ ꯐꯦꯜ ꯑꯣꯏꯊꯣꯛꯈ꯭ꯔꯣ, ꯖꯨꯟꯔꯩꯁꯤꯅ ꯑꯃꯨꯛ ꯀꯔꯤꯅꯣ, ꯀꯅꯥꯅ ꯂꯧꯍꯧꯗꯣꯔꯤꯅꯣ ꯇꯧꯔꯤꯁꯤꯕꯨ? ꯅꯠꯇ꯭ꯔꯒ ꯖꯨꯟꯔꯩꯁꯦ ꯑꯃꯨꯛ ꯀꯤꯗꯅꯤ ꯐꯦꯜ ꯑꯣꯏꯈ꯭ꯔꯣ, ꯑꯩꯅ ꯑꯃꯨꯛ ꯀꯅꯥꯅꯣ ꯂꯧꯔꯒ ꯂꯩꯗꯣꯏꯁꯤꯅ ꯀꯔꯤꯅꯣ ꯈꯪꯗ꯭ꯔꯦꯅꯦ ꯇꯧꯔꯤꯁꯤꯕꯨ꯫ ꯀꯩꯗꯧꯔꯒꯦ ꯒꯥꯡꯃꯩ? ꯅꯪꯅ ꯑꯃꯨꯛ ꯁꯣꯟꯖꯜꯂꯤꯗꯨꯅ ꯀꯔꯤꯒꯤꯅꯣ? ꯁꯥꯔ, ꯍꯧꯖꯤꯛꯀꯤ ꯋꯥꯔꯤꯗꯨ ꯇꯥꯔꯨꯕꯒꯤ ꯋꯥꯅꯤꯅ꯫ ꯁꯥꯔ, ꯍꯧꯖꯤꯛꯀꯤꯗꯨꯗꯤ ꯀꯔꯤꯅꯣ, ꯅꯨꯄꯤ ꯃꯦꯃꯤ ꯍꯥꯏꯕ꯭ꯔꯥ ꯀꯔꯤꯅꯣ? ꯃꯥꯗꯨꯗꯤ ꯃꯥꯒꯤ ꯃꯄꯨꯔꯣꯏꯕꯅꯁꯨ ꯃꯤꯔꯥꯏꯔꯦ ꯍꯥꯏꯔꯦ, ꯑꯗꯨ ꯃꯥꯒꯤ ꯃꯄꯨꯔꯣꯏꯕꯗꯨꯅ ꯑꯃꯨꯛ ꯀꯤꯗꯅꯤꯗꯣ ꯑꯃꯨꯛ ꯐꯦꯜ ꯑꯣꯏꯁꯜꯂꯦ, ꯃꯆꯤꯟ ꯃꯅꯥꯎꯁꯨ ꯑꯃꯨꯛ ꯂꯩꯇꯦ ꯍꯥꯏꯔꯦ, ꯑꯗꯨꯗꯤ ꯃꯥꯒꯤ ꯀꯤꯗꯅꯤ ꯁꯤꯟꯕ ꯌꯥꯕꯁꯤꯗꯤ ꯍꯧꯖꯤꯛꯀꯤ ꯅꯨꯄꯤꯗꯨ ꯈꯛꯇ ꯉꯥꯏꯔꯦ ꯁꯥꯔ꯫ ꯑꯗꯨꯗꯤ ꯀꯤꯗꯅꯤꯗꯨ ꯅꯨꯄꯤꯗꯨꯅ ꯁꯤꯟꯕꯤꯔꯗꯤ ꯀꯔꯤꯅꯣ, ꯃꯣꯏ ꯅꯨꯡꯁꯤꯅꯗꯕꯗꯨꯁꯨ ꯅꯨꯡꯁꯤꯅꯔꯛꯄꯁꯨ ꯌꯥꯏꯅ ꯁꯥꯔ꯫ ꯒꯥꯡꯃꯩ, ꯑꯗꯨ ꯈꯛꯇ ꯅꯠꯇꯦ꯫ ꯏꯃꯨꯡ ꯃꯅꯨꯡꯗꯨꯗ ꯃꯣꯏ ꯀ꯭ꯔꯥꯏꯁꯤꯁ ꯃꯌꯥꯝ ꯑꯃ ꯂꯩꯔꯦ꯫ ꯃꯈꯣꯏꯒꯤ ꯃꯅꯦꯝꯕꯣꯛꯀ ꯃꯀꯨꯕꯣꯛꯇꯨꯅ ꯅꯨꯄꯤꯗꯨ ꯌꯥꯗꯕꯅꯤ꯫ ꯃꯥꯅ ꯀꯔꯤꯒꯨꯝꯕ ꯃꯉꯣꯟꯗ ꯀꯤꯗꯅꯤ ꯄꯤꯒꯦ ꯍꯥꯏꯔꯕꯁꯨ, ꯃꯈꯣꯏꯒꯤ ꯃꯅꯦꯝꯕꯣꯛꯀ ꯃꯀꯨꯕꯣꯛꯅ ꯀꯔꯤ ꯍꯥꯏꯔꯛꯀꯅꯤ? ꯑꯁ, ꯃꯗꯨꯒꯤ ꯃꯅꯦꯝꯕꯣꯛꯀ ꯃꯀꯨꯕꯣꯛꯀꯗꯣ ꯀꯔꯤꯅꯣ, ꯅꯣꯡꯃ ꯅꯤꯅꯤꯗꯪ ꯑꯩꯈꯣꯏꯒꯤ ꯂꯣꯀꯞꯇ ꯊꯝꯃꯒ ꯑꯩꯒꯤ ꯋꯥꯇꯤꯟ ꯑꯁꯥꯡ ꯑꯁꯥꯡꯕꯁꯦ ꯁꯠ ꯁꯠ ꯀꯜꯂꯒ ꯑꯃꯨꯛꯇꯪ ꯐꯨꯔꯒ ꯐꯒꯗꯕꯅꯤꯗ꯫ ꯃꯤꯒꯤ ꯃꯆꯥꯅꯨꯄꯤꯗꯨꯕꯨ ꯃꯈꯣꯏꯗ ꯃꯃꯧ ꯑꯣꯏꯔꯒ ꯃꯆꯥꯅꯨꯄꯥꯅ ꯄꯥꯝꯗꯅ ꯂꯧꯔꯒ ꯃꯥꯅ ꯄꯥꯝꯃꯤꯒ ꯄꯥꯝꯗꯦꯒ, ꯃꯥꯅ ꯄꯥꯝꯃꯤꯒ ꯄꯥꯝꯗꯦꯒ, ꯃꯥꯅ ꯂꯩꯃꯤꯟꯅꯒꯗꯕꯁꯨ ꯅꯠꯇꯦ꯫ ꯑꯗꯨꯒꯤ ꯁꯔꯨꯛ ꯃꯆꯥꯅ ꯄꯥꯝꯗꯅ ꯂꯩꯔꯕꯗꯨ ꯑꯁꯣꯏ ꯑꯔꯥꯛꯇꯨ ꯀꯔꯤꯅꯣ ꯀꯔꯤꯅꯣ ꯇꯥꯛꯄꯤꯔꯒ ꯅꯨꯡꯉꯥꯏꯅ ꯑꯗꯨꯝ ꯅꯨꯡꯁꯤꯅꯅ ꯂꯩꯕ ꯌꯥꯕꯗꯨꯕꯨ ꯀꯔꯤ ꯍꯥꯏꯒꯗꯕꯅꯣ ꯈꯪꯗꯦ꯫ ꯅꯥꯀꯟ ꯑꯃꯗꯅ ꯀꯔꯤꯅꯣ ꯃꯅꯦꯝ ꯃꯀꯨꯅ ꯐꯠꯇꯕ ꯑꯣꯏꯕ, ꯅꯥꯀꯟ ꯑꯃꯔꯣꯝꯗꯅ ꯑꯃꯨꯛ ꯀꯔꯤꯅꯣ ꯃꯃꯧꯅ ꯐꯠꯇꯕ ꯑꯣꯏꯕ꯫ ꯇꯁꯦꯡꯅ ꯑꯁꯦꯡꯕ ꯇꯥꯏꯕꯪꯄꯥꯟꯁꯦ ꯂꯣꯏꯔꯦ, ꯁꯦꯕꯥꯅꯔꯦꯀꯣ꯫ ꯀꯔꯤꯅꯣ ꯅꯥꯀꯟ ꯑꯃꯗꯅ ꯅꯥꯀꯟ ꯑꯃꯒꯤ, ꯅꯥꯀꯟ ꯑꯃꯗꯅ ꯅꯥꯀꯟ ꯑꯃꯒꯤ, ꯀꯔꯤꯅꯣ ꯇꯥꯕꯗ ꯁꯨꯝ ꯀꯣꯛ ꯍꯥꯏꯁꯦ ꯄꯨꯡꯆꯥꯏ ꯆꯥꯏꯔꯦꯗ꯫ ꯑꯗꯨꯅꯤ ꯒꯥꯡꯃꯩ, ꯅꯪꯁꯨ ꯃꯊꯥ ꯁꯥꯔꯕ꯭ꯔꯣ? ꯒꯥꯡꯃꯩ ꯐꯥꯎꯕꯗ ꯃꯊꯥ ꯁꯥꯔꯤꯁꯤꯅꯤ꯫ ꯊꯧꯗꯣꯛꯇꯨ ꯊꯣꯛꯂꯤꯕ ꯏꯃꯨꯡ ꯃꯅꯨꯡꯗꯨꯗꯗꯤ ꯀꯔꯤ ꯁꯥꯔꯝꯒꯅꯤ? ꯍꯣꯏꯅꯦ ꯇꯝꯐꯥ, ꯑꯩꯈꯣꯏꯅ ꯃꯐꯝ ꯑꯗꯨꯗ ꯆꯪꯉꯒ ꯅꯨꯡꯁꯤꯅꯗ꯭ꯔꯤꯗꯨ ꯀꯔꯤꯒꯤꯅꯣꯅ ꯍꯥꯏꯔꯨꯕ ꯌꯥꯕꯁꯨ ꯅꯠꯇꯦ꯫ ꯑꯗꯨꯒ ꯏꯃꯨꯡ ꯃꯅꯨꯡꯗ ꯂꯩꯅꯔꯤꯕ ꯊꯣꯛꯂꯤꯕ ꯊꯧꯗꯣꯛ ꯋꯥꯊꯣꯛꯁꯤꯡ ꯑꯗꯨꯗ, ꯑꯗꯨꯅꯤꯇꯦ, ꯑꯩꯁꯦ ꯀꯣꯛꯁꯨ ꯑꯗꯨꯝ ꯁꯥꯔꯒ ꯂꯥꯛꯑꯕ꯫ ꯅꯨꯡꯉꯥꯏꯇ꯭ꯔꯤꯗꯤ ꯃꯦꯃꯤꯗꯨꯅꯤ꯫ ꯃꯦꯃꯤꯗꯨꯗꯤ ꯇꯦꯁ ꯇꯧꯕ ꯃꯇꯝꯗ ꯃꯃꯥ ꯑꯃ ꯑꯣꯏꯕꯒꯤ ꯁꯛꯇꯤꯁꯨ ꯂꯩ꯫ ꯑꯗꯨꯒ ꯍꯧꯖꯤꯛ ꯍꯧꯖꯤꯛ ꯔꯟꯖꯟꯗꯨꯁꯨ ꯃꯥꯒꯤ ꯇꯦꯁ ꯇꯧꯏ ꯍꯥꯏꯕꯗꯨꯁꯨ ꯑꯁꯦꯡꯕ ꯅꯠꯇ ꯃꯥꯜꯂꯤ꯫ ꯔꯟꯖꯟꯅ ꯈꯜꯂꯤꯕ ꯋꯥꯈꯜꯁꯤꯅ ꯃꯃꯥ ꯃꯄꯥꯒꯤ ꯅꯤꯡꯕ ꯊꯨꯡꯅꯅꯕ ꯃꯥꯅꯗꯤ ꯈꯟꯖꯕ, ꯃꯆꯤꯟꯅꯗꯤ ꯌꯥꯕ ꯉꯝꯗꯦꯗꯤ ꯍꯥꯏꯅꯤꯡꯗꯕ꯫ ꯑꯗꯨꯒ ꯂꯩꯔꯤꯕ ꯐꯤꯕꯝꯁꯤꯗ ꯇꯁꯦꯡꯅ ꯃꯥꯅ ꯃꯦꯃꯤꯕꯨ ꯅꯨꯡꯁꯤꯔꯤꯕ꯭ꯔꯥ ꯅꯨꯡꯁꯤꯗ꯭ꯔꯤꯕ꯭ꯔꯥ ꯍꯥꯏꯕꯁꯤꯁꯨ ꯈꯪꯕ ꯉꯝꯗꯕ꯫ ꯃꯗꯨꯗꯤ ꯂꯨꯔꯤꯕ ꯋꯥꯐꯝꯅꯤꯅꯦ꯫ ꯑꯁ, ꯑꯗꯨꯁꯨ ꯀꯔꯤꯅꯣ, ꯃꯥꯒꯤ ꯃꯆꯥꯅꯨꯄꯥꯗꯣ ꯑꯃꯨꯛꯇꯪ ꯄꯨꯔꯛꯑꯒ ꯆꯩꯁꯥꯡ ꯑꯃꯅ ꯀꯤꯗꯅꯤ ꯐꯦꯜ ꯑꯣꯏꯒꯦ ꯑꯣꯏꯁꯅꯨꯗ, ꯊꯥ ꯊꯥꯗ ꯀꯜꯂꯒ ꯅꯪꯒꯤ ꯅꯨꯄꯤꯁꯦ ꯅꯨꯡꯁꯤꯕ꯭ꯔꯥ ꯅꯨꯡꯁꯤꯗꯕ꯭ꯔꯥꯅ ꯍꯪꯕꯅ ꯐꯩꯗ꯫ ꯃꯥꯅ ꯅꯨꯄꯤꯕꯨ ꯀꯔꯤꯅꯣ ꯄꯥꯝꯃꯒ ꯂꯧ, ꯄꯥꯝꯗ꯭ꯔꯒ ꯍꯨꯟꯇꯣꯛ, ꯃꯥꯅ ꯇꯧꯕ ꯌꯥꯕ꯭ꯔꯥꯅꯦ? ꯀꯔꯤꯅꯣ ꯃꯤ ꯑꯇꯣꯞꯄꯗ ꯂꯨꯍꯣꯡꯒꯅꯤꯒ ꯍꯥꯏꯔꯤꯗꯨꯕꯣ? ꯑꯗꯨꯅꯕꯨ ꯑꯣꯏꯔꯝꯒꯅꯤ ꯃꯥꯅ ꯀꯤꯗꯅꯤꯒ ꯄꯠꯁꯜꯂꯛꯏꯗꯣ꯫ ꯍꯧꯖꯤꯛꯀꯥꯟꯗꯤ ꯂꯥꯟꯕ ꯌꯥꯗꯕꯅꯤꯗ, ꯐꯔꯛ ꯇꯨꯔꯛ ꯇꯧꯕ ꯌꯥꯗꯕꯅꯤ, ꯀꯔꯤꯅꯣ ꯈꯪꯗꯦꯗ꯫ ꯒꯥꯡꯃꯩ, ꯑꯗꯨꯒꯤ ꯅꯠꯇꯦ꯫ ꯃꯥꯅ ꯅꯨꯄꯤꯗꯨ ꯊꯤꯔꯨꯔꯒꯁꯨ ꯃꯃꯥ ꯃꯄꯥꯒꯤ ꯑꯄꯥꯝꯕ ꯃꯥꯌꯣꯛꯇ ꯂꯩꯕꯗꯣ, ꯑꯃꯨꯛꯇꯪꯗꯤ ꯃꯃꯥ ꯃꯄꯥꯅ ꯑꯇꯣꯞꯄ ꯅꯨꯄꯤ ꯑꯃꯇꯪ ꯂꯨꯍꯣꯡꯅꯅꯕ ꯍꯣꯠꯅꯕꯗꯨꯗ ꯃꯥꯒꯤ ꯃꯥꯏꯀꯩꯗꯒꯤꯁꯨ, ꯑꯁ, ꯑꯗꯨꯕꯨꯗꯤ ꯆꯨꯝꯕ, ꯃꯦꯗꯥꯝ꯫ ꯐꯅ ꯑꯣꯏꯗꯨꯅꯁꯨ ꯃꯤꯒꯤ ꯅꯨꯄꯤ ꯂꯧꯔꯒ ꯃꯥꯅ ꯄꯥꯝꯃꯤ ꯄꯥꯝꯗꯦꯅ ꯍꯥꯏꯕꯗꯨꯗꯤ ꯋꯥꯇꯤꯟ ꯆꯥꯒꯗꯕꯅꯤ ꯍꯥꯏꯔꯤꯕ꯫ ꯆꯨꯝꯃꯤ ꯒꯥꯡꯃꯩ, ꯑꯗꯨꯕꯨꯗꯤ꯫ ꯑꯗꯨꯕꯨ ꯊꯣꯛꯂꯤꯕ ꯊꯧꯗꯣꯛꯁꯤꯗ ꯑꯩꯈꯣꯏꯅ ꯈꯨꯠ ꯊꯤꯡꯖꯤꯜꯂꯨꯕ ꯌꯥꯕꯗꯤ ꯅꯠꯇꯦꯗꯅ꯫ ꯑꯁ, ꯑꯗꯨꯁꯨ ꯆꯨꯝꯃꯤꯅꯦ, ꯀꯔꯤꯅꯣꯅꯦ꯫ ꯑꯗꯨꯗꯤ ꯀꯔꯝꯍꯥꯏꯅ ꯇꯧꯅꯤ ꯇꯧꯔꯤꯁꯤꯗꯤ? ꯁꯣꯝꯗꯅ ꯀꯦꯁꯇꯅ ꯃꯥꯏꯀꯦꯟ ꯀꯗꯥꯏ ꯆꯠꯈ꯭ꯔꯦ, ꯃꯥꯏꯀꯦꯟ ꯀꯗꯥꯏ ꯆꯠꯈ꯭ꯔꯦꯅ ꯀꯣꯏꯊꯤ ꯊꯤꯗꯅ ꯍꯣꯠꯅꯔꯤ꯫ ꯀꯔꯤꯅꯣ, ꯅꯍꯥꯟ ꯃꯤꯅꯤꯁꯇꯔ ꯎꯅꯔꯨꯕꯗꯨꯁꯨ ꯃꯤꯅꯤꯁꯇꯔꯅꯁꯨ ꯀꯔꯤꯁꯨ ꯍꯧꯖꯤꯛ ꯐꯥꯎꯕꯗꯤ ꯀꯔꯤꯝꯇ ꯍꯥꯏꯔꯛꯇꯦ, ꯃꯦꯗꯥꯝ꯫ ꯃꯥꯏꯀꯦꯟꯁꯦ ꯊꯤꯕ ꯑꯗꯨꯝ ꯐꯪꯉꯣꯏꯗꯕ꯭ꯔꯥ ꯈꯪꯗꯦꯗ꯫ ꯃꯥꯏꯀꯦꯟꯁꯦ ꯀꯗꯥꯏꯋꯥꯏꯗ ꯂꯣꯠꯈ꯭ꯔꯕꯅꯣ ꯈꯪꯗꯦ꯫ ꯃꯥꯏꯕꯤ ꯇꯧꯔꯒ ꯇꯔꯦꯡ ꯂꯩꯕ ꯍꯥꯏꯕ꯭ꯔꯥ ꯀꯔꯤꯅꯣ ꯇꯧꯔꯒ ꯃꯥꯏꯀꯦꯟꯒꯤ ꯃꯃꯤꯡꯗꯣ ꯏꯔꯒ ꯇꯔꯦꯡꯅ ꯅꯦꯡ ꯅꯦꯡ ꯀꯣꯠ, ꯅꯦꯡ ꯅꯦꯡ ꯀꯣꯠ ꯇꯧꯔꯒ ꯀꯧꯔꯒ ꯀꯔꯤꯅꯣ ꯃꯥꯏꯀꯦꯟꯗꯣ ꯀꯧꯔꯒ ꯋꯥꯔꯤꯁꯦ ꯂꯣꯏꯁꯤꯟꯅꯕ ꯍꯣꯠꯅꯗ꯭ꯔꯗꯤ꯫ ꯒꯥꯡꯃꯩ, ꯑꯗꯨꯗ ꯅꯠꯇꯦ꯫ ꯅꯣꯏ ꯁꯥꯔ ꯇꯌꯥꯏꯗ ꯍꯪꯉꯣ꯫ ꯖꯦꯜꯗꯒꯤꯁꯨ ꯔꯥꯖꯦꯟꯗ꯭ꯔꯣ, ꯑꯗꯨꯒ ꯑꯉꯧꯁꯅꯥ ꯊꯣꯛꯂꯛꯀꯗꯧꯔꯕꯅꯤ꯫ ꯑꯁ, ꯑꯗꯨꯅ ꯑꯃꯨꯛ ꯀꯔꯤꯅꯣ? ꯃꯈꯣꯏ ꯊꯣꯛꯂꯛꯑꯒꯅ ꯀꯔꯤꯅꯣ ꯑꯃꯨꯛ ꯇꯧꯗꯣꯔꯤꯁꯤꯅ?" "ꯃꯈꯣꯏ ꯊꯣꯛꯂꯛꯑꯒꯅ ꯀꯔꯤ ꯇꯧꯔꯨꯅꯤ? IGPꯒꯤ ꯃꯤ ꯉꯥꯛꯇꯅꯤ꯫ ꯃꯈꯣꯏꯅ ꯑꯐꯕ ꯊꯕꯛ ꯇꯧꯅꯤ ꯍꯥꯏꯕꯗꯤ ꯅꯪꯕꯨ ꯊꯥꯖꯕ꯭ꯔꯅꯤ?" "ꯑꯁ, ꯀꯔꯤꯅꯣꯅꯦ ꯍꯥꯏꯔꯤꯁꯤꯕꯨ? ꯀꯣꯛꯁꯦ ꯑꯃꯨꯛ ꯁꯥꯔꯤꯉꯩꯗꯨꯗ ꯁꯣꯝꯗ ꯑꯃꯨꯛ ꯀꯤꯗꯅꯤ ꯐꯦꯜ ꯑꯣꯏꯕ ꯋꯥꯔꯤ ꯁꯥꯔꯤꯉꯩꯗ ꯑꯃꯨꯛ ꯑꯩ ꯑꯃꯨꯛ ꯀꯣꯛ ꯐꯦꯜ ꯑꯣꯏꯒꯗꯧꯔꯕ꯭ꯔꯥ ꯀꯩꯅꯣꯝ ꯇꯧꯔꯦꯅꯦ꯫" "ꯑꯗꯨꯅꯤ ꯒꯥꯡꯃꯩ, ꯊꯕꯛ ꯑꯁꯦ ꯑꯃꯠꯇ ꯂꯥꯏꯗꯕꯅꯤ꯫" "ꯑꯁ, ꯀꯔꯤꯅꯣꯅꯦ ꯁꯥꯔ ꯍꯥꯏꯔꯤꯕ ꯋꯥꯐꯝꯁꯤꯕꯨ?" "ꯃꯥꯅꯤ ꯒꯥꯡꯃꯩ, ꯖꯦꯜ ꯃꯅꯨꯡꯗꯒꯤ ꯑꯉꯧ ꯁꯅꯥ ꯑꯃꯗꯤ ꯔꯥꯖꯦꯟꯗ꯭ꯔꯣ ꯕꯦꯜꯗ ꯊꯣꯛꯂꯛꯅꯅꯕꯒꯤꯗꯃꯛ ꯆꯦ ꯆꯥꯡꯁꯤꯡ ꯑꯌꯥꯝꯕ ꯂꯣꯏꯅꯃꯛ ꯃꯣꯏꯒꯤ ꯄ꯭ꯔꯣꯁꯦꯁ ꯂꯣꯏꯔꯕꯅꯤ꯫ ꯍꯧꯖꯤꯛ ꯖꯦꯂꯔ ꯗꯤꯂꯨꯀꯨꯃꯥꯔꯒꯤ ꯃꯥꯒꯤ ꯃꯥꯏꯀꯩꯗꯒꯤ ꯁꯣꯏ ꯇꯧꯒꯗꯕ ꯋꯥꯠꯂꯤ꯫ ꯃꯈꯣꯏꯒꯤ ꯃꯊꯛꯇ ꯏꯟꯀ꯭ꯋꯥꯏꯔꯤ ꯇꯞꯅ ꯇꯞꯅ ꯇꯧꯔꯤ꯫ ꯑꯗꯨꯒ ꯖꯦꯜ ꯑꯗꯨꯗ ꯂꯩꯔꯛꯄꯒꯤ ꯃꯈꯣꯏꯒꯤ ꯀ꯭ꯔꯥꯏꯁꯤꯁ ꯑꯃꯠꯇ ꯂꯩꯇꯕꯅ ꯃꯈꯣꯏ ꯏꯔꯥꯏ ꯂꯥꯏꯅ ꯊꯣꯛꯄ ꯑꯗꯨꯝ ꯌꯥꯒꯗꯧꯔꯤ꯫ ꯑꯗꯨꯕꯨ ꯊꯣꯛꯄ ꯊꯣꯛꯂꯕꯗꯤ꯫" "ꯑꯁ, ꯁꯥꯔ, ꯊꯣꯛꯄ ꯊꯣꯛꯂꯛꯑꯗꯤ ꯑꯃꯨꯛ?" "ꯃꯥꯅꯤ, IGPꯒꯤ ꯃꯤ ꯉꯥꯛꯇꯅꯤ꯫ ꯌꯥꯝꯂꯕ ꯂꯨꯄꯥ ꯀ꯭ꯔꯣꯔ ꯀꯌꯥꯒꯤ ꯗ꯭ꯔꯒꯅꯣ ꯑꯩꯈꯣꯏꯅ ꯐꯥꯈꯤꯕꯗꯣ, ꯌꯥꯝꯂꯕ ꯈꯨꯠꯁꯨ ꯈꯨꯠꯂꯥꯏꯁꯤꯡ, ꯃꯗꯨ ꯈꯛꯇ ꯅꯠꯇꯦ꯫ ꯑꯥꯔꯝꯁ ꯑꯦꯛꯀꯤ ꯃꯇꯨꯡ ꯏꯟꯅ ꯃꯈꯣꯏꯅ ꯂꯩꯔꯝꯕ, ꯄꯩꯗꯨꯅ ꯊꯝꯂꯝꯕ ꯈꯨꯠꯁꯨ ꯈꯨꯠꯂꯥꯏꯁꯤꯡ, ꯈꯨꯠꯂꯥꯏ ꯀꯌꯥꯒ ꯂꯣꯏꯅꯅ ꯐꯥꯔꯤꯕꯅꯤ꯫ ꯑꯁ, ꯑꯁꯨꯛ ꯐꯠꯇ꯭ꯔꯕ ꯃꯤꯁꯤꯡꯁꯤꯕꯨ ꯖꯦꯜꯗ ꯐꯥꯔ ꯑꯩꯈꯣꯏꯅ ꯊꯝꯃꯨꯗꯨꯕꯨ ꯐꯤꯂꯝ ꯇ꯭ꯔꯦꯂꯔ ꯌꯦꯡꯉꯨꯆꯣ ꯍꯥꯏꯅ ꯃꯅꯨꯡꯗ ꯉꯥꯏꯍꯥꯛꯇꯪ ꯆꯪꯍꯜꯂꯨꯔꯒ ꯐꯤꯂꯝ ꯍꯧꯔꯝꯗꯥꯏꯗ ꯑꯃꯨꯛ ꯊꯥꯗꯣꯔꯛꯄꯒ ꯆꯞ ꯃꯥꯟꯅꯔꯤꯅꯤꯀꯣ ꯁꯥꯔ꯫ ꯑꯁ, ꯂꯨꯗꯤ ꯂꯨꯒꯗꯧꯔꯤ꯫ ꯃꯣꯏꯅ ꯑꯃꯨꯛ ꯇꯧꯔꯛꯀꯗꯧꯕ ꯊꯕꯛꯁꯤꯡꯗꯨꯅ ꯑꯩꯈꯣꯏꯗ ꯀꯔꯤꯅꯣ ꯑꯐꯕ ꯊꯕꯛꯇꯤ ꯑꯃꯠꯇ ꯑꯣꯏꯒꯗꯕ ꯃꯥꯟꯗꯦꯅꯤꯀꯣ ꯁꯥꯔ꯫" "ꯒꯥꯡꯃꯩ, ꯊꯦꯡꯅꯕ ꯇꯥꯕꯅꯤ꯫ ꯃꯈꯣꯏꯕꯨ ꯂꯣꯏꯁꯤꯟꯕ, ꯃꯈꯣꯏꯕꯨ ꯃꯥꯡꯍꯟꯕ ꯍꯥꯏꯕꯗꯨꯗꯤ ꯑꯥꯏꯟꯅ ꯌꯥꯕꯗꯤ ꯅꯠꯇꯦ꯫ ꯑꯗꯨꯕꯨ ꯃꯈꯣꯏꯅ ꯇꯧꯊꯣꯔꯛꯂꯤꯕ ꯊꯕꯛ ꯑꯗꯨꯅ ꯃꯈꯣꯏꯅ ꯃꯁꯥꯒꯤ ꯃꯊ꯭ꯋꯥꯏ ꯃꯥꯡꯅꯅꯕ ꯁꯤꯟꯖꯔꯗꯤ ꯎꯄꯥꯏ ꯂꯩꯇꯦ꯫ ꯁꯥꯔ, ꯑꯗꯨꯗꯅꯤꯅꯦ ꯑꯩꯅ ꯀꯥꯞꯄ ꯌꯥꯕꯒꯤ ꯑꯌꯥꯕ ꯄꯤꯌꯣꯅ ꯑꯩꯅ ꯌꯥꯝ ꯇꯠꯇꯅ ꯍꯥꯏꯖꯕꯗꯣ꯫ ꯑꯗꯨ ꯌꯥ ꯇꯥꯔꯗꯤ ꯐꯔ ꯐꯔ ꯀꯥꯞꯄꯒ ꯀꯣꯛ ꯂꯣꯏꯁꯤꯜꯂꯗꯤ ꯁꯤꯒꯤ ꯊꯕꯛꯁꯤ ꯑꯣꯟꯅꯔꯔꯣꯏꯗꯧꯕꯅꯦꯕ ꯁꯥꯔ꯫ ꯁꯥꯔꯅꯗꯤ ꯀꯥꯞꯀꯦ ꯍꯥꯏꯕꯗꯤ ꯁꯨꯡꯌꯥ ꯌꯥꯗꯦꯗꯣ ꯁꯥꯔ꯫ ꯌꯥꯔꯝ ꯇꯥꯔꯗꯤ ꯃꯣꯏꯁꯤꯅ ꯍꯥꯟꯅ ꯀꯔꯤꯅꯣ ꯕ꯭ꯔꯤꯟꯗꯥꯕꯟ ꯄ꯭ꯔꯥꯞꯇꯤ ꯑꯣꯏꯔꯗꯤ ꯑꯗꯨꯝ ꯂꯩꯖꯈ꯭ꯔꯗꯧꯅꯦꯕ꯫" "ꯒꯥꯡꯃꯩ, ꯃꯗꯨ ꯌꯥꯕ ꯅꯠꯇꯦ꯫ ꯑꯩꯈꯣꯏ ꯄꯨꯂꯤꯁꯅꯦ ꯍꯥꯏꯗꯨꯅ ꯃꯤ ꯄꯪꯍꯥꯠꯇ ꯍꯥꯠꯄ ꯌꯥꯕ ꯅꯠꯇꯦ꯫ ꯇꯉꯥꯏ ꯐꯗꯕ ꯈꯨꯠ ꯍꯜꯂꯛꯄ, ꯑꯩꯈꯣꯏꯒꯤ ꯄꯨꯟꯁꯤꯗ ꯇꯦꯝꯁꯤꯡꯅꯔꯛꯄ ꯈꯔ ꯅꯠꯇꯅ ꯄꯨꯂꯤꯁꯅ ꯃꯤ ꯑꯃꯕꯨ ꯍꯦꯛꯇ ꯍꯥꯠꯄ ꯌꯥꯕ ꯅꯠꯇꯦ꯫" "ꯑꯁ, ꯑꯗꯨꯕꯨꯗꯤ ꯆꯨꯝꯕ ꯁꯥꯔꯅ ꯑꯗꯨꯝ ꯇꯥꯛꯄꯤꯗꯅ ꯑꯗꯨꯝ ꯂꯩꯔꯕꯅꯤ꯫ ꯀꯣꯛꯁꯤ ꯃꯊꯥ ꯑꯗꯨꯝ ꯁꯥꯖꯤꯜꯂꯛꯏꯗ ꯁꯥꯔ꯫" "ꯌꯥꯔꯦ ꯒꯥꯡꯃꯩ, ꯋꯥꯐꯝꯁꯤ ꯇꯣꯛꯑꯁꯤ꯫ ꯇꯝꯐꯥ, ꯑꯗꯨꯗꯤ, ꯇꯦ, ꯑꯩ ꯆꯠꯅꯅꯕ ꯇꯧꯔꯛꯈꯤ꯫ ꯑꯩ ꯗꯥꯛꯇꯔ ꯂꯛꯁꯃꯤꯒ ꯄꯥꯎ ꯐꯥꯎꯅꯔꯒ ꯃꯣꯏꯒꯤꯗꯨ ꯀꯔꯤ ꯂꯩꯒꯦ ꯍꯥꯏꯕꯗꯨ ꯌꯦꯡꯉꯒꯦ꯫ ꯑꯗꯨꯒ ꯇꯦ, ꯑꯩꯈꯣꯏ ꯆꯦꯛꯁꯤꯜꯂꯁꯤ꯫ ꯁꯤꯗꯒꯤꯗꯤ ꯊꯣꯛꯂꯛꯀꯗꯧꯔꯤꯕ ꯃꯤꯁꯤꯡ ꯃꯔꯛ ꯑꯁꯤꯗ ꯃꯥꯏꯀꯦꯜ꯫" "ꯃꯥꯅꯤ, ꯃꯥꯏꯀꯦꯜ ꯀꯗꯥꯏꯗ ꯂꯩ? ꯃꯥꯏꯀꯦꯜ ꯀꯅꯥꯅ ꯄꯨꯊꯣꯔꯛꯀꯗꯧꯔꯤ? ꯑꯩꯈꯣꯏ ꯍꯧꯖꯤꯛ ꯍꯧꯖꯤꯛ ꯃꯍꯦꯁꯄꯨꯁꯨ ꯀꯨꯞꯅ ꯁꯦꯟꯅꯔꯤꯕꯅꯤ꯫ ꯃꯍꯦꯁꯀ ꯗꯦꯕꯤꯠꯀ ꯃꯆꯤꯟ ꯃꯅꯥꯎ꯫ ꯑꯗꯨꯒ ꯃꯉꯣꯟꯗ ꯅꯣꯡꯃꯩꯅ ꯀꯥꯞꯈꯤꯕ ꯑꯗꯨꯒꯤꯗꯃꯛ ꯀꯔꯤꯒꯨꯝꯕ ꯈꯔꯗꯤ ꯃꯍꯦꯁꯀꯤ ꯃꯥꯏꯀꯩꯗꯒꯤ ꯇꯧꯔꯛꯀꯗ꯭ꯔꯥ ꯈꯟꯗꯨꯅ ꯂꯩꯕꯅꯤ꯫ ꯑꯗꯨꯕꯨ ꯃꯍꯦꯁꯁꯨ ꯇꯨꯃꯤꯟꯅ ꯑꯗꯨꯝ ꯂꯩꯈ꯭ꯔꯦ꯫ ꯑꯩꯈꯣꯏ ꯆꯦꯛꯁꯤꯟꯗꯕꯗꯤ ꯌꯥꯔꯣꯏ꯫ ꯐꯔꯦ ꯇꯦ, ꯑꯗꯨꯗꯤ ꯒꯥꯡꯃꯩ, ꯆꯠꯂꯨꯈꯤꯒꯦ꯫ ꯑꯁ, ꯈꯪꯗꯦꯗ, ꯃꯦꯗꯥꯝꯅ ꯋꯥꯔꯤꯁꯦ ꯅꯨꯡꯉꯥꯏ ꯅꯨꯡꯉꯥꯏꯕ ꯁꯥꯔꯝꯕꯁꯤꯗ ꯀꯣꯛꯀ ꯄꯨꯡꯆꯥꯛ ꯆꯥꯛꯀꯗꯧꯔꯦꯗ꯫ ꯃꯦꯗꯥꯝ, ꯑꯩꯈꯣꯏ ꯁꯨꯝ ꯂꯩꯖꯍꯧꯔꯒꯦꯀꯣ ꯑꯗꯨꯗꯤ꯫ ꯌꯥꯔꯦ, ꯇꯣꯃꯤꯅꯣ, ꯒꯥꯔꯤ ꯊꯧꯔꯣ꯫ ꯇꯦ, ꯑꯗꯨꯗꯤ ꯆꯠꯂꯨꯈꯤꯒꯦ꯫ ꯑꯩ ꯍꯣꯔꯦꯟ ꯄꯥꯎ ꯐꯥꯎꯔꯛꯑꯒꯦ꯫ ꯐꯔꯦ, ꯇꯥꯃꯣ꯫ ꯑꯁ, ꯀꯔꯤ ꯍꯥꯏꯒꯗꯕꯅꯣ ꯈꯪꯗꯦꯗ꯫ ꯁꯣꯝ ꯅꯥꯀꯟꯗ ꯑꯃꯨꯛ ꯀꯤꯗꯅꯤ ꯐꯦꯜ ꯑꯣꯏꯕꯒꯤ ꯋꯥꯔꯤ ꯁꯥꯔꯤꯉꯩꯗ ꯑꯃꯨꯛ ꯖꯦꯜꯗꯒꯤ ꯊꯣꯔꯛꯀꯗꯕ ꯃꯤꯁꯤꯡꯗꯨꯒꯤ ꯋꯥꯔꯤ ꯑꯃꯨꯛ ꯁꯥꯔꯝꯕꯁꯤꯗꯤ, ꯁꯥꯔ꯫ ꯒꯥꯡꯃꯩ, ꯀꯔꯤꯒꯤ ꯀꯤꯔꯨꯅꯤ? ꯊꯦꯡꯅꯕ ꯇꯥꯕꯅꯤꯗꯅ꯫ ꯑꯅꯧꯕ ꯆꯩꯅꯥ ꯑꯃ ꯅꯠꯇꯦ꯫ ꯐꯠꯇꯕ ꯃꯈꯣꯏꯕꯨ ꯂꯣꯏꯁꯤꯟꯕ ꯍꯥꯏꯕꯗꯨꯗꯤ ꯑꯩꯈꯣꯏꯅ ꯃꯈꯣꯏꯕꯨ ꯍꯦꯛꯇ ꯍꯥꯠꯄ ꯇꯨꯞꯄ ꯌꯥꯗꯕꯒꯤꯅꯤ꯫ ꯁꯥꯔ, ꯍꯟꯗꯛꯀꯤ ꯃꯇꯥꯡꯗꯤ ꯊꯣꯛꯄꯨ ꯊꯣꯛꯂꯛꯑꯗꯤ, ꯀ꯭ꯔꯥꯏꯝ ꯇꯧꯔꯛꯑꯗꯤ, ꯁꯥꯔ, ꯀꯔꯤꯝꯇ ꯍꯥꯏꯕꯤꯔꯅꯨꯀꯣ, ꯁꯥꯔ꯫ ꯍꯦꯛꯇ ꯐꯔ ꯇꯧꯕ ꯌꯥꯕꯒꯤ ꯑꯌꯥꯕꯗꯣ ꯍꯦꯛꯇ ꯄꯤꯕꯤꯔꯣ, ꯁꯥꯔ꯫ ꯀꯥꯟꯅꯗ ꯋꯥꯅꯤ, ꯍꯦꯛꯇ ꯂꯣꯏꯁꯤꯜꯂꯝꯃꯗꯤ ꯌꯦꯡꯉꯨ꯫ ꯅꯍꯥꯟ ꯁꯤꯟꯗꯨꯔꯒꯥꯏꯗꯨ ꯅꯣꯡꯃꯩꯅ ꯄꯥꯟꯗꯅ ꯍꯣꯠꯅꯕꯅꯤ, ꯑꯗꯨꯕꯨ ꯎꯄꯥꯏ ꯂꯩꯇꯦꯅꯦꯀꯣ, ꯁꯥꯔ꯫ ꯐꯔ ꯇꯧꯕ ꯌꯥꯕꯒꯤ ꯑꯌꯥꯕꯗꯣ ꯄꯤꯕꯤꯔꯝꯃꯗꯤ ꯅꯍꯥꯟ ꯑꯗꯨꯝ ꯂꯣꯏꯖꯔꯗꯧꯅꯤ꯫ ꯀꯗꯥꯏꯗꯒꯤꯅꯣ ꯈꯪꯗꯦ, ꯁꯥꯔꯅꯁꯨ ꯀꯔꯤꯝꯇ ꯄꯤꯗꯕꯗꯨꯗ꯫ ꯒꯥꯡꯃꯩ, ꯁꯥꯔ, ꯌꯥꯔꯒꯗꯤ ꯀꯣꯛ ꯂꯣꯏꯁꯟꯈ꯭ꯔꯁꯦ ꯍꯥꯏꯕꯒꯤ ꯋꯥꯅꯤꯗ, ꯀꯣꯛ ꯁꯥꯟꯅꯗꯅꯕ ꯍꯥꯏꯇꯥꯔꯦꯅꯦꯀꯣ, ꯁꯥꯔ꯫ ꯀꯔꯝ ꯇꯧꯅꯤ ꯇꯧꯔꯤꯁꯤꯗꯤ? ꯑꯩꯈꯣꯏꯒꯤ ꯂꯝꯕꯤꯁꯤꯕꯨ ꯃꯁꯤ ꯅꯠꯇꯕ ꯑꯇꯣꯞꯄ ꯑꯃꯠꯇ ꯂꯩꯇ꯭ꯔꯕ꯭ꯔꯥꯅꯦ, ꯅꯤꯇ꯭ꯌꯥ? ꯏꯃꯥ, ꯇꯥꯟꯅꯕ ꯌꯥꯕ ꯑꯩꯈꯣꯏꯗ ꯑꯣꯏꯅ ꯀꯟꯅ ꯇꯥꯟꯅꯔꯤ꯫ ꯑꯗꯨꯕꯨ, ꯏꯃꯥ, ꯄ꯭ꯔꯣꯕ꯭ꯂꯦꯝꯁꯦ ꯈꯖꯤꯛꯇꯪꯗꯤ ꯂꯨꯔꯤ꯫ ꯃꯆꯤꯟ ꯃꯅꯥꯎ ꯑꯗꯨꯒ ꯑꯇꯩ ꯑꯇꯩ ꯃꯔꯤ ꯃꯇꯥ ꯂꯩꯔꯤꯁꯤꯡꯁꯤꯗꯒꯤ ꯍꯥꯞꯄ ꯌꯥꯔꯝꯂꯕꯗꯤ ꯈꯔ ꯐꯒꯗꯕꯅꯤ꯫ ꯑꯩꯁꯨ ꯃꯔꯨꯞ ꯃꯄꯥꯡ, ꯑꯩꯉꯣꯟꯗꯒꯤ ꯃꯉꯣꯟꯗ ꯀꯤꯗꯅꯤ ꯄꯤꯕ ꯍꯥꯏꯕꯗꯨꯗꯤ ꯑꯩꯁꯨ ꯃꯉꯣꯟꯗ ꯄꯤꯕꯗꯤ ꯌꯥꯏ꯫ ꯑꯗꯨꯕꯨ ꯏꯃꯥ, ꯑꯩꯁꯨ ꯏꯁꯥꯁꯤ ꯂꯥꯏꯅꯥ ꯂꯩꯕ ꯃꯤ꯫ ꯑꯗꯨꯅ ꯂꯝꯗꯧꯔꯕ ꯇꯥꯔꯕꯗꯤ ꯑꯩꯁꯨ ꯃꯥꯒꯤ ꯁꯥꯒꯩꯅꯤ ꯍꯥꯏꯗꯨꯅ ꯁꯥꯔꯇꯤꯐꯤꯀꯦꯠ ꯑꯃ ꯁꯥꯔꯒꯅꯦ ꯅꯝꯗꯅ ꯄꯤꯔꯝꯕ ꯌꯥꯕꯅꯤ꯫ ꯌꯥꯗꯦ, ꯌꯥꯗꯦ ꯏꯕꯨꯡꯉꯣ, ꯅꯪꯁꯨ ꯌꯨꯝꯗ ꯅꯊꯟꯇꯅꯤ꯫ ꯅꯪꯉꯣꯟꯗꯒꯤ ꯀꯤꯗꯅꯤ ꯂꯧꯕ ꯏꯃꯥꯈꯣꯏꯅꯅꯦ, ꯃꯗꯨ ꯀꯩꯗꯧꯅꯨꯡꯗꯁꯨ ꯍꯥꯏꯔꯣꯏꯗ꯫ ꯏꯕꯨꯡꯉꯣ, ꯂꯝꯕꯤꯁꯤ ꯑꯇꯣꯞꯄ ꯑꯃꯠꯇ ꯂꯩꯇ꯭ꯔꯦꯅꯦ꯫ ꯗꯣꯛꯇꯔꯒ ꯍꯥꯏꯅꯔꯒ ꯌꯥꯔꯒꯗꯤ ꯃꯄꯥꯗꯒꯤ ꯃꯃꯥꯗꯒꯤ ꯂꯧꯕ ꯌꯥꯕ ꯑꯣꯏꯔꯗꯤ ꯐꯒꯗꯕꯅꯤꯅꯦ꯫ ꯄꯥꯕꯨꯡ, ꯄꯥꯕꯨꯡꯒꯤꯁꯨ ꯆꯍꯤꯁꯦ 72, ꯑꯗꯨꯒ ꯁꯤꯗꯩꯗ ꯏꯃꯥꯒꯤꯁꯨ ꯑꯃꯨꯛ 70꯫ ꯑꯁ, ꯃꯁꯤꯅ ꯈꯤꯇꯪ ꯄ꯭ꯔꯣꯕ꯭ꯂꯦꯝꯁꯨ ꯑꯣꯏꯔꯦꯗ꯫ ꯑꯗꯨ ꯅꯠꯇꯕ ꯇꯥꯔꯕꯗꯤ, ꯑꯗꯨ ꯅꯠꯂꯝꯗꯕ ꯇꯥꯔꯕꯗꯤ, ꯑꯗꯨ ꯀꯝꯗꯧꯕ? ꯍꯧꯖꯤꯛ ꯈꯟꯅꯕ ꯌꯥꯕ, ꯏꯃꯥ, ꯗꯣꯛꯇꯔꯒꯁꯨ ꯋꯥꯐꯝꯁꯦ ꯂꯣꯏꯅ ꯈꯟꯅꯔꯕꯅꯤ꯫ ꯍꯧꯖꯤꯛꯃꯛꯀꯤꯗꯤ ꯄꯔꯞ ꯄꯔꯞ ꯌꯥꯝꯅ ꯌꯥꯡꯅ ꯁꯤꯟꯗꯕ ꯌꯥꯗꯦ ꯍꯥꯏꯕꯗꯤ ꯂꯩꯇꯦ꯫ ꯑꯗꯨꯕꯨ ꯁꯤꯟꯕ ꯌꯥꯔꯒꯗꯤ ꯁꯤꯜꯍꯧꯔꯁꯨ ꯀꯩꯁꯨ ꯀꯥꯏꯗꯦ꯫ ꯍꯧꯖꯤꯛ ꯃꯥꯒꯤ ꯗꯥꯏꯂꯥꯏꯁꯤꯁ ꯍꯧꯖꯤꯜꯂꯦ꯫ ꯗꯥꯏꯂꯥꯏꯁꯤꯁꯁꯨ ꯇꯉꯥꯏ ꯐꯗꯅ ꯍꯞꯇꯥ ꯑꯃꯗ ꯑꯅꯤꯔꯛ ꯑꯍꯨꯝꯂꯛꯇꯤ ꯇꯧꯗꯕ ꯌꯥꯔꯣꯏꯗꯣꯏ꯫ ꯂꯨꯔꯤꯕ ꯋꯥꯐꯝꯁꯤ ꯃꯉꯣꯟꯗꯁꯨ ꯋꯥꯈꯜ ꯅꯨꯡꯉꯥꯏꯇꯕ, ꯑꯗꯨꯒ ꯊꯣꯛꯂꯤꯕ ꯊꯧꯗꯣꯛ ꯑꯁꯤꯒꯤ ꯃꯇꯥꯡꯗ ꯑꯩꯈꯣꯏꯅ ꯀꯤꯗꯅꯤ ꯁꯤꯟꯕ ꯁꯤꯟꯗꯕꯒꯤ ꯇꯧꯕꯁꯤ ꯌꯥꯔꯒꯗꯤ ꯃꯥ ꯇꯥꯍꯟꯗꯕꯅ ꯍꯦꯟꯅ ꯐꯔꯦꯅ ꯗꯣꯛꯇꯔꯅꯁꯨ ꯍꯥꯏ꯫ ꯑꯗꯨ ꯅꯠꯇꯕ ꯇꯥꯔꯗꯤ ꯃꯥꯒꯤ ꯃꯁꯥꯗ ꯅꯨꯡꯉꯥꯏꯇꯕ ꯑꯃ ꯑꯗꯨꯝ ꯂꯩꯔꯅꯤ꯫ ꯏꯕꯨꯡꯉꯣ ꯅꯤꯇ꯭ꯌꯥ, ꯇꯦꯟꯈ꯭ꯔꯕ ꯃꯇꯝ ꯑꯁꯤꯗꯅꯦ ꯀ꯭ꯔꯛ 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 ꯂꯥꯛꯁꯤꯜꯂꯛꯏ꯫ ꯃꯥꯗꯤ ꯑꯅꯥꯕꯁꯤ ꯂꯩꯕ ꯀꯨꯏꯔꯕꯖꯥꯠꯅꯤ꯫ ꯑꯩꯈꯣꯏꯅꯁꯨ ꯈꯪꯗꯕ꯫ ꯃꯁꯥꯁꯤ ꯊꯛꯄ ꯆꯥꯕ ꯄꯥꯔꯇꯤ ꯇꯧꯕꯒꯤ ꯃꯁꯥꯁꯤ ꯅꯣꯏꯈꯠꯂꯤꯕ꯭ꯔꯥ ꯍꯥꯏꯗꯅ ꯈꯜꯂꯨꯕꯅꯤ꯫ ꯃꯥꯗꯤ ꯃꯁꯥ ꯅꯨꯡꯉꯥꯏꯇꯕꯁꯤ ꯀꯨꯏꯔꯕꯖꯥꯠꯅꯤ꯫ ꯑꯗꯨꯕꯨ ꯈꯪꯅ ꯈꯪꯅ ꯍꯥꯏꯗꯣꯛꯇ꯭ꯔꯤꯕ꯭ꯔꯥ? ꯍꯧꯖꯤꯛ ꯂꯩꯔꯤꯕ ꯐꯤꯕꯝ ꯑꯁꯤꯗ ꯀꯤꯗꯅꯤꯁꯤ ꯄꯔꯞ ꯄꯔꯞ ꯁꯤꯜꯍꯧꯗꯕ ꯇꯥꯔꯕꯗꯤ ꯏꯕꯨꯡꯉꯣ, ꯗꯣꯛꯇꯔꯅ ꯈꯨꯗꯣꯡꯊꯤꯕ ꯊꯣꯛꯄꯒꯤ ꯃꯇꯥꯡ꯫ ꯄꯥꯕꯨꯡ, ꯁꯤꯟꯗꯕꯗꯤ ꯌꯥꯗꯤ ꯌꯥꯔꯔꯣꯏ꯫ ꯑꯗꯨꯕꯨ ꯋꯥꯐꯝ ꯑꯁꯤꯗꯤ ꯃꯉꯣꯟꯗꯁꯨ ꯌꯥꯝ ꯀꯟꯅ ꯑꯩꯈꯣꯏ ꯈꯪꯍꯟꯗꯕ ꯐꯕ꯭ꯔꯅ ꯈꯜꯂꯤ꯫ ꯈꯪꯍꯟꯕ ꯈꯪꯍꯟꯗꯕ ꯍꯥꯏꯕꯗꯨꯕꯨꯗꯤ ꯅꯣꯏ ꯑꯩꯈꯣꯏꯗ ꯂꯩꯔꯦꯅꯦ꯫ ꯂꯨꯔꯤꯕꯗꯤ ꯀꯤꯗꯅꯤ ꯁꯤꯟꯗꯕꯗꯨꯅꯤꯅꯦ꯫ ꯃꯤꯉꯣꯟꯗ ꯑꯩꯈꯣꯏꯅ ꯀꯤꯗꯅꯤ ꯄꯥꯝꯃꯤ ꯍꯥꯏꯅ ꯈꯕꯔꯗ ꯍꯥꯞꯄꯁꯨ ꯌꯥꯗꯦ꯫ ꯔꯦꯗꯤꯑꯣꯗ, ꯇꯤꯚꯤꯗ ꯀꯤꯗꯅꯤ ꯑꯃ ꯄꯥꯝꯖꯩ ꯍꯥꯏꯅ ꯂꯥꯎꯊꯣꯛꯄꯁꯨ ꯌꯥꯗꯦ ꯍꯥꯏ꯫ ꯑꯗꯨꯒꯤ ꯃꯊꯛꯇ ꯅꯝꯗꯨꯅ ꯀꯅꯥꯒꯨꯝꯕ ꯑꯃꯒꯤ ꯍꯥꯞꯆꯜꯂꯨꯕ ꯍꯥꯏꯕꯁꯤ ꯗꯣꯛꯇꯔꯗ ꯑꯩꯈꯣꯏꯅ ꯃꯤꯅꯝꯒꯗꯧꯔꯤꯕꯅꯤ꯫ ꯑꯩꯈꯣꯏꯅ ꯗꯣꯛꯇꯔꯗ ꯃꯤꯅꯝꯕ ꯍꯥꯏꯕꯁꯤꯗꯤ ꯗꯣꯛꯇꯔꯅꯁꯨ ꯍꯌꯦꯡ ꯃꯥꯕꯨ ꯂꯥꯌꯦꯡꯂꯛꯄ ꯃꯇꯝꯗ ꯈꯨꯗꯣꯡꯆꯥꯗꯕ ꯀꯌꯥ ꯃꯔꯨꯝ ꯁꯣꯏꯗꯅ ꯃꯥꯌꯣꯛꯅꯔꯛꯀꯗꯧꯔꯤꯕꯅꯤ꯫ ꯀꯔꯤ ꯇꯧꯅꯤ ꯇꯧꯔꯤꯁꯤꯗꯤ? ꯌꯥꯝꯅ ꯂꯨꯈ꯭ꯔꯦ꯫ ꯍꯧꯖꯤꯛ ꯀꯅꯥꯗꯅꯣ ꯑꯩꯈꯣꯏꯅ ꯏꯆꯥꯒꯤ ꯀꯤꯗꯅꯤ ꯄꯤꯌꯨ ꯍꯥꯏꯗꯅ ꯅꯤꯔꯨꯒꯗꯧꯔꯤꯕ? ꯍꯦꯛꯇ ꯅꯤꯔꯨꯔꯒ ꯍꯥꯞꯄ ꯌꯥꯕꯁꯨ ꯅꯠꯇꯦ꯫ ꯃꯔꯛ ꯑꯁꯤꯗꯅ ꯃꯔꯣꯜ ꯑꯃ ꯀꯅꯥꯅ ꯍꯥꯏꯗꯅ ꯇꯧꯔꯤꯕꯅꯣ ꯈꯪꯗꯦ꯫ ꯑꯩꯒꯤ ꯐꯣꯟ ꯑꯁꯤꯗ ꯀꯤꯗꯅꯤ ꯌꯣꯟꯖꯒꯦ, ꯀꯤꯗꯅꯤ ꯌꯣꯟꯖꯒꯦ, ꯃꯔꯤ ꯃꯇꯥ ꯁꯥꯔꯒ ꯌꯥꯕꯅꯤ, ꯑꯩꯈꯣꯏ ꯑꯗꯨꯝ ꯁꯤꯟꯒꯦ, ꯃꯗꯨꯒꯤ ꯆꯦ ꯆꯥꯡ ꯄꯨꯝꯅꯃꯛ ꯂꯣꯏꯅ ꯇꯥꯟꯊꯣꯛꯑꯒ ꯕ꯭ꯂꯗ ꯒ꯭ꯔꯨꯞ ꯍꯥꯏꯕꯤꯔꯣ, ꯁꯥꯒꯩ ꯍꯥꯏꯕꯤꯔꯣ, ꯑꯩꯈꯣꯏ ꯂꯣꯏꯅ ꯇꯧꯊꯣꯛꯂꯒꯦ ꯍꯥꯏꯕꯅ ꯃꯔꯣꯜ ꯑꯃ꯫ ꯄꯥꯕꯨꯡ, ꯑꯁ, ꯃꯗꯨ ꯍꯦꯛꯇ ꯌꯥꯒꯨꯝꯁꯤ꯫ ꯃꯗꯨ ꯃꯤꯗꯨ ꯐꯖꯅ ꯃꯁꯥꯗꯨ ꯗꯥꯏꯒꯅꯣꯁ ꯇꯧꯕ ꯑꯃꯁꯨ ꯆꯪꯉꯤ꯫ ꯂꯥꯏꯅꯥ ꯂꯩ ꯂꯩꯇꯦꯅ ꯈꯪꯗ꯭ꯔꯒ ꯍꯌꯦꯡ ꯑꯃꯨꯛ ꯀꯤꯗꯅꯤꯗꯨ ꯃꯉꯣꯟꯗ ꯁꯤꯜꯂꯨꯔꯒꯅꯦ, ꯃꯗꯨꯅ ꯈꯨꯗꯣꯡꯊꯤꯕ ꯊꯣꯛꯂꯛꯄꯁꯨ ꯑꯗꯨꯝ ꯌꯥꯏ꯫ ꯄꯥꯕꯨꯡ, ꯌꯥꯔꯒꯗꯤ ꯗꯣꯛꯇꯔꯒ ꯇꯥꯟꯅꯔꯒ ꯑꯃꯕꯨ ꯑꯣꯏꯔꯦ, ꯑꯃꯕꯨ ꯑꯣꯏꯔꯦ, ꯃꯗꯣꯝꯗ ꯑꯣꯏꯅ ꯆꯪꯁꯤꯟꯕꯅ ꯐꯩ꯫ ꯁꯤꯟꯕꯒꯤ ꯋꯥꯗꯤ ꯃꯤ ꯑꯃꯗꯒꯤ ꯍꯦꯛꯇ ꯂꯧꯔꯒ ꯁꯤꯟꯕꯗ ꯀꯔꯤꯁꯨ ꯀꯥꯏꯕꯗꯤ ꯅꯠꯇꯦ꯫ ꯑꯥꯏꯟꯅ ꯌꯥꯗꯕꯗꯨꯒꯤ ꯋꯥꯅꯤ꯫ ꯑꯣ, ꯑꯥꯏꯟꯅ ꯌꯥꯔꯗꯤ ꯄꯨꯝꯅꯃꯛꯁꯤ ꯑꯃꯨꯛ ꯌꯥꯕ꯫ ꯄꯥꯕꯨꯡ, ꯃꯗꯨꯃꯛ ꯌꯥꯔꯝ ꯇꯥꯔꯒꯗꯤ ꯑꯉꯝꯕ ꯃꯤꯁꯤꯡ ꯃꯤꯕꯨ ꯐꯥꯔ ꯐꯥꯔꯒ, ꯀꯤꯗꯅꯤ ꯂꯧꯊꯣꯛ ꯂꯧꯊꯣꯛꯑꯒ ꯃꯗꯨ ꯁꯤꯟꯕꯒꯤ ꯆꯥꯡ ꯍꯦꯟꯒꯠꯂꯛꯀꯗꯧꯔꯤꯕꯅꯤ꯫ ꯑꯗꯨꯒꯤ ꯃꯊꯛꯇ ꯃꯤꯁꯤꯡ ꯑꯁꯤ ꯀꯤꯗꯅꯤ ꯂꯂꯣꯟꯕꯒꯤ ꯐꯤꯕꯝ, ꯃꯅꯤꯄꯨꯔꯗ ꯅꯠꯇꯕ ꯏꯟꯗꯤꯌꯥꯒꯤ ꯃꯐꯝ ꯀꯌꯥꯗ ꯀꯤꯗꯅꯤ ꯁꯤꯟꯕꯒꯤ ꯑꯗꯨꯒ ꯀꯤꯗꯅꯤ ꯂꯂꯣꯟꯕꯒꯤ ꯔꯦꯀꯦꯠ ꯀꯌꯥ ꯃꯔꯨꯝ ꯐꯥꯕꯒꯤ ꯋꯥꯔꯤ ꯂꯩꯔꯤ꯫ ꯑꯆꯧ ꯑꯆꯧꯕ ꯗꯣꯛꯇꯔ, ꯑꯆꯧ ꯑꯆꯧꯕ ꯍꯣꯁꯄꯤꯇꯥꯜ ꯀꯌꯥ ꯌꯥꯎꯔꯝꯕꯒꯤ ꯋꯥꯐꯝ ꯀꯌꯥ ꯊꯧꯗꯣꯛ ꯆꯍꯤ ꯀꯌꯥꯒꯤ ꯃꯃꯥꯡꯗ ꯇꯥꯈ꯭ꯔꯕꯅꯤ꯫ ꯑꯗꯨꯕꯨ ꯏꯕꯨꯡꯉꯣ ꯅꯤꯇ꯭ꯌꯥ, ꯀꯔꯤꯅꯣꯅꯦ ꯍꯧꯖꯤꯛ ꯇꯧꯒꯗꯧꯔꯤꯁꯤꯕꯣ? ꯑꯩꯈꯣꯏꯒꯤ ꯎꯄꯥꯏꯁꯤꯕꯨ? ꯏꯃꯥ, ꯑꯩ ꯗꯣꯛꯇꯔ ꯃꯉꯥꯜꯒ ꯀꯟꯅ ꯍꯥꯏꯅꯔꯒ ꯋꯥꯐꯝꯁꯤ ꯑꯩꯈꯣꯏꯒ ꯃꯥꯒ ꯂꯥꯏꯔꯤꯛ ꯇꯝꯃꯤꯟꯅꯔꯛꯄꯒꯤ ꯃꯔꯨꯞ ꯃꯄꯥꯡ ꯑꯣꯏꯕꯒꯤ, ꯌꯥꯔꯒꯗꯤ ꯑꯇꯣꯞꯄ ꯁꯛꯈꯪꯗꯕ ꯑꯃꯗꯒꯤ ꯗꯣꯅꯔ ꯑꯣꯏꯒꯗꯕ ꯃꯤ ꯑꯃ ꯊꯤꯔꯒ ꯃꯥꯒꯤ ꯃꯁꯥ ꯃꯎ ꯑꯗꯨ ꯐꯅ ꯌꯦꯡꯂꯒꯗꯤ ꯑꯗꯣꯝꯗꯒꯤ ꯍꯥꯞꯂꯁꯤꯔꯥ ꯈꯟꯅꯕꯗꯤ ꯂꯩꯔꯤ ꯃꯥ꯫ ꯃꯗꯨ ꯃꯥ ꯃꯁꯥꯅꯗꯤ ꯀꯌꯥꯗꯤ ꯌꯥꯅꯤꯡꯗ꯭ꯔꯤ꯫ ꯄꯩꯁꯥ ꯀꯌꯥꯅꯣ ꯄꯤꯔꯁꯨ ꯄꯤꯔꯒꯦ ꯍꯥꯏꯕ ꯃꯇꯝꯗ ꯄꯩꯁꯥꯒꯤ ꯅꯠꯇꯦ, ꯃꯥ ꯁꯥꯎꯕꯨ ꯁꯥꯎꯖꯜꯂꯦ꯫ ꯀꯔꯤꯅꯣꯅꯦ ꯇꯧꯒꯗꯧꯔꯤꯁꯤꯕꯣ? ꯂꯨꯈ꯭ꯔꯦꯗ꯫ ꯂꯨꯔꯕ ꯇꯥꯟꯐꯝꯁꯤꯗ ꯏꯆꯥꯒꯤ ꯄꯨꯟꯁꯤꯕꯨ ꯀꯟꯕ ꯉꯝꯗ꯭ꯔꯕꯗꯤ ꯀꯔꯤ ꯇꯧꯔꯨꯅꯤ ꯇꯧꯔꯤꯁꯤ? ꯏꯃꯥ, ꯑꯃꯨꯛꯇ ꯇꯞꯊꯕꯤꯈꯣꯁꯦ꯫ ꯑꯩ ꯌꯥꯝ ꯀꯟꯅꯗꯤ ꯍꯣꯠꯅꯔꯤꯗꯅ꯫ ꯌꯦꯡꯈꯤꯁꯤ ꯃꯔꯛ ꯑꯁꯤꯗ ꯀꯔꯤ ꯂꯩꯒꯤꯗꯣ꯫ ꯏꯕꯨꯡꯉꯣ, ꯅꯪ ꯃꯉꯥꯏꯔꯦ ꯈꯔ ꯇꯥꯟꯅꯔꯤꯕ ꯇꯧꯔꯤꯕꯁꯦ꯫ ꯑꯗꯨꯕꯨ ꯏꯆꯥꯅ ꯐꯠꯇ ꯅꯨꯡꯗ ꯊꯣꯛꯈ꯭ꯔꯕꯗꯤ ꯀꯔꯝ ꯇꯧꯒꯅꯤ? ꯐꯃꯨꯡ ꯑꯁꯤꯗ ꯑꯗꯨꯝ ꯍꯤꯞꯇꯅ ꯋꯥ ꯃꯆꯦꯠ ꯑꯃꯠꯇ ꯉꯥꯡꯗꯅ ꯑꯗꯨꯃꯛ ꯂꯩꯈ꯭ꯔꯦ꯫ ꯀꯔꯤꯅꯣ ꯍꯧꯖꯤꯛ ꯇꯧꯒꯗꯧꯔꯤꯕ? ꯀꯔꯤꯅꯣ ꯍꯧꯖꯤꯛ ꯇꯧꯒꯗꯧꯔꯤꯕ ꯑꯁꯤ? ꯍꯩꯃꯥ, ꯀꯅꯥꯅꯣ ꯁꯤꯗꯤ? ꯍꯩ, ꯃꯣꯏ ꯄꯥꯕꯨꯡꯉꯣ, ꯀꯅꯥꯅꯣ ꯁꯤꯕꯣ? ꯑꯩ, ꯅꯃꯧ ꯅꯨꯄꯤ ꯅꯠꯇ꯭ꯔꯅꯦ? ꯃꯥꯗꯤ ꯀꯩꯗꯧꯕ ꯂꯥꯛꯏꯕ ꯁꯤꯗ? ꯏꯁ, ꯀꯔꯤꯅꯣꯅꯦ ꯃꯥꯅ ꯊꯣꯡꯖꯤꯟꯁꯤꯗꯒ ꯂꯦꯞꯇꯅ ꯇꯧ ꯂꯩꯔꯤꯁꯤꯕꯣ? ꯍꯩ, ꯅꯪꯗꯤ ꯀꯩꯗꯧꯔꯤꯕ? ꯍꯥ? ꯅꯪꯗꯤ ꯀꯔꯤ ꯇꯧꯔꯤꯅꯣ? ꯏꯃꯥ, ꯑꯩ ꯃꯥ ꯑꯃꯨꯛꯇꯪ ꯎꯅꯖꯒꯦ ꯍꯥꯏꯗꯨꯅ꯫ ꯅꯪꯗꯤ ꯀꯅꯥꯒꯤ ꯑꯌꯥꯕ ꯌꯥꯎꯔꯒ ꯌꯨꯝꯁꯤ ꯆꯪꯉꯛꯏꯕ? ꯍꯥ? ꯅꯪꯕꯨ ꯀꯅꯥꯒꯤ ꯑꯌꯥꯕ ꯌꯥꯎꯔꯒ ꯌꯨꯝ ꯑꯁꯤꯗ ꯆꯪꯉꯛꯏꯅꯣ ꯍꯥꯏꯕꯅꯤꯅꯦ ꯅꯪꯕꯣ? ꯀꯔꯤꯒꯤꯅꯣ ꯅꯪ ꯌꯨꯝ ꯑꯁꯤ ꯆꯪꯉꯛꯏꯁꯤꯕꯣ? ꯍꯥ? ꯑꯩꯈꯣꯏꯒꯤ ꯑꯋꯥꯕꯁꯤꯗ ꯅꯪ ꯈꯨꯕꯥꯛ ꯈꯨꯕ ꯂꯥꯛꯏꯔꯣ? ꯑꯩꯈꯣꯏꯕꯨ ꯅꯪ ꯅꯣꯛꯅꯒꯦ ꯍꯥꯏꯗꯨꯅ ꯂꯥꯛꯏꯕ꯭ꯔꯕ? ꯅꯠꯇꯦ ꯏꯃꯥ, ꯑꯩ ꯑꯗꯨꯒꯨꯝꯕ ꯑꯃꯠꯇꯒꯤ ꯅꯠꯆꯗꯦ ꯏꯃꯥ꯫ ꯃꯥꯒꯤ ꯑꯅꯥꯕꯒꯤ ꯄꯥꯎꯗꯨ ꯇꯥꯕꯗꯨꯗ ꯏꯃꯥ, ꯑꯩꯁꯨ꯫ ꯅꯪꯅ ꯀꯔꯤ ꯑꯣꯏꯗꯅ ꯃꯥꯒꯤ ꯑꯅꯥꯕꯁꯤ ꯀꯩꯗꯧꯗꯣꯔꯤꯕ? ꯅꯪꯅ ꯀꯔꯤ ꯇꯧꯕ ꯉꯝꯗꯣꯔꯤꯒꯦ? ꯍꯥ? ꯀꯔꯤ ꯇꯧꯕ ꯉꯝꯗꯣꯔꯤꯒꯦ ꯍꯥꯏꯕꯅꯤꯅꯦ ꯅꯪꯅ? ꯀꯗꯥꯏꯗꯒꯤ ꯀꯅꯥꯅ ꯄꯥꯎ ꯇꯝꯃꯛꯇꯅ ꯅꯪ ꯃꯐꯝ ꯑꯁꯤ ꯀꯩꯗꯧꯕ ꯂꯥꯛꯏꯅꯣ? ꯍꯥ? ꯀꯩꯗꯧꯕ ꯂꯥꯛꯏꯅꯣ ꯍꯥꯏꯕꯅꯤꯅꯦ ꯅꯪꯕꯣ? ꯏꯃꯥ, ꯑꯩ ꯃꯥꯒꯤ ꯂꯣꯏꯅꯕꯤꯅꯤ꯫ ꯑꯩꯁꯨ ꯃꯥ ꯅꯥꯕꯗꯨꯗ ꯑꯩꯁꯨ ꯍꯪꯕꯒꯤ ꯍꯛ ꯂꯩꯇꯕ꯭ꯔꯥ, ꯏꯃꯥ? ꯏꯁ, ꯀꯅꯥꯅ ꯍꯛ ꯂꯩ ꯍꯥꯏꯔꯤꯕꯅꯣꯅꯦ ꯅꯪꯉꯣꯟꯗ? ꯍꯥ? ꯑꯥꯗꯒꯤ ꯈꯨꯡꯒꯪꯗꯒꯤ ꯏꯆꯨ ꯇꯥꯗꯕꯤ, ꯑꯗꯨꯒ ꯈꯨꯅꯨꯡꯒꯤ ꯅꯨꯄꯤ ꯅꯪꯅ ꯃꯐꯝ ꯑꯁꯤꯗ ꯂꯥꯛꯏꯁꯦ ꯀꯔꯤꯅꯣ? ꯍꯥ? ꯏꯆꯥꯗ ꯅꯝꯂꯩ ꯂꯩꯁꯜꯂꯦ꯫ ꯅꯪꯒꯤ ꯋꯥꯈꯟꯗꯨꯅꯅꯦ, ꯅꯪꯅ ꯏꯃꯨꯡ ꯑꯁꯤꯗ ꯂꯩꯇꯥꯐꯝ ꯈꯪꯍꯟꯗꯕꯗꯨꯗꯒꯤ ꯊꯛꯄ ꯆꯥꯕ, ꯊꯛꯄ ꯆꯥꯕ ꯂꯦꯞꯇꯕꯗꯒꯤ ꯏꯃꯨꯡ ꯑꯁꯤꯗ ꯆꯥꯛ ꯏꯁꯤꯡ ꯅꯤꯡꯊꯤ ꯅꯨꯡꯉꯥꯏ ꯆꯥꯗꯕ, ꯃꯗꯒꯤꯗꯤ ꯌꯨ ꯈꯔ ꯊꯛ, ꯅꯪꯒꯤ ꯋꯥꯈꯟꯗꯨꯅꯅꯦ ꯃꯁꯥꯁꯦ ꯂꯥꯏꯅꯥ ꯑꯁꯤ ꯄꯨꯔꯛꯂꯤꯕꯅꯤꯅꯦ ꯏꯕꯦꯝꯃ꯫ ꯏꯃꯨꯡ ꯑꯁꯤꯕꯨ ꯅꯪꯅ ꯃꯊꯛ ꯃꯈꯥ ꯑꯣꯟꯕꯁꯤ ꯄꯦꯟꯗ꯭ꯔꯤꯕ꯭ꯔꯣ? ꯍꯥ? ꯄꯦꯟꯗ꯭ꯔꯤꯕ꯭ꯔꯥꯕ? ꯅꯪ ꯂꯩꯕꯗꯒꯤ ꯏꯃꯨꯡ ꯑꯁꯤ ꯂꯩꯈꯥ ꯇꯥꯔꯦ ꯍꯥꯏꯕꯁꯤ ꯅꯪ ꯅꯁꯥꯅ ꯈꯪꯗ꯭ꯔꯣ? ꯀꯩꯗꯧꯕꯒꯤꯅꯣ ꯅꯪꯅ ꯏꯃꯨꯡꯁꯤꯗ ꯈꯣꯡꯒꯨꯟ ꯇꯥꯕꯤꯔꯤꯁꯤꯕꯨ? ꯀꯔꯤ ꯃꯔꯝꯒꯤꯅꯣ ꯍꯥꯏꯕꯅꯤ ꯅꯪꯕꯣ? ꯑꯃꯨꯛꯇ ꯉꯥꯏꯈꯣ ꯃꯃꯥ, ꯑꯃꯨꯛꯇ ꯉꯥꯏꯈꯣ꯫ ꯃꯦꯃꯤ, ꯅꯪꯗꯤ ꯀꯔꯤꯒꯤꯅꯣ ꯃꯐꯝ ꯑꯁꯤꯗ ꯂꯥꯛꯂꯤꯕꯁꯦ? ꯅꯪꯒ ꯑꯩꯈꯣꯏꯒ ꯋꯥ ꯉꯥꯡꯅꯗꯕ ꯅꯠꯇ꯭ꯔꯥ? ꯅꯪꯒ ꯑꯩꯈꯣꯏꯒ ꯋꯥ ꯂꯣꯏꯅꯔꯕ ꯅꯠꯇ꯭ꯔꯣ? ꯄꯥꯕꯨꯡ, ꯑꯩꯒ ꯀꯅꯥꯃꯠꯇꯒ ꯋꯥ ꯂꯣꯏꯅꯕꯒꯤ ꯋꯥ ꯂꯩꯇꯦ꯫ ꯃꯍꯥꯛꯅ ꯄꯥꯕꯨꯡ ꯅꯥꯕꯒꯤꯗꯃꯛ ꯑꯩ ꯁꯦꯕꯥ ꯇꯧꯕ ꯆꯠꯄꯗꯨ ꯑꯌꯥꯕ ꯄꯤꯔꯛꯈꯤꯕꯅꯤ꯫ ꯑꯩ ꯃꯗꯨꯗꯒꯤ ꯄꯥꯕꯨꯡꯒꯤ ꯃꯅꯥꯛꯇ ꯁꯦꯕꯥ ꯇꯧꯗꯨꯅ ꯂꯩꯔꯒ ꯉꯁꯤ ꯐꯥꯎꯕ ꯃꯥꯅ ꯑꯩꯕꯨ ꯂꯧꯕ ꯂꯥꯛꯈꯤꯗꯕꯅꯤ꯫ ꯑꯩꯅ ꯃꯉꯣꯟꯗ ꯀꯣꯜ ꯀꯌꯥꯔꯛ ꯍꯟꯅ ꯇꯧꯏ, ꯑꯗꯨꯕꯨ ꯃꯥꯅ ꯀꯣꯜꯁꯨ ꯑꯃꯨꯛꯇ ꯄꯥꯏꯕꯤꯔꯛꯇꯦ꯫ ꯑꯩꯁꯨ ꯅꯣꯡꯃꯗꯤ ꯃꯍꯥꯛꯅ ꯂꯧꯕ ꯂꯥꯛꯈꯤꯗ꯭ꯔꯥ ꯈꯟꯗꯨꯅ ꯑꯩ ꯉꯥꯏꯗꯨꯅ ꯂꯩꯕꯅꯤ꯫ ꯃꯐꯝ ꯑꯁꯤꯗ ꯑꯩꯈꯣꯏꯒꯤ ꯑꯊꯣꯏꯕꯅ ꯆꯠꯇꯨꯅ ꯃꯉꯣꯟꯗ ꯀꯌꯥꯔꯛ ꯍꯥꯏꯖꯈꯤ, ꯄꯥꯕꯨꯡꯈꯣꯏ ꯏꯃꯥꯈꯣꯏ ꯍꯥꯏꯕꯗꯁꯨ ꯏꯃꯥꯈꯣꯏ ꯄꯥꯕꯨꯡꯈꯣꯏꯅ ꯇꯥꯕꯤꯈꯤꯗꯦ꯫ ꯍꯣꯏ, ꯅꯪ ꯃꯗꯨꯒꯤ ꯋꯥꯗꯨ ꯍꯥꯏꯔꯛꯀꯅꯨꯅꯦ꯫ ꯅꯪꯅ ꯏꯃꯨꯡ ꯑꯁꯤꯗ ꯀꯥꯡ ꯈꯣꯡ ꯆꯥꯏꯍꯜꯂꯤꯕꯅꯤ ꯍꯥꯏꯕꯁꯤ ꯅꯪ ꯀꯌꯥꯔꯛ ꯍꯟꯅ ꯍꯥꯏꯈꯣꯒꯦ? ꯅꯪ ꯆꯠꯈꯤꯕ ꯃꯇꯨꯡ ꯑꯗꯨꯗꯒꯤꯅꯤ ꯏꯆꯥꯁꯦ ꯂꯥꯏꯅꯥ ꯈꯪꯅ ꯅꯥꯕ ꯍꯦꯟꯖꯤꯟꯈ꯭ꯔꯤꯕꯁꯦ꯫ ꯌꯨꯝ ꯑꯃꯗ ꯅꯨꯄꯤ ꯂꯩꯕ, ꯌꯨꯝ ꯑꯃꯗ ꯋꯥꯠ ꯄꯥꯗꯅ ꯂꯩꯔꯤꯕ ꯂꯟ ꯊꯨꯝ ꯃꯌꯥꯝ, ꯃꯃꯥ ꯃꯄꯥ ꯂꯩꯔꯤꯕ ꯄꯨꯝꯅꯃꯛꯁꯤꯡ ꯑꯁꯤꯗꯤ ꯏꯆꯥꯅ ꯅꯨꯡꯉꯥꯏꯕ ꯉꯝꯗꯣꯏꯁꯤ ꯀꯔꯤꯒꯤꯅꯣ? ꯉꯁꯤ ꯐꯥꯎꯕꯗ ꯅꯃꯤꯠꯇ ꯅꯆꯥ ꯎꯗꯕ ꯅꯠꯇ꯭ꯔꯣ? ꯄꯨꯝꯅꯃꯛꯁꯤ ꯀꯅꯥꯅꯅꯣ? ꯅꯪ ꯅꯁꯥꯅ, ꯅꯪ ꯅꯁꯥꯅ ꯅꯠꯇ꯭ꯔꯣ? ꯏꯃꯨꯡ ꯑꯁꯤꯗ ꯀꯥꯡ ꯈꯣꯡ ꯆꯥꯏꯅꯅꯕ ꯁꯤꯜꯂꯦ ꯍꯥꯏꯔꯦꯔꯒ ꯀꯔꯤꯒꯤ ꯊꯣꯡꯖꯤꯟ ꯑꯁꯤꯗ ꯅꯪ ꯉꯁꯤꯒꯤ ꯂꯦꯞꯂꯤ? ꯅꯪꯒꯤ ꯍꯛ ꯀꯔꯤ ꯂꯩꯕꯒꯦ? ꯀꯥꯟꯅꯗꯦꯁꯦ ꯃꯣꯏ ꯄꯥꯕꯨꯡ, ꯁꯤꯗꯩꯗ ꯆꯪꯍꯜꯂꯒꯅꯦ, ꯃꯥꯅꯅꯦ ꯂꯥꯛꯏꯁꯦ ꯑꯇꯩꯒꯤ ꯅꯠꯇꯦꯁꯦ꯫ ꯑꯩꯈꯣꯏꯗꯅꯦ ꯈꯨꯕꯥꯛ ꯈꯨꯕ ꯂꯥꯛꯏꯕꯅꯤ, ꯅꯣꯛꯅꯕ ꯂꯥꯛꯏꯕ꯫ ꯅꯆꯥꯅꯨꯄꯥꯁꯤ ꯅꯥꯔꯦ ꯍꯥꯏꯕꯁꯤꯗꯅꯦ ꯈꯨꯕꯥꯛ ꯈꯨꯗꯅ ꯄꯦꯟꯗꯅ ꯃꯥ ꯁꯤꯗꯩꯅꯦ ꯀꯂꯛ ꯄꯦꯟꯒꯦꯅ ꯂꯥꯛꯏꯅꯦ꯫ ꯑꯗꯨꯒꯤ ꯅꯠꯇ꯭ꯔꯣ? ꯍꯥ? ꯑꯗꯨꯒꯤ ꯅꯠꯇ꯭ꯔꯥ ꯍꯥꯏꯕꯅꯦ? ꯏꯃꯥ, ꯑꯗꯨꯒꯤ ꯅꯠꯇꯤꯌꯦ꯫ ꯑꯩꯅ ꯂꯥꯛꯆꯔꯤꯕꯁꯤꯗꯤ ꯑꯗꯨꯒꯨꯝꯕ ꯀꯔꯤꯃꯠꯇ ꯃꯔꯤ ꯂꯩꯅꯗꯦ꯫ ꯑꯩꯕꯨ ꯃꯐꯝ ꯑꯁꯤ ꯂꯧꯁꯤꯟꯕꯤꯌꯨ ꯍꯥꯏꯗꯨꯅ ꯂꯥꯛꯄꯁꯨ ꯅꯠꯇꯦ꯫ ꯑꯦ, ꯂꯧꯁꯤꯟꯕꯤꯌꯣꯅ ꯂꯥꯛꯄ ꯅꯠꯇ꯭ꯔꯗꯤ ꯀꯔꯤ ꯇꯧꯕꯒꯤ ꯂꯥꯛꯏꯕ? ꯍꯥ? ꯀꯔꯤ ꯇꯧꯕꯒꯤ ꯂꯥꯛꯏꯅꯣ? ꯆꯠꯂꯣ, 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 ꯑꯥ ꯋꯥꯏꯗ꯫ ꯑꯩꯈꯣꯏꯅꯦ, ꯏꯆꯥꯅꯨꯄꯥꯒꯤ ꯀꯤꯗꯅꯤ ꯐꯪꯗꯗꯅ ꯌꯥꯝꯅ ꯋꯥꯔꯦ꯫ ꯑꯩꯈꯣꯏꯗꯒꯤ ꯍꯥꯞꯄꯁꯨ ꯌꯥꯗꯕ, ꯍꯧꯖꯤꯛꯅꯦ ꯃꯆꯤꯟ ꯃꯅꯥꯎꯁꯨ ꯂꯩꯍꯧꯗꯕ꯫ ꯑꯗꯨꯅꯅꯦ, ꯃꯥꯒꯤꯗꯃꯛ ꯃꯊꯥ ꯌꯥꯝꯅ ꯁꯥꯔꯤ꯫ ꯅꯪꯅꯦ, ꯆꯠꯄꯤꯈ꯭ꯔꯣ, ꯆꯠꯂꯣ꯫ ꯀꯣ, ꯆꯠꯈ꯭ꯔꯣ꯫ ꯍꯌꯦꯡꯋꯥꯏꯅꯦ, ꯈꯔ ꯂꯩꯔꯀꯥꯟꯗ ꯅꯪꯒꯤ ꯁꯦꯟ ꯊꯨꯝ ꯈꯔ ꯄꯤꯔꯛꯀꯅꯤ꯫ ꯅꯪꯒꯤ ꯅꯄꯥꯝꯗꯨꯗ ꯂꯩꯅꯅꯕꯅꯦ, ꯁꯦꯟ ꯊꯨꯝ ꯈꯔ ꯄꯤꯔꯒ ꯅꯪ ꯅꯌꯨꯝ ꯄꯥꯟꯒꯦꯔꯥ, ꯑꯇꯣꯞꯄꯗ ꯀꯅꯥꯃꯠꯇ ꯀꯔꯤꯝꯇ ꯑꯩꯈꯣꯏꯒꯤ ꯃꯥꯏꯀꯩꯗꯒꯤ ꯌꯦꯠꯄ ꯂꯩꯔꯣꯏꯀꯣ꯫ ꯅꯪꯒꯤꯗꯃꯛꯇꯅꯦ ꯑꯋꯣꯡꯃꯟ ꯇꯝꯅꯅꯕ꯫ ꯁꯦ, ꯅꯪꯒꯤ ꯁꯤꯗ ꯂꯩꯔꯤꯕꯁꯤꯡꯁꯤꯗꯤꯅꯦ, ꯅꯪꯅ ꯅꯣꯡꯃꯅꯦ, ꯅꯣꯏꯒꯤ ꯁꯟ ꯒꯥꯔꯤꯗꯨꯔ ꯀꯩꯅꯣ ꯈꯔ ꯄꯨꯔꯒ ꯂꯥꯛꯑꯒ ꯂꯧꯒꯦꯁꯨ ꯂꯧꯔꯨ ꯂꯥꯛꯑꯣ꯫ ꯑꯩꯈꯣꯏ ꯀꯔꯤꯃꯠꯇ ꯄꯥꯝꯖꯗꯦ ꯀꯣ, ꯑꯩꯈꯣꯏ ꯀꯔꯤꯃꯠꯇ ꯄꯥꯝꯗꯦ꯫ ꯅꯪꯒꯤ ꯁꯤꯗ ꯂꯩꯔꯤꯕ ꯄꯣꯠ ꯆꯩꯒꯥꯏꯁꯦ ꯑꯩꯈꯣꯏꯅꯅꯦ ꯁꯣꯛꯄꯐꯥꯎ ꯁꯣꯛꯇꯦ꯫ ꯅꯪꯅꯅꯦ ꯂꯧꯅꯤꯡꯕ ꯃꯇꯝꯗ ꯂꯧ꯫ ꯅꯪꯒꯤ ꯅꯌꯨꯝ ꯅꯀꯩ ꯄꯥꯟꯅꯕꯒꯤꯗꯃꯛꯁꯨ ꯁꯦꯜ ꯄꯤꯔꯒ ꯆꯠꯂꯣ, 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 ꯆꯠꯂꯣ꯫ ꯍꯧꯖꯤꯛꯇꯤꯅꯦ, ꯆꯠꯂꯣꯀꯣ ꯏꯕꯦꯝꯃ, ꯆꯠꯂꯣ꯫ ꯅꯪꯅ ꯁꯤꯗ ꯂꯥꯛꯀꯦ ꯀꯩꯗꯧꯗꯣꯏꯅꯣꯅꯦ? ꯅꯪꯅ ꯀꯔꯤ ꯇꯧꯕ ꯉꯝꯗꯣꯔꯤꯒꯦ? ꯍꯥ? ꯑꯩꯈꯣꯏ ꯀꯣꯛ ꯌꯥꯝꯅ ꯁꯥꯔꯤ꯫ ꯀꯤꯗꯅꯤ ꯐꯪꯗꯕꯒꯤꯅꯦ ꯑꯩꯈꯣꯏ ꯀꯣꯛ ꯌꯥꯝꯅ ꯁꯥꯔꯤ ꯍꯥꯏꯕꯁꯤꯅꯤ꯫ ꯆꯠꯂꯣ, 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 ꯏꯕꯦꯝꯃ, ꯆꯠꯂꯣ꯫ ꯆꯠꯂꯣ, ꯅꯁꯛꯇꯨ ꯌꯦꯡꯅꯤꯡꯗꯦ, ꯆꯠꯂꯣ꯫ ꯆꯠꯂꯣ ꯍꯥꯏꯕꯅꯤ ꯅꯪꯕꯣ꯫ ꯏꯃꯥ, ꯀꯤꯗꯅꯤꯗꯣ ꯅꯆꯥ ꯄꯤꯖꯒꯦ꯫ ꯀꯔꯤ? ꯀꯤꯗꯅꯤ ꯑꯩꯉꯣꯟꯗꯒꯤ ꯄꯤꯒꯦ ꯀꯥꯏ? ꯅꯪꯉꯣꯟꯗꯒꯤ ꯀꯤꯗꯅꯤ ꯂꯧꯒꯗꯧꯔꯤꯕ? ꯍꯥ? ꯅꯪꯅ ꯍꯥꯏꯔꯤꯁꯤ ꯅꯪꯅ ꯀꯤꯗꯅꯤ ꯄꯤꯕꯅꯤ, ꯅꯪ ꯌꯨꯝꯁꯤꯗ ꯍꯌꯦꯡ ꯂꯦꯡꯗꯅ ꯌꯦꯠꯇꯅ ꯂꯩꯔꯅꯤ ꯁꯤꯅꯤꯅꯦ꯫ ꯈꯨꯗꯣꯡꯆꯥꯕꯁꯦ ꯂꯧꯍꯧꯔꯒꯦꯅ ꯆꯪꯉꯛꯏꯅꯤꯅꯦ ꯅꯪ꯫ ꯑꯩ ꯃꯃꯥ, ꯑꯃꯨꯛꯇ ꯉꯥꯏꯈꯣꯅꯦ, ꯑꯃꯨꯛꯇ ꯉꯥꯏꯈꯣꯅꯦ꯫ ꯁꯤꯗ ꯂꯥꯎ꯫ ꯀꯩꯗꯧꯔꯒꯦ ꯃꯣꯏ ꯄꯥꯕꯨꯡ? ꯀꯩꯗꯧꯔꯒꯦ? ꯀꯤꯗꯅꯤ ꯄꯤꯒꯦ ꯍꯥꯏꯔꯤꯗꯨꯗꯤ ꯌꯦꯡꯉꯨꯅꯦ, ꯃꯥꯒꯤ ꯅꯨꯄꯤꯅ ꯀꯤꯗꯅꯤ ꯄꯤꯅꯤ ꯍꯥꯏꯕꯗꯨꯗꯤ ꯌꯥꯏ ꯍꯥꯏꯗꯥꯏꯅꯦ? ꯑꯗꯨ ꯑꯣꯏꯔꯕꯗꯤ ꯀꯤꯗꯅꯤꯗꯨ ꯃꯉꯣꯟꯗꯒꯤ ꯂꯧꯔꯒ ꯑꯩ ꯃꯥꯒꯤ ꯁꯦꯜ ꯊꯨꯝ ꯈꯔ ꯄꯤꯔꯒ, ꯃꯣꯏ ꯄꯥꯕꯨꯡ, ꯑꯗꯨꯕꯨ, ꯋꯥꯐꯝꯁꯤꯕꯨ, ꯍꯩ, ꯅꯤꯇꯥꯏ, ꯁꯤꯗ ꯂꯥꯎꯅꯦ, ꯏꯃꯥ ꯋꯥ ꯍꯥꯏꯒꯦ꯫ ꯏꯃꯥ꯫ ꯌꯦꯡꯉꯣꯏ, ꯃꯥꯒꯤ ꯅꯨꯄꯤꯗꯒꯤ ꯁꯤꯟꯕ ꯌꯥꯏ ꯍꯥꯏꯕꯗꯨꯕꯨ꯫ ꯍꯥꯏꯕꯕꯨꯗꯤ ꯃꯥꯒꯤ ꯅꯨꯄꯤ ꯂꯩꯔꯗꯤ ꯌꯥꯅꯤ ꯍꯥꯏꯕꯅꯤ꯫ ꯑꯗ ꯃꯥꯗꯤ ꯍꯧꯖꯤꯛ ꯈꯥꯏꯅꯔꯒ ꯂꯩ ꯍꯥꯏꯕꯗꯨꯗ ꯗꯣꯛꯇꯔꯅ꯫ ꯑꯣ, ꯑꯗꯨ ꯑꯣꯏꯔꯗꯤ ꯀꯤꯗꯅꯤꯗꯨ ꯃꯉꯣꯟꯗꯒꯤ ꯄꯤꯔꯒꯦ ꯍꯥꯏꯔꯒ ꯃꯥꯒꯤ ꯀꯤꯗꯅꯤꯁꯤꯒ ꯇꯧꯔꯒ ꯅꯣꯏꯒꯤ ꯀꯔꯤ ꯀꯔꯤꯅꯣ ꯑꯦꯛꯖꯥꯃꯤꯟ ꯇꯧꯕ ꯍꯥꯏꯕ꯭ꯔꯥ, ꯇꯤꯁꯨ ꯀꯜꯆꯔ ꯆꯥꯟꯅꯕ ꯆꯥꯟꯅꯗꯕ, ꯕ꯭ꯂꯗ ꯒ꯭ꯔꯨꯞ ꯆꯥꯟꯅꯩ ꯆꯥꯟꯅꯗꯦ ꯒꯥꯏꯗꯣ꯫ ꯏꯃꯥ, ꯑꯗꯨꯒꯤꯗꯤ ꯏꯔꯥꯏ ꯂꯥꯏꯅ ꯂꯣꯏ ꯌꯦꯡꯕ ꯌꯥꯅꯤ꯫ ꯃꯥꯅ ꯗꯣꯅꯔ ꯑꯣꯏꯕꯤꯔꯒꯗꯤ ꯍꯤꯔꯝꯁꯤꯗ ꯀꯩꯁꯨ ꯑꯥꯏꯟꯒꯤ ꯑꯣꯏꯕꯗꯁꯨ ꯀꯔꯤꯝꯇ ꯀꯥꯏꯕ ꯂꯩꯇ꯭ꯔꯦ꯫ ꯍꯩ, ꯑꯗꯨ ꯑꯣꯏꯔꯗꯤ ꯃꯣꯏ ꯄꯥꯕꯨꯡ, ꯋꯥ ꯑꯃ ꯈꯟꯅꯔꯁꯤ꯫ ꯁꯦꯟ ꯊꯨꯝ ꯄꯤꯕꯒꯤ ꯋꯥ꯫ ꯑꯩ ꯁꯦꯟ ꯊꯨꯝ ꯄꯤꯕꯒꯤ ꯋꯥꯗꯨꯗꯤ ꯍꯧꯖꯤꯛ ꯍꯧꯗꯣꯛꯄ ꯌꯥꯔꯣꯏꯅꯦ꯫ ꯊꯦꯝꯃꯒ꯫ ꯈꯪꯖꯔꯦ, ꯈꯪꯖꯔꯦ, ꯃꯣꯏ ꯄꯥꯕꯨꯡ꯫ ꯍꯩ, ꯍꯩ, ꯁꯤꯗ ꯂꯥꯎ, ꯃꯦꯃꯤ, ꯁꯤꯗ ꯂꯥꯎ, ꯂꯥꯎ, ꯂꯥꯎ꯫ ꯁꯤꯗ ꯐꯝꯃꯨ ꯂꯥꯎ, ꯁꯤꯗ ꯐꯝꯃꯨ ꯂꯥꯎ꯫ ꯏꯃꯥ, ꯑꯩ ꯌꯥꯅꯤꯌꯦ ꯁꯤꯗ ꯑꯗꯨꯝ꯫ ꯂꯥꯎꯅꯦ, ꯁꯤꯗ ꯂꯥꯎꯅꯦ, ꯁꯤꯗ ꯂꯥꯎꯅꯦ꯫ ꯀꯔꯤꯅꯣꯅꯦ? ꯍꯩ, ꯌꯦꯡꯉꯨꯁꯦ, ꯉꯥꯡꯅꯕ ꯌꯥꯕ ꯉꯥꯡꯅꯔꯦ ꯀꯣ꯫ ꯑꯩ ꯋꯥ ꯑꯃꯗꯤ ꯍꯥꯏꯒꯦ꯫ ꯅꯪ ꯀꯤꯗꯅꯤ ꯄꯤꯒꯦ ꯍꯥꯏꯔꯤꯗꯨꯕꯨ ꯅꯪꯕꯨ ꯌꯥꯗꯧꯔꯤꯕ꯭ꯔꯥꯅꯦ? ꯅꯈꯣꯏꯒꯤ ꯅꯨꯄꯥꯗꯨꯅ ꯑꯃꯨꯛ ꯌꯥꯔꯛꯇ꯭ꯔꯕꯗꯤ? ꯅꯠꯇꯦ, ꯅꯈꯣꯏꯒꯤ ꯈꯨꯡꯒꯪꯗ ꯂꯩꯍꯧꯔꯤꯕ ꯅꯈꯣꯏ ꯄꯥꯕꯨꯡ ꯈꯣꯏ ꯏꯃꯥ ꯈꯣꯏꯅ ꯌꯥꯗ꯭ꯔꯗꯤ ꯀꯝꯗꯧꯕ? ꯑꯩ, ꯅꯈꯣꯏꯒꯤꯅꯦ, ꯍꯌꯦꯡ ꯋꯥ ꯑꯃ ꯁꯠ ꯍꯥꯏꯕ, ꯈꯔ ꯂꯩꯔꯒ ꯁꯤꯠ ꯅꯥꯟꯊꯣꯛꯄꯤ꯫ ꯅꯣꯏꯒꯤ ꯃꯗꯨꯒꯤ ꯊꯕꯛꯇꯨꯗꯤ ꯌꯥꯔꯣꯏꯅꯦ꯫ ꯅꯠꯇꯦ, ꯅꯪꯕꯨ ꯀꯤꯗꯅꯤ ꯄꯤꯕ ꯉꯝꯒꯗ꯭ꯔꯅꯦ? ꯏꯃꯥ, ꯑꯩ ꯄꯤꯕ ꯉꯝꯒꯅꯤ꯫ ꯀꯔꯤ? ꯄꯤꯕ ꯉꯝꯒꯅꯤ ꯍꯥꯏꯕ? ꯏꯁ, ꯑꯗꯨꯗꯤ ꯀꯝꯗꯧꯅꯤ? ꯍꯩ, ꯁꯤꯗꯤ ꯅꯣꯏꯒꯤ ꯏꯃꯥ ꯈꯣꯏ ꯄꯥꯕꯨꯡ ꯈꯣꯏ ꯆꯦ ꯑꯃꯗ ꯁꯣꯏ ꯇꯧꯍꯜꯂꯛꯄ ꯇꯥꯔꯦ꯫ ꯑꯗꯨꯒꯅꯦ, ꯁꯦꯟ ꯄꯤꯌꯣ ꯍꯥꯏꯕꯁꯨ ꯄꯤꯕ ꯇꯥꯔꯦꯗꯅ꯫ ꯏꯃꯥ, ꯁꯦꯜꯒꯤꯗꯃꯛꯇ ꯅꯠꯇꯦ꯫ ꯁꯦꯜꯒꯤꯗꯃꯛ ꯑꯣꯏꯔꯗꯤ ꯑꯩ ꯃꯗꯣ ꯑꯩ ꯌꯥꯕ ꯉꯝꯖꯔꯣꯏ꯫ ꯍꯩꯃꯥ, ꯁꯦꯜ ꯄꯤꯒꯦ ꯍꯥꯏꯔꯒ ꯀꯤꯗꯅꯤ ꯄꯤꯕ ꯉꯝꯃꯣꯏꯕ? ꯏꯕꯦꯝꯃ, ꯁꯦꯜꯒꯤ ꯍꯥꯏꯕ ꯅꯠꯇꯦꯅꯦ꯫ ꯑꯆꯤꯟ ꯑꯀꯣꯝ ꯅꯈꯣꯏꯒꯤ ꯏꯃꯨꯡꯁꯨ ꯑꯁꯣꯝꯗ ꯋꯥꯏꯗꯅ, ꯅꯨꯄꯥ ꯅꯨꯄꯥꯒꯤꯁꯨ ꯃꯍꯩ ꯇꯝꯕ, ꯂꯥꯏꯔꯤꯛ ꯇꯝꯕ ꯂꯩꯔꯤꯕ ꯃꯌꯥꯝꯁꯤꯡ ꯑꯗꯨ ꯈꯖꯤꯛꯇꯪ ꯀꯥꯟꯅꯅꯕ ꯍꯌꯦꯡ ꯃꯇꯦꯡ ꯃꯇꯦꯡ ꯇꯧꯕ ꯍꯥꯏꯕꯗꯨꯅꯤꯗꯅ꯫ ꯑꯗꯨꯗꯤ ꯀꯣꯛ ꯌꯥꯅꯔꯒ ꯂꯣꯏꯔꯦ꯫ ꯍꯣ, ꯁꯦ, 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 ꯁꯦ꯫ ꯅꯪ ꯌꯥꯗꯣꯏ ꯅꯠꯇ꯭ꯔꯣ? ꯏꯃꯥ, ꯁꯦꯜꯒꯤꯗꯃꯛꯇ ꯅꯠꯇꯦ꯫ ꯑꯩꯒꯤ ꯍꯛꯆꯥꯡ, ꯃꯤꯠ ꯑꯅꯤꯃꯛ, ꯑꯩꯒꯤ ꯍꯛꯆꯥꯡꯗꯒꯤ ꯂꯧꯊꯣꯛꯄ ꯌꯥꯕ ꯄꯥꯔꯠ ꯈꯨꯗꯤꯡꯃꯛ ꯂꯧꯊꯣꯛꯂꯕꯁꯨ, ꯑꯩꯒꯤ ꯊꯋꯥꯏ ꯃꯥꯡꯂꯕꯁꯨ, ꯑꯩꯉꯣꯟꯗ ꯌꯥꯎꯔꯤꯕ ꯍꯛꯆꯥꯡ ꯀꯌꯥꯠ ꯄꯨꯝꯅꯃꯛ ꯃꯍꯥꯛꯀꯤꯅꯤ꯫ ꯀꯔꯤ ꯍꯥꯏꯕ, ꯏꯕꯦꯝꯃ? ꯃꯥꯅꯤ, ꯏꯃꯥ꯫ ꯍꯩ, ꯐꯖꯅ ꯉꯥꯡꯅꯧꯀꯣ, ꯐꯖꯅ ꯍꯥꯏꯅꯧ꯫ ꯏꯕꯦꯝꯃ, ꯅꯪꯅ ꯍꯥꯏꯔꯤꯕꯁꯤꯕꯨ ꯑꯁꯦꯡꯕꯔꯅꯦ? ꯃꯥꯅꯤ, ꯏꯃꯥ꯫ ꯃꯥꯒꯤ ꯃꯤꯠ ꯇꯉꯥꯏ ꯐꯗ꯭ꯔꯕꯁꯨ, ꯑꯩꯒꯤ ꯏꯁꯥꯗ ꯌꯥꯎꯔꯤꯕ ꯃꯤꯠ ꯃꯉꯣꯟꯗ ꯑꯩꯅ ꯀꯠꯊꯣꯛꯄ ꯉꯝꯒꯅꯤ꯫ ꯑꯩꯒꯤ ꯀꯤꯗꯅꯤ ꯃꯉꯣꯟꯗ ꯄꯤꯕ ꯉꯝꯒꯅꯤ꯫ ꯑꯩꯉꯣꯟꯗ ꯌꯥꯎꯔꯤꯕ ꯍꯛꯆꯥꯡ ꯀꯌꯥꯠ ꯃꯥꯒ ꯆꯥꯟꯅꯕ ꯄꯨꯝꯅꯃꯛ ꯑꯩ ꯃꯉꯣꯟꯗ ꯀꯠꯊꯣꯛꯄ ꯄꯨꯝꯅꯃꯛ ꯉꯝꯒꯅꯤ, ꯏꯃꯥ꯫ ꯑꯩ ꯃꯥꯒꯤꯅꯤ꯫ ꯑꯩꯒꯤ ꯍꯛꯆꯥꯡ ꯃꯍꯥꯛꯀꯤꯅꯤ, ꯏꯃꯥ꯫ ꯏꯕꯦꯝꯃ, ꯁꯨꯃꯥꯏꯅ ꯇꯧꯔꯁꯤ꯫ ꯑꯃ ꯑꯣꯏꯔꯦ, ꯑꯃ ꯑꯣꯏꯔꯦꯀꯣ꯫ ꯅꯪꯅꯦ, ꯍꯌꯦꯡꯅꯦ, ꯁꯦ, ꯑꯩ, ꯅꯤꯇꯥꯏ, ꯀꯔꯤꯅꯣ ꯆꯦ? ꯆꯦ ꯑꯍꯥꯡꯕ ꯑꯃ ꯀꯩꯅꯣ ꯄꯨꯔꯛꯑꯣꯗꯅ꯫ ꯀꯩꯅꯣ ꯀꯩꯅꯣ ꯃꯊꯛꯇꯨꯗ ꯍꯌꯦꯡ ꯏꯁꯟꯅꯔꯁꯦ꯫ ꯍꯩ, ꯅꯪ ꯀꯔꯤꯅꯣ ꯆꯦꯗꯣ ꯄꯨꯔꯛꯑꯣꯗꯅ ꯏꯅꯕꯗꯣ꯫ ꯏꯃꯥ, ꯑꯩ ꯄꯨꯖꯔꯒꯦ, ꯏꯃꯥ꯫ ꯑꯩ ꯑꯝꯇ ꯂꯧꯊꯣꯛꯀꯦ꯫ ꯇꯦꯕꯜ ꯃꯊꯛꯇꯨ ꯆꯪꯉꯨ, ꯑꯗꯩꯗ ꯂꯩꯍꯧꯕꯅꯤꯀꯣ꯫ ꯀꯣꯂꯣꯝ ꯀꯩꯀꯩ ꯂꯣꯏ ꯂꯩꯍꯧꯕꯅꯤ꯫ ꯍꯣꯏ, ꯍꯣꯏ, ꯏꯃꯥ꯫ ꯌꯥꯝꯅ ꯐꯔꯦꯗ, ꯑꯩꯗꯤ ꯋꯥꯗꯅ ꯂꯩꯔꯝꯂꯕꯅꯤ꯫ ꯌꯦꯡꯉꯣꯏ, ꯃꯥꯅꯁꯨꯅꯦ ꯅꯪꯕꯨꯅꯦ ꯇꯠꯇꯅ ꯁꯣꯜꯂꯤꯕ꯫ ꯌꯦꯡꯉꯣꯏ, ꯑꯩꯈꯣꯏꯅꯗꯤꯅꯦ ꯅꯣꯏꯅ ꯅꯃꯤꯠꯇ ꯅꯆꯥ ꯎꯗꯕꯗꯨꯗ ꯐꯒꯗ꯭ꯔꯥ ꯍꯥꯏꯗꯅ ꯏꯃꯥꯈꯣꯏꯅ ꯀꯔꯤꯅꯣ ꯀꯔꯤꯅꯣ ꯈꯔ ꯁꯤꯟꯕꯅꯤꯅꯦ꯫ ꯅꯪꯁꯨ ꯍꯌꯦꯡ ꯄꯨꯟꯅ ꯂꯩꯔꯗꯤ ꯈꯠꯅ ꯆꯩꯅꯕ ꯊꯣꯛꯂꯛꯀꯗ꯭ꯔꯥ ꯍꯥꯏꯗꯅ ꯅꯣꯏ ꯑꯅꯤ ꯅꯃꯤꯠꯇ ꯅꯆꯥ ꯎꯗ꯭ꯔꯕꯅꯤꯅ ꯈꯥꯏꯗꯣꯛ ꯈꯥꯏꯖꯤꯟ ꯇꯧꯔꯒ ꯂꯩꯅꯔꯒ ꯃꯥꯁꯨ ꯍꯌꯦꯡ ꯁꯣꯝꯗ ꯅꯨꯄꯤ ꯑꯃꯒ ꯂꯨꯍꯣꯡꯖꯔꯒ, ꯌꯦꯡꯉꯣꯏ, ꯑꯉꯥꯡꯗꯨ ꯌꯥꯎꯔꯛꯑꯗꯤ ꯍꯌꯦꯡ ꯅꯪꯁꯨ ꯂꯥꯛꯑꯒ ꯌꯨꯝ ꯑꯁꯤꯗ ꯀꯔꯤ ꯀꯔꯤꯅꯣ, ꯌꯨꯝ ꯑꯁꯤꯒꯤ ꯁꯦꯕꯥ ꯇꯧꯕꯅꯤ ꯈꯪꯗꯦ, ꯑꯉꯥꯡꯒꯤ ꯁꯦꯟꯅꯕꯅꯤ ꯈꯪꯗꯦ, ꯅꯪꯁꯨ ꯌꯨꯝ ꯑꯁꯤꯗ ꯑꯗꯨꯝ ꯂꯩꯕ ꯌꯥꯏꯗꯅ꯫ ꯏꯃꯥꯈꯣꯏꯅ ꯈꯜꯂꯨꯕꯗꯤ ꯑꯗꯨꯝꯅ ꯈꯜꯂꯨꯕ꯫ ꯅꯔꯥꯏꯕꯛꯇ ꯅꯪꯁꯨ ꯇꯝꯃꯝꯗ꯭ꯔꯦ꯫ ꯑꯗꯨ ꯅꯃꯤꯠꯇ ꯅꯆꯥ ꯎ ꯍꯥꯏꯗꯨ ꯇꯝꯃꯝꯃꯗꯤ ꯄꯨꯝꯅꯃꯛꯁꯤ ꯊꯣꯛꯑꯣꯏꯗꯕꯅꯤꯗꯣ꯫ ꯑꯩꯈꯣꯏꯒꯤꯅ ꯑꯃꯨꯛ ꯌꯦꯡꯉꯨ, ꯏꯆꯥꯁꯤꯗ ꯑꯃꯨꯛ ꯈꯨꯗꯣꯡꯊꯤꯕ ꯑꯃꯨꯛ ꯊꯣꯛꯑꯦ꯫ ꯅꯪꯅꯅꯦ, ꯅꯨꯄꯤ ꯑꯃ ꯑꯣꯏꯅ ꯌꯦꯡꯉꯣꯏ, ꯅꯄꯨꯔꯣꯏꯕꯅꯤ ꯍꯥꯏꯗꯅ ꯅꯪꯅꯒ ꯐꯟ ꯆꯣꯡꯊꯣꯔꯛꯂꯤꯕꯁꯦ, ꯁꯤꯗꯤ ꯀꯌꯥꯗ ꯐꯈ꯭ꯔꯕꯅꯣ ꯌꯦꯡꯉꯨ꯫ ꯑꯩꯈꯣꯏꯗꯤ ꯀꯤꯗꯅꯤ ꯐꯪꯗꯕꯒꯤ ꯋꯥꯗꯅ ꯂꯩꯔꯝꯂꯕꯅꯤꯅꯦ꯫ ꯏꯃꯥ, ꯁꯤꯗ ꯂꯩꯔꯦ꯫ ꯁꯦ, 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 ꯏꯕꯦꯝꯃ, ꯁꯤꯗꯅꯦ, ꯅꯪ ꯁꯣꯏ ꯑꯃꯇ ꯇꯧꯁꯦ꯫ ꯁꯤꯗꯩꯗ, ꯏꯃꯥ, ꯀꯔꯤ ꯍꯥꯏꯅ ꯏꯌꯨꯒꯦ? ꯍꯩ, ꯅꯃꯤꯡ ꯈꯛꯇ ꯏꯌꯣ꯫ ꯁꯤꯗ ꯅꯃꯤꯡ ꯏꯔꯒꯅꯦ, ꯁꯦ, ꯁꯦ, ꯁꯤꯗ ꯁꯣꯏ ꯑꯃ ꯇꯧꯔꯣ꯫ ꯍꯩ, ꯅꯪ ꯁ꯭ꯇꯥꯝ ꯄꯦꯗꯇꯨ ꯄꯨꯊꯣꯔꯛꯄ꯭ꯔꯥ? ꯏꯃꯥ, ꯁꯦ, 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 ꯁꯤꯗ ꯃꯤꯡꯗꯨ ꯏꯕ ꯂꯣꯏꯕꯒ ꯅꯪ ꯈꯨꯕꯤꯗꯨꯅꯅꯦ, ꯁꯤꯗꯩꯗ ꯁꯥꯏꯟ ꯑꯃꯇꯪꯒ ꯇꯧꯔꯝꯃꯨꯁꯦ꯫ ꯍꯌꯦꯡꯅꯦ, ꯅꯪꯒꯤ ꯁꯥꯏꯟꯁꯦ ꯆꯠꯇ꯭ꯔꯁꯨ ꯈꯨꯕꯤꯗꯨ ꯂꯩꯍꯧꯔꯗꯤ, ꯌꯦꯡꯉꯣꯏ, ꯐꯔꯦꯗꯅ꯫ ꯏꯃꯥ, ꯑꯩ ꯇꯧꯖꯒꯦ꯫ ꯌꯥꯕꯤꯔꯕ꯭ꯔꯥ ꯌꯦꯡꯉꯣ, ꯏꯃꯥ꯫ ꯌꯥꯔꯦ, ꯌꯥꯔꯦ, ꯌꯥꯔꯦ꯫ ꯍꯩ, ꯑꯗꯨꯕꯨꯅꯦ, ꯅꯪ ꯅꯌꯨꯝꯗ ꯅꯈꯣꯏ ꯏꯃꯥꯈꯣꯏ ꯄꯥꯕꯨꯡꯈꯣꯏ ꯅꯪ ꯐꯖꯅꯗꯤ ꯍꯥꯏꯅꯧꯗꯅ꯫ ꯍꯥ, ꯅꯪ ꯌꯨꯝꯗ ꯑꯃꯨꯛ ꯆꯠꯂꯨꯗꯣꯏ ꯅꯠꯇ꯭ꯔꯣ ꯅꯪꯕꯣ? ꯍꯣꯏ, ꯏꯃꯥ, ꯑꯩ ꯌꯨꯝꯗ ꯆꯠꯆꯒꯅꯤ꯫ ꯑꯩ ꯃꯐꯝ ꯑꯁꯤꯗ ꯂꯩꯒꯦ ꯍꯥꯏꯗꯨꯅ ꯂꯥꯛꯄ ꯅꯠꯇꯦ, ꯏꯃꯥ꯫ ꯑꯩ ꯌꯨꯝꯗ ꯆꯠꯂꯒ ꯑꯩꯉꯣꯟꯗꯒꯤ ꯀꯤꯗꯅꯤ ꯁꯤꯜꯂꯅꯤ ꯍꯥꯏꯗꯅ ꯑꯩ ꯏꯃꯥ ꯍꯣꯏ, ꯑꯗꯨꯒ ꯄꯥꯕꯨꯡꯈꯣꯏꯗ ꯑꯩ ꯄꯥꯎꯁꯤ ꯇꯝꯖꯔꯨꯈꯤꯒꯦ꯫ ꯑꯗꯨꯒ ꯑꯩ ꯏꯄ꯭ꯋꯥꯅꯨꯄꯥ ꯑꯊꯣꯏꯕꯗꯁꯨ ꯑꯣ, ꯐꯔꯦ, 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 ꯐꯔꯦ꯫ ꯑꯣ, ꯇꯉꯥꯏ ꯐꯗꯕꯗꯣ ꯌꯦꯡꯉꯣ, ꯌꯦꯡꯉꯣ꯫ ꯍꯩ, ꯀꯩꯅꯣ, ꯁꯦ ꯅꯤꯇꯥꯏ, ꯃꯥꯒꯤ ꯅꯝꯕꯔꯗꯣ ꯑꯃꯨꯛꯇ ꯂꯧꯁꯜꯂꯨꯁꯦ꯫ ꯃꯥꯒꯤ ꯅꯝꯕꯔ, ꯐꯅꯤ, ꯐꯅꯤ, ꯏꯃꯥ꯫ ꯑꯗꯨꯒꯅꯦ, ꯅꯪꯒ ꯄꯥꯎ ꯐꯥꯎꯔꯒ ꯍꯣꯁꯄꯤꯇꯥꯜꯗ ꯆꯠꯊꯣꯛ ꯆꯠꯁꯤꯟ ꯇꯦꯁ ꯇꯧꯕ ꯈꯣꯠꯄꯗꯤ ꯇꯧꯗꯕ ꯌꯥꯔꯣꯏ꯫ ꯑꯦ, ꯅꯤꯇꯥꯏ ꯊꯥꯔꯛꯀꯦ꯫ ꯒꯥꯔꯤꯗꯒꯅꯦ ꯂꯣꯏꯅ ꯂꯧꯒꯦꯀꯣ꯫ ꯌꯨꯝꯗ ꯊꯤꯟꯗꯣꯛ ꯊꯤꯟꯖꯤꯟ ꯂꯣꯏ ꯇꯧꯒꯦ꯫ ꯑꯗꯨꯒꯅꯦ, ꯅꯪꯒꯤ ꯂꯣꯏꯅ ꯇꯦꯁ ꯇꯧꯔ ꯃꯇꯨꯡꯗ, ꯌꯦꯡꯉꯣꯏ, ꯔꯟꯖꯟꯒ ꯆꯥꯟꯅꯩ ꯆꯥꯟꯅꯗꯦ ꯍꯥꯏꯕꯗꯨ ꯂꯣꯏ ꯌꯦꯡꯉꯅꯤꯗꯅ꯫ ꯃꯇꯝ ꯑꯃ ꯂꯦꯞꯄꯒ ꯑꯗꯒꯤꯗꯤ ꯀꯤꯗꯅꯤꯗꯨ ꯅꯥꯝꯃ ꯈꯛꯇꯅꯤꯗ, ꯐꯠ ꯂꯧꯊꯣꯛꯑꯒ ꯄꯣꯠ ꯁꯤꯟꯅꯔꯒ ꯂꯣꯏꯔꯦ꯫ ꯅꯠꯇ꯭ꯔꯥ? ꯁꯤꯗꯒꯤꯗꯤ ꯃꯥꯒꯤ ꯄꯨꯟꯁꯤꯁꯨ ꯀꯜꯂꯅꯤ꯫ ꯑꯗꯨꯗꯒꯤꯗꯤ ꯅꯪꯒꯤꯁꯨ ꯅꯪꯒꯤ ꯊꯣꯛꯄ ꯇꯧꯅꯅꯕ ꯑꯩꯈꯣꯏ ꯑꯗꯨꯝ ꯁꯤꯜꯂꯛꯀꯦ ꯀꯣ꯫ ꯑꯩꯈꯣꯏ ꯁꯤꯟꯒꯦꯀꯣ, ꯏꯕꯦꯝꯃ꯫ ꯏꯃꯥ, ꯑꯩꯒꯤꯗꯤ ꯁꯦꯜ ꯄꯤꯕꯤꯒꯅꯨꯀꯣ꯫ ꯑꯩ ꯁꯦꯜ ꯂꯧꯖꯔꯣꯏ꯫ ꯑꯗꯨꯒ ꯏꯃꯥ, ꯑꯩꯅ ꯃꯉꯣꯟꯗ ꯀꯤꯗꯅꯤ ꯄꯤꯔꯦ ꯍꯥꯏꯗꯅ ꯑꯩꯅ ꯈꯨꯗꯣꯡꯆꯥꯕ ꯂꯧꯅꯅꯕ ꯀꯔꯤꯃꯠꯇ ꯑꯩꯒꯤ ꯋꯥꯈꯜ ꯂꯩꯖꯗꯦ꯫ ꯍꯣ, ꯑꯗꯨꯅꯤꯗꯅ, ꯑꯗꯨꯅꯤꯗꯅ꯫ ꯅꯊꯃꯣꯏ ꯆꯥꯎꯈ꯭ꯔꯖꯥꯠꯅꯤꯗ, ꯏꯃꯧꯗꯤ꯫ ꯐꯔꯦ, ꯐꯔꯦ꯫ ꯑꯗꯣ ꯅꯪ ꯆꯠꯅꯕ ꯇꯧꯔꯣꯅꯦ ꯑꯗꯨꯗꯤ꯫ ꯅꯪꯒꯤ ꯅꯝꯕꯔ, ꯑꯩ ꯅꯝꯕꯔꯗꯨ ꯐꯣꯟꯁꯤꯗ ꯂꯩ꯫ ꯁꯤꯗ ꯑꯝꯇ ꯅꯝꯕꯤꯔꯝꯃꯨ꯫ ꯍꯣ, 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 ꯍꯣ꯫ ꯑꯗꯨꯅꯤꯗꯅ꯫ ꯑꯗꯨ ꯅꯪ ꯐꯣꯟ ꯅꯝꯕꯔꯁꯨ ꯄꯤꯔꯕꯅꯤꯅ ꯑꯗꯨꯗꯤ ꯅꯪ ꯆꯠꯅꯕ ꯇꯧꯕ ꯌꯥꯔꯦꯅꯦ ꯑꯗꯨꯗꯤ꯫ ꯏꯃꯥ, ꯑꯩ ꯃꯍꯥꯛ ꯑꯝꯇꯪ ꯎꯅꯖꯕ ꯌꯥꯒꯗ꯭ꯔꯥ? ꯎꯅꯕꯗꯨꯗꯤ ꯉꯁꯤꯗꯤ ꯅꯨꯡꯉꯥꯏꯔꯔꯣꯏꯕꯣ꯫ ꯗꯥꯏꯂꯥꯏꯁꯤꯁ ꯇꯧꯔꯨꯕꯒꯤ ꯋꯥꯗꯅ ꯇꯨꯝꯗꯅ ꯂꯩꯔꯦ꯫ ꯃꯥꯅꯦ, ꯀꯅꯥꯝꯇ ꯎꯅꯗꯦ ꯏꯕꯦꯝꯃ꯫ ꯍꯧꯖꯤꯛꯁꯤ ꯐꯃꯨꯡꯗꯅꯦ ꯑꯗꯨꯝ ꯍꯤꯞꯇꯅ ꯑꯗꯨꯝ ꯂꯩꯕ꯫ ꯃꯁꯥꯁꯦ ꯊꯣꯛꯅ ꯅꯨꯡꯉꯥꯏꯈꯤꯗ꯭ꯔꯖꯥꯠꯅꯤ꯫ ꯃꯥꯒ ꯎꯅꯕꯗꯨ ꯑꯗꯨꯗꯤ ꯈꯤꯇꯪ ꯅꯨꯡꯉꯥꯏꯔꯔꯣꯏꯀꯣ꯫ ꯏꯃꯥ, ꯃꯍꯥꯛꯀꯤ ꯀꯥꯗ ꯆꯪꯉꯒ ꯃꯥꯒꯤ ꯃꯥꯏꯊꯣꯡ ꯑꯃꯨꯛꯇꯪ, ꯅꯠꯇꯦ, ꯅꯠꯇꯦ, ꯃꯃꯤꯠꯇꯨ ꯄꯥꯡꯉꯒ ꯂꯩꯌꯦꯕ꯫ ꯅꯪ ꯎꯔꯛꯄꯗꯒꯤꯗꯤ ꯐꯨꯛ ꯍꯧꯒꯠꯂꯛꯇꯅ ꯀꯔꯤꯅꯣ, ꯀꯔꯤꯅꯣ ꯑꯗꯨꯝ ꯇꯧꯅꯔꯛꯑꯗꯤꯅꯦ ꯐꯔꯛ ꯇꯥꯔꯅꯤ꯫ ꯋꯥ ꯉꯥꯡꯅꯕꯒ ꯂꯥꯎꯅꯕꯒ ꯈꯨꯗꯣꯡ ꯆꯥꯔꯔꯣꯏꯕ꯫ ꯃꯔꯛꯇ ꯑꯩꯈꯣꯏ ꯑꯗꯨꯝ ꯁꯤꯟꯒꯦ, ꯀꯩꯗꯧꯔꯒꯦ? ꯂꯥꯛꯑꯣ, ꯂꯥꯛꯑꯣ, ꯂꯥꯛꯑꯣ꯫ ꯅꯪꯁꯨ ꯌꯨꯝꯗ ꯇꯝꯃꯨꯔꯣꯀꯣ꯫ ꯑꯗꯨꯒꯅꯦ ꯀꯔꯤ ꯀꯔꯤꯅꯣ ꯈꯟꯅꯔꯁꯤ꯫ ꯍꯣꯏ, ꯏꯃꯥ꯫ ꯆꯠꯂꯣ, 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 ꯆꯠꯂꯣ꯫ ꯅꯪ ꯊꯣꯡꯒꯥꯟꯐꯧ ꯊꯤꯟꯗꯣꯛꯈꯣꯔꯣ? ꯌꯥꯔꯅꯤ, ꯏꯃꯥ꯫ ꯅꯝꯕꯔꯗꯨꯗ ꯑꯗꯨꯝ ꯍꯥꯏꯕꯤꯔꯛꯑꯣ꯫ ꯑꯩ ꯇꯉꯥꯏ ꯐꯗꯕ ꯇꯦꯁ ꯇꯧꯒꯗꯕ ꯈꯣꯠꯄ ꯑꯇꯩ ꯑꯇꯩ ꯑꯩ ꯂꯣꯏꯅꯃꯛ꯫ ꯐꯅꯤ, ꯐꯅꯤ꯫ ꯑꯩꯈꯣꯏ ꯑꯗꯨꯝ ꯍꯥꯏꯖꯔꯒꯦ ꯑꯗꯨꯗꯤ꯫ ꯌꯥꯝ ꯅꯨꯡꯉꯥꯏꯖꯔꯦ ꯑꯗꯨꯗꯤ꯫ ꯏꯕꯦꯝꯃ, ꯁꯣꯏꯗꯤ ꯁꯣꯏꯅꯨꯀꯣ꯫ ꯅꯪꯅ ꯍꯧꯖꯤꯛ ꯑꯃꯨꯛ ꯍꯥꯏꯗꯣꯛꯑꯝꯃꯒ ꯑꯃꯨꯛ ꯅꯁꯥ ꯅꯨꯡꯉꯥꯏꯇ꯭ꯔꯦꯅ ꯍꯌꯦꯡ ꯑꯃꯨꯛ ꯂꯥꯛꯇ꯭ꯔꯗꯤ ꯐꯔꯛ ꯇꯥꯅꯤꯀꯣ꯫" "ꯏꯃꯥ, ꯑꯩ ꯀꯩꯁꯨ ꯆꯦꯟꯖꯔꯣꯏ꯫ ꯑꯩ ꯁꯣꯏꯗꯅ ꯂꯥꯛꯆꯒꯅꯤ꯫ ꯏꯃꯥ, ꯑꯩ ꯊꯥꯖꯕ ꯄꯤꯖꯔꯤ꯫ ꯑꯩ ꯀꯩꯗꯧꯅꯨꯡꯗꯁꯨ ꯃꯤꯅꯝꯂꯣꯏ꯫ ꯑꯩ ꯀꯅꯥꯗꯁꯨ ꯉꯁꯤ ꯐꯥꯎꯕ ꯑꯩ ꯃꯤꯅꯝꯖꯔꯛꯇ꯭ꯔꯤ꯫" "ꯍꯣꯏꯅꯦ, ꯍꯣꯏꯅꯦ, ꯍꯣꯏꯅꯦ꯫ ꯏꯃꯧꯅꯕꯨ ꯀꯅꯥꯗ ꯃꯤꯅꯝꯅꯦꯒꯦ? ꯐꯔꯦ, ꯐꯔꯦ, ꯆꯠꯂꯣ, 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 ꯆꯠꯂꯣ꯫" ꯑꯩ ꯃꯃꯥ, ꯀꯔꯤꯅꯣꯅꯦ? ꯁꯤꯕꯨ ꯌꯥꯒꯗꯧꯔꯤꯕ꯭ꯔꯥꯅꯦ? ꯀꯩꯗꯧꯕ ꯌꯥꯔꯣꯏꯗꯣꯏꯅꯣ? ꯁꯤꯅꯤꯅꯦ, ꯃꯥꯒꯤ ꯍꯌꯦꯡ ꯀꯤꯗꯅꯤ ꯁꯤꯟꯕ ꯂꯣꯏꯔꯕ ꯃꯇꯨꯡꯗ ꯆꯦꯁꯤꯗ ꯑꯗꯨꯝ ꯀꯔꯤ ꯀꯔꯤꯅꯣ ꯁꯦꯝꯗꯣꯛꯑꯒ ꯂꯣꯏꯔꯦꯅꯦ꯫ ꯂꯨꯄꯥ ꯂꯥꯈ 5ꯔ 10ꯔ, ꯏꯃꯥ ꯏꯄꯦꯝꯃ, ꯃꯄꯨꯟꯁꯤꯗ ꯂꯨꯄꯥ ꯂꯥꯈ 5 ꯐꯥꯎꯕ ꯎꯖꯔꯝꯃꯣꯏ꯫ ꯃꯃꯥ ꯃꯄꯥ ꯃꯣꯏ ꯂꯥꯈ 4-5ꯗꯪ ꯄꯤꯕꯗ ꯐꯤꯡ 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 ꯆꯣꯡꯗꯅ ꯍꯔꯥꯎꯔꯗꯧꯗꯨꯕꯨ꯫ ꯃꯥꯅ ꯊꯑꯣꯏꯅ ꯂꯥꯛꯏꯁꯤ ꯀꯅꯥꯅ ꯈꯪꯅꯤ? ꯀꯤꯗꯅꯤꯗꯨ ꯌꯣꯜꯍꯧꯔꯒ ꯁꯦꯟ ꯈꯔ ꯐꯪꯉꯗꯤꯅ ꯂꯥꯛꯄ ꯑꯣꯏꯔꯝꯕꯁꯨ ꯌꯥꯔꯤ ꯄꯣꯠꯅꯤꯗ꯫ ꯐꯔꯦꯅꯦ꯫ ꯍꯩ, ꯅꯪꯅꯅꯦ ꯌꯥꯅꯕꯗꯣ ꯉꯥꯡꯅꯔꯣ ꯅꯤꯇꯥꯏ꯫ ꯁꯤꯗꯒꯤꯗꯤꯅꯦ ꯃꯕꯨꯛꯅꯤꯡ ꯑꯣꯟꯗꯅꯕ꯫ ꯏꯃꯥ, ꯑꯩ ꯂꯣꯏꯅ ꯁꯤꯟꯖꯔꯒꯦ꯫ ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ꯫ ꯉꯁꯤꯒꯤ ꯏꯟꯁꯄꯦꯛꯇꯔ ꯇꯌꯥꯏ 1635ꯁꯨꯕ ꯇꯥꯡꯀꯛ꯫ ꯉꯁꯤꯒꯤ ꯇꯥꯡꯀꯛ ꯀꯝꯗꯧꯕꯤꯕꯒꯦ ꯑꯗꯣꯝꯅ ꯇꯥꯕꯤꯔꯕ? ꯑꯗꯣꯝꯅ ꯄꯤꯕꯤꯔꯛꯄ ꯀꯃꯦꯟ ꯈꯔ ꯄꯥꯖꯕꯒꯤ ꯇꯥꯟꯖꯥꯗꯨ ꯂꯧꯖꯔꯤ꯫ ꯊꯧꯔꯝ ꯑꯁꯤꯗ ꯑꯊꯦꯡꯕꯗ ꯇꯥꯕꯤꯔꯤꯕ ꯌꯥꯎꯕꯤꯔꯤꯕ ꯄꯨꯝꯅꯃꯛꯄꯨꯁꯨ ꯍꯟꯅ ꯍꯟꯅ ꯊꯥꯒꯠꯆꯔꯤ꯫ ꯃꯤꯑꯣꯏ 700ꯀ ꯁꯝꯊꯤꯡ ꯈꯔ ꯍꯦꯟꯅ ꯂꯥꯏꯚꯇ ꯂꯩꯕꯤꯕ, ꯂꯥꯏꯛ 115, ꯐꯦꯁꯕꯨꯛ ꯂꯣꯏꯅꯅ 90.0 ꯃꯦꯒꯥꯍꯔꯠꯖꯇ ꯁꯟꯗꯣꯛꯆꯔꯤꯕ ꯋꯥꯍꯣꯡ ꯔꯦꯗꯤꯑꯣꯗ ꯇꯥꯕꯤꯔꯤꯕꯁꯤꯡ ꯄꯨꯝꯅꯃꯛꯄꯨꯁꯨ ꯍꯟꯅ ꯊꯥꯒꯠꯆꯔꯤ꯫ ꯅꯥꯎꯔꯦꯝ ꯁꯅꯥꯇꯣꯝꯕꯤ, "ꯃꯃꯥꯁꯤ ꯍꯤꯡꯆꯥꯕꯤꯅꯤ" ꯍꯥꯏ꯫ ꯊꯥꯒꯠꯆꯔꯤ꯫ ꯁꯕꯤꯔ ꯃꯥꯏꯕꯝ, ꯊꯥꯒꯠꯆꯔꯤ꯫ ꯖꯌꯟꯇ ꯀꯨꯃꯥꯔ, ꯊꯥꯒꯠꯆꯔꯤ꯫ ꯋꯥꯔꯤ ꯐꯥꯎꯕꯗꯤ ꯑꯣꯟꯊꯣꯛꯅ ꯐꯖꯈ꯭ꯔꯦꯅ ꯇꯥꯛꯄꯤꯔꯛꯄ꯫ ꯅꯤꯡꯊꯧꯖꯝ ꯙꯃꯦꯟ, ꯊꯥꯒꯠꯆꯔꯤ꯫ ꯋꯥꯔꯤ ꯅꯨꯡꯉꯥꯏꯅ ꯇꯥꯛꯄꯤꯔꯛꯄ, thank you so much꯫ Nirmala ꯅꯥꯎꯔꯦꯝ, ꯊꯥꯒꯠꯆꯔꯤ꯫ ꯑꯣꯖꯥ ꯈꯝꯕ ꯇꯣꯏꯖꯝ, ꯋꯥꯔꯤ ꯌꯥꯝ ꯅꯨꯡꯁꯤꯅ ꯇꯥꯛꯄꯤꯔꯛꯑꯦ, ꯊꯥꯒꯠꯆꯔꯤ, thank you so much꯫ ꯑꯣꯖꯥ ꯂꯥꯏꯁ꯭ꯔꯝ ꯔꯥꯙꯥ, ꯊꯥꯒꯠꯆꯔꯤ꯫ ꯑꯣꯟꯊꯣꯛꯅ ꯐꯖꯈ꯭ꯔꯦ ꯋꯥꯔꯤ, ꯁꯦꯝꯃꯦꯃꯤꯒꯤ ꯃꯅꯦꯝꯕꯣꯛ ꯃꯀꯨꯕꯣꯛꯀ ꯒꯥꯎꯃꯩꯒꯤ ꯋꯥꯇꯤꯟꯗꯨ ꯈꯔ ꯄꯤꯖꯅꯤꯡꯉꯦꯅ ꯇꯥꯛꯄꯤꯔꯛꯑꯣ꯫ ꯊꯥꯒꯠꯆꯔꯤ ꯁꯥꯔ꯫ ꯃꯦꯝꯆꯥ ꯌꯨꯝꯂꯦꯝꯕꯝ, ꯋꯥꯔꯤ ꯌꯥꯝꯅ ꯐꯖꯩ꯫ ꯃꯦꯃꯤꯒꯤ ꯀꯠꯊꯣꯛꯄꯁꯦ ꯐꯖꯈ꯭ꯔꯦꯅ꯫ Thank you so much, ꯏꯟꯗꯨ ꯑꯣꯏꯅꯥꯝ꯫ ꯊꯥꯒꯠꯆꯔꯤ ꯂꯇꯥ ꯁꯅꯥ ꯑꯥꯔ.ꯀꯦ, ꯋꯥꯔꯤ ꯌꯥꯝꯅ ꯐꯖꯩꯅ ꯇꯥꯛꯄꯤꯔꯛꯄ꯫ ꯂꯥꯏꯁ꯭ꯔꯝ ꯄ꯭ꯔꯦꯃꯥꯅꯟꯗ, ꯌꯥꯝꯅ ꯅꯨꯡꯉꯥꯏꯅ ꯇꯥꯛꯄꯤꯔꯦ, ꯊꯥꯒꯠꯆꯔꯤ꯫ ꯔꯟꯖꯤꯇꯥ ꯉꯥꯉꯣꯝ, ꯂꯣꯏꯔꯦ ꯋꯥꯔꯤ ꯑꯁꯤꯒꯤ ꯃꯈꯥꯅ ꯇꯥꯛꯄꯤꯔꯦ꯫ Thank you so much, Nirmala Naorem. Ruby, ꯂꯣꯏꯈ꯭ꯔꯕ꯭ꯔꯥ? ꯂꯣꯏꯈ꯭ꯔꯦ꯫ ꯔꯥꯅꯤꯕꯂꯥ ꯂꯩꯁꯥꯡꯊꯦꯝ, ꯊꯥꯒꯠꯆꯔꯤ꯫ ꯇꯤꯂꯣꯇꯃꯥ ꯅꯥꯎꯔꯦꯝ, ꯃꯦꯗꯥꯝ ꯔꯥꯅꯤꯕꯂꯥ, ꯑꯁꯤ ꯋꯥꯔꯤ ꯐꯖꯩꯅ ꯇꯥꯛꯄꯤꯔꯛꯄ ꯃꯦꯗꯥꯝ ꯇꯤꯂꯣꯇꯃꯥ ꯅꯥꯎꯔꯦꯝ꯫ ꯋꯥꯔꯤ ꯐꯖꯩ, ꯑꯗꯨꯕꯨ ꯂꯥꯁꯇ ꯃꯦꯃꯤꯅ ꯑꯄꯪꯕ ꯑꯣꯏꯍꯧꯒꯗꯧꯔꯤꯕ꯭ꯔꯥ? ꯊꯥꯒꯠꯆꯔꯤ꯫ ꯏꯟꯗꯨ ꯑꯣꯏꯅꯥꯝ, ꯊꯥꯒꯠꯆꯔꯤ꯫ ꯄ꯭ꯔꯦꯃꯤ ꯍꯨꯏꯗ꯭ꯔꯣꯝ, ꯃꯦꯃꯤꯒꯤ ꯃꯅꯦꯝꯕꯣꯛꯁꯤ ꯐꯔꯛꯄꯒꯤ ꯃꯇꯥꯡ ꯌꯥꯎꯕ꯭ꯔꯥ? ꯋꯥꯔꯤ ꯇꯥꯈꯤꯁꯦ ꯍꯥꯏꯇꯥꯔꯦꯅꯦ꯫ ꯁꯨꯁꯤꯂꯥ ꯑꯣꯀ꯭ꯔꯝ, ꯊꯥꯒꯠꯆꯔꯤ꯫ ꯑꯕꯤꯔꯥꯖ ꯑꯣꯀ꯭ꯔꯝ, ꯋꯥꯔꯤ ꯅꯨꯡꯉꯥꯏꯈꯤ ꯍꯥꯏꯕꯕꯨ ꯁꯥꯔ, ꯑꯁꯦꯡꯕ ꯃꯅꯦꯝꯕꯣꯛꯇꯣꯅ ꯇꯥꯛꯄꯤꯔꯛꯄ ꯃꯥꯜꯂꯦ꯫ ꯊꯥꯒꯠꯆꯔꯤ꯫ ꯍꯥꯟꯅ ꯂꯣꯏꯅ ꯆꯦꯟꯈꯠꯈ꯭ꯔꯦ, ꯃꯦꯁꯦꯖ ꯀꯩ ꯂꯣꯏꯅ, ꯀꯣꯃꯦꯟ ꯂꯣꯏ ꯆꯦꯟꯈꯠꯈ꯭ꯔꯦ꯫ ꯁꯣꯔꯣꯛꯈꯥꯏꯕꯝ ꯆꯥꯎꯕꯤ, ꯂꯣꯏꯈꯤꯕꯅ ꯍꯟꯈ꯭ꯔꯦ ꯁꯥꯔ, ꯍꯜꯂꯒ ꯇꯥꯖꯔꯒꯦ꯫ ꯌꯦꯁ, ꯍꯟꯒꯠꯂꯒ ꯇꯥꯕꯤꯌꯨ꯫ ꯕꯦꯕꯤ ꯒꯨꯔꯨꯃꯌꯨꯝ, ꯊꯥꯒꯠꯆꯔꯤ꯫ ꯍꯦꯃꯣꯂꯇꯥ ꯅꯤꯡꯊꯧꯖꯝ, ꯊꯥꯒꯠꯆꯔꯤ꯫ ꯑꯉꯧꯕꯤ ꯁꯒꯣꯜꯕꯟ ꯏꯃꯥ ꯑꯉꯧꯕꯤ, thank you so much. ꯁꯣꯔꯣꯛꯈꯥꯏꯕꯝ ꯏꯕꯦꯝꯆꯥ, ꯏꯃꯥ ꯃꯅꯤꯇꯣꯝꯕꯤ ꯑꯁꯦꯝ, ꯊꯥꯒꯠꯆꯔꯤ ꯉꯁꯤꯒꯤ ꯇꯥꯡꯀꯛ ꯌꯥꯎꯕꯤꯕꯒꯤ꯫ ꯍꯔꯤꯄ꯭ꯔꯤꯌꯥ ꯆꯅꯨ, ꯊꯥꯒꯠꯆꯔꯤ, ꯉꯁꯤ ꯋꯥꯔꯤ ꯅꯨꯡꯉꯥꯏꯅ꯫ ꯑꯣꯖꯥ ꯍꯔꯤꯆꯟ ꯐꯣꯇꯣ ꯑꯦꯟ ꯚꯤꯗꯤꯑꯣꯒ꯭ꯔꯥꯐꯤ, ꯑꯣꯖꯥ ꯑꯅꯟ, ꯊꯥꯒꯠꯆꯔꯤ꯫ ꯕ꯭ꯔꯖꯦꯁꯣꯔꯤ ꯇꯈꯦꯜꯁꯪꯕꯝ, ꯋꯥꯔꯤ ꯇꯥꯡꯀꯛ ꯌꯥꯝꯅ ꯅꯨꯡꯁꯤ, ꯃꯀꯨ ꯃꯅꯦꯝ ꯋꯥꯈꯜꯁꯦ ꯑꯉꯛꯄꯅꯦꯅ ꯇꯥꯛꯄꯤꯔꯦ, ꯊꯥꯒꯠꯆꯔꯤ꯫ ꯕ꯭ꯔꯖꯦꯁꯣꯔꯤ ꯇꯈꯦꯜꯁꯪꯕꯝ, ꯋꯥꯔꯤ ꯇꯥꯡꯀꯛ ꯌꯥꯝ ꯅꯨꯡꯉꯥꯏꯅ ꯇꯥꯛꯄꯤꯔꯛꯄ꯫ ꯑꯣꯖꯥ ꯖꯌꯟꯇ, ꯋꯥꯔꯤ ꯂꯣꯏꯕꯗ ꯚꯤꯌꯨꯋꯔ 800 ꯑꯣꯏꯈꯤꯅ ꯇꯥꯛꯄꯤꯔꯦ, ꯊꯥꯒꯠꯆꯔꯤ ꯑꯣꯖꯥ ꯖꯌꯟꯇ ꯇꯥꯛꯄꯤꯔꯛꯄ꯫ ꯏꯃꯥ ꯌꯨꯝꯅꯥꯝ ꯁꯈꯤ, ꯊꯥꯒꯠꯆꯔꯤ꯫ ꯃꯦꯃꯤꯒꯤ ꯃꯅꯦꯝꯕꯣꯛꯅ ꯔꯟꯖꯟ ꯎꯅꯍꯟꯈꯤꯗꯕ ꯌꯥꯝ ꯅꯨꯡꯉꯥꯏꯇꯦ꯫ ꯔꯦꯅꯨ ꯇꯣꯏꯖꯝ, ꯊꯥꯒꯠꯆꯔꯤ꯫ ꯋꯥꯔꯤꯁꯦ ꯅꯩꯔꯦꯅ ꯇꯥꯛꯄꯤꯔꯦ, ꯊꯥꯒꯠꯆꯔꯤ꯫ ꯈꯨꯔꯥꯏꯖꯝ ꯃꯦꯃꯤ, ꯊꯥꯒꯠꯆꯔꯤ꯫ ꯖꯥꯅꯀꯤꯁꯦ ꯑꯣꯟꯊꯣꯛꯅ ꯐꯠꯈꯤꯗ꯭ꯔꯦꯗꯀꯣ, ꯃꯦꯃꯤ ꯃꯄꯨꯔꯣꯏꯕ ꯎꯅꯖꯅꯤꯡꯉꯤ ꯇꯥꯛꯄꯤꯔꯦ꯫ ꯑꯣꯀꯦ, ꯋꯥꯔꯤꯅꯤꯀꯣ, ꯁꯨꯝ ꯃꯌꯥꯝ ꯁꯨꯝ ꯌꯦꯡꯁꯤ ꯑꯗꯨꯅꯤ ꯇꯥꯁꯤ꯫ Thank you so much, ꯍꯥꯟꯅ ꯊꯥꯒꯠꯆꯔꯤ꯫ ꯑꯗꯨꯒ ꯃꯨꯇꯨꯝ ꯂꯥꯡꯂꯦꯝꯕꯤ, ꯂꯥꯡꯂꯦ ꯂꯥꯡꯂꯦ ꯍꯥꯏꯕꯁꯤꯗꯤ ꯌꯥꯝꯅ ꯐꯖꯩꯅ ꯊꯥꯒꯠꯆꯔꯤ꯫ Thank you so much. ꯑꯗꯨꯒ ꯑꯣꯖꯥ ꯔꯥꯙꯥ, ꯂꯥꯏꯁ꯭ꯔꯝ ꯔꯥꯙꯥ, ꯊꯥꯒꯠꯆꯔꯤ꯫ ꯋꯥꯔꯤ ꯑꯗꯨꯛꯀꯤ ꯃꯇꯤꯛ ꯐꯖꯩ, ꯃꯦꯃꯤꯒꯤ ꯃꯇꯝ ꯑꯣꯏꯅ ꯇꯥꯛꯄꯤꯔꯦ, ꯊꯥꯒꯠꯆꯔꯤ꯫ ꯌꯥꯝꯅ ꯆꯨꯝꯅ ꯇꯥꯛꯄꯤꯔꯛꯄ ꯍꯥꯏꯕ ꯇꯥꯔꯦ꯫ ꯃꯈꯥ ꯈꯧꯔꯥꯡꯅ ꯉꯥꯏꯖꯔꯤꯅꯁꯨ ꯇꯥꯛꯄꯤꯔꯤ꯫ ꯖꯦꯟꯗꯥꯏ ꯒꯣꯟꯃꯩ, ꯊꯥꯒꯠꯆꯔꯤ ꯁꯥꯔ, ꯉꯁꯤ ꯋꯥꯔꯤ ꯇꯥꯡꯀꯛ ꯌꯥꯝꯅ ꯐꯖꯩ꯫ ꯌꯥꯝ ꯆꯥꯛꯅ ꯆꯥꯛꯅꯗꯤ ꯂꯣꯏꯈ꯭ꯔꯦ꯫ ꯌꯦꯁ, ꯆꯥꯛꯅ ꯆꯥꯛꯅ ꯂꯣꯏꯔꯤꯁꯦ ꯍꯌꯦꯡ ꯋꯥꯔꯤ ꯅꯨꯡꯉꯥꯏꯅꯕꯅꯤ, ꯅꯠꯇ꯭ꯔꯗꯤ ꯍꯌꯦꯡꯒꯤ ꯈꯥꯛꯇ꯭ꯔꯗꯤ ꯑꯃꯨꯛ ꯌꯥꯗꯕ꯫ ꯉꯁꯤꯗꯤ ꯁꯥꯡꯕꯅꯦ, ꯃꯤꯅꯤꯠ 50 ꯁꯥꯡꯕꯅꯦ꯫ ꯑꯗꯨꯒ ꯉꯟꯕꯁꯨ ꯈꯔ ꯈꯔ ꯉꯜꯂꯦꯀꯣ ꯃꯌꯥꯝ, ꯄꯨꯡ 12:30 ꯆꯞ ꯆꯥꯅ ꯆꯥꯅ ꯍꯧꯔꯛꯅꯕ ꯍꯥꯏꯇꯥꯔꯦ꯫ ꯊꯕꯛ ꯉꯁꯤ ꯉꯔꯥꯡꯁꯦ ꯈꯔ ꯆꯠꯊꯣꯛꯇ꯭ꯔꯦ, ꯑꯗꯨꯅꯅꯦ꯫ ꯊꯕꯛ ꯆꯠꯊꯣꯛꯑꯗꯤ ꯍꯦꯛꯇ ꯅꯪꯗꯦꯕ꯫ ꯈꯤꯇꯪ ꯍꯦꯛ ꯊꯦꯡꯊꯕ, ꯄꯨꯡꯈꯥꯏ ꯑꯃ, ꯄꯨꯡ ꯑꯃ ꯍꯦꯛꯇ ꯊꯦꯡꯉꯛꯑꯦ ꯍꯥꯏꯇꯥꯔꯦ꯫ ꯑꯗꯨꯅ ꯉꯁꯤ ꯉꯔꯥꯡ ꯊꯕꯛ ꯆꯠꯊꯣꯛꯇꯕꯒꯤꯅꯤ꯫ ꯌꯨꯝꯈꯥꯏꯕꯝ ꯍꯦꯂꯦꯟ ꯊꯥꯒꯠꯆꯔꯤ꯫ ꯉꯁꯤ ꯋꯥꯔꯤ ꯇꯥꯡꯀꯛ, ꯉꯁꯤꯒꯤ ꯋꯥꯔꯤ ꯅꯨꯡꯉꯥꯏꯖꯩꯅ ꯇꯥꯛꯄꯤꯌꯨ꯫ Thank you so much. Chongtha ꯃꯅꯤꯁꯣꯔ ꯁꯤꯡ ꯊꯥꯒꯠꯆꯔꯤ꯫ ꯃꯧꯁꯤ ꯃꯃꯧ ꯅꯠꯇꯦ ꯍꯥꯏꯅꯤꯡꯕꯒꯤ ꯆꯥꯎꯔꯝ ꯍꯦꯟꯃꯟꯈꯤꯕꯅ꯫ ꯃꯥꯅꯤ꯫ ꯐꯠꯇꯕ ꯌꯥꯎꯔꯤꯉꯩ ꯋꯥꯔꯤ ꯅꯨꯡꯉꯥꯏ ꯑꯗꯨꯅꯤ꯫ ꯁꯦꯟꯖꯝ ꯏꯕꯦꯝꯆꯥ ꯊꯥꯒꯠꯆꯔꯤ꯫ ꯉꯁꯤ ꯋꯥꯔꯤ ꯇꯥꯡꯀꯛ ꯅꯨꯡꯉꯥꯏꯖꯩ ꯄꯤꯕꯤꯔꯤꯕ ꯃꯦꯁꯦꯖ꯫ ꯍꯣꯏ, ꯕꯟꯒꯤ ꯃꯇꯥꯡꯗ ꯄꯟꯕꯗꯣ, ꯕꯟꯒꯤꯗꯣ ꯀꯅꯥꯝꯗꯤ ꯍꯥꯏꯕꯤꯔꯛꯇꯦ꯫ ꯕꯟꯒꯤꯁꯦ ꯄꯟꯗ ꯌꯥꯗꯅ ꯄꯜꯂꯤꯅꯦ ꯍꯥꯏꯇꯥꯔꯦ꯫ ꯕꯟ ꯇꯧꯕꯁꯦ ꯌꯥꯝ ꯃꯥꯡꯉꯦꯕ꯫ ꯑꯗꯣ ꯇꯧꯗ ꯌꯥꯗꯅꯕꯨꯗꯤ ꯇꯧꯔꯤꯅꯤꯗ꯫ ꯉꯁꯤꯒꯤ ꯕꯟꯗꯨꯗ ꯍꯥꯏꯖꯕꯩ ꯋꯥ ꯅꯠꯇꯦꯀꯣ꯫ ꯕꯟ ꯍꯥꯏꯁꯦ ꯆꯨꯝꯅ ꯕꯟ ꯇꯧꯔꯛꯄꯗ ꯍꯥꯏꯇꯥꯔꯦ꯫ ꯃꯔꯝ ꯆꯥꯕ ꯕꯟꯈꯩꯗꯤ ꯂꯣꯏ ꯌꯥꯏꯗꯅꯀꯣ꯫ ꯑꯗꯨꯅ ꯃꯤꯑꯣꯏ ꯈꯔ ꯈꯛꯀꯤ, ꯃꯤꯑꯣꯏ ꯈꯨꯖꯣꯛ ꯈꯔ ꯈꯛꯀꯤ ꯁꯨꯝ ꯕꯟ ꯇꯧ ꯇꯥꯔꯗꯤ ꯍꯥꯏꯕꯩ ꯋꯥꯅꯤ꯫ ꯉꯁꯤꯒꯤ ꯇꯧꯖꯕ ꯕꯟꯗꯨꯗꯤ ꯂꯩꯕꯥꯛꯀꯤ ꯑꯣꯏꯕ ꯕꯟ ꯑꯃꯅꯤ, ꯌꯥꯝꯅ ꯃꯔꯨ ꯑꯣꯏꯕ꯫ IDPꯁꯤꯡꯒꯤ ꯈꯜꯂꯒ ꯍꯥꯏꯇꯥꯔꯦ꯫ ꯑꯗꯨꯒ ꯕꯟ ꯇꯧꯕꯗꯁꯨ ꯂꯩꯕꯥꯛꯀꯤ ꯑꯣꯏꯕꯗ ꯑꯐꯕ ꯕꯟ ꯍꯥꯏꯇꯥꯔꯦꯅꯦ, ꯑꯗꯨꯒꯨꯝꯕ ꯇꯧꯍꯟꯅꯤꯡꯕꯒꯤ ꯋꯥꯈꯜꯂꯣꯟ ꯑꯃ ꯁꯨꯝ ꯄꯨꯊꯣꯛꯄꯅꯤꯗ꯫ ꯂꯧꯃꯤꯁꯤꯡꯒꯤꯗꯃꯛꯇ ꯂꯧ ꯎꯅꯅꯕ ꯏꯁꯤꯡ ꯄꯤꯌꯨ, ꯑꯗꯒꯤ ꯂꯧꯐꯝ ꯄꯤꯌꯨ, ꯂꯝꯕꯤ ꯊꯣꯡ ꯁꯦꯝꯃꯨ ꯍꯥꯏꯕ ꯕꯟꯗꯗꯤ, ꯑꯗꯨꯃꯗꯤ ꯐꯩꯗꯅ ꯍꯥꯏꯕ ꯋꯥꯅꯤ꯫ ꯑꯗꯨ ꯕꯟ ꯑꯁꯤ ꯂꯣꯏ ꯃꯥꯡꯉꯤꯀꯣ꯫ ꯃꯥꯡꯉꯤꯁꯤ ꯀꯅꯥꯅ ꯋꯥꯏ? ꯂꯥꯏꯔꯕꯅ ꯍꯦꯟꯅ ꯋꯥꯏꯑꯕ ꯁꯨꯕ ꯅꯣꯝꯕꯗꯣ꯫ ꯑꯗꯨꯅ ꯆꯥꯎꯈꯠꯂꯕ ꯂꯩꯕꯥꯛꯁꯤꯡꯗ ꯕꯟ ꯇꯧꯗꯦ꯫ ꯍꯣꯏ, ꯆꯥꯎꯈꯠꯂꯕꯅꯤꯅ ꯇꯧꯗꯕ ꯑꯣꯏꯔꯝꯒꯅꯤ꯫ ꯆꯥꯎꯈꯠꯇ꯭ꯔꯤꯉꯩꯗ ꯃꯣꯏꯁꯨ ꯇꯧꯔꯝꯒꯗ꯭ꯔꯥ? ꯑꯗꯨꯒꯤ ꯋꯥꯔꯤꯗꯤ ꯈꯪꯗ꯭ꯔꯦ꯫ Thank you so much, ꯊꯥꯒꯠꯆꯔꯤ꯫ ꯕꯣꯒꯤꯔꯣꯠ, ꯑꯣꯏꯅꯥꯝ ꯑꯣꯖꯥ ꯕꯣꯒꯤꯔꯣꯠ, ꯊꯥꯒꯠꯆꯔꯤ ꯑꯅꯅ꯫ ꯑꯗꯨꯒ ꯏꯕꯦꯝꯃ ꯅꯤꯡꯊꯧꯈꯣꯡ, ꯊꯥꯒꯠꯆꯔꯤ꯫ ꯅꯥꯎꯔꯦꯝ ꯁꯅꯥꯇꯣꯝꯕꯤ, ꯊꯥꯒꯠꯆꯔꯤ꯫ ꯆꯟꯆꯟ ꯀꯨꯃꯥꯔꯤ, ꯂꯥꯏꯚ ꯌꯥꯎꯗ꯭ꯔꯕꯁꯨ ꯅꯣꯡꯉꯥꯜꯂꯒ ꯑꯗꯨꯝ ꯇꯥꯖꯩ꯫ ꯇꯌꯥꯏ ꯌꯥꯝ ꯅꯨꯡꯉꯥꯏ, ꯉꯁꯤ ꯌꯥꯎꯖꯔꯦꯅ ꯇꯥꯛꯄꯤꯔꯤ꯫ ꯆꯟꯆꯟ ꯀꯨꯃꯥꯔꯤ, ꯇꯥꯕꯤꯕꯒꯤꯗꯃꯛ ꯊꯥꯒꯠꯆꯔꯤ꯫ ꯅꯣꯡꯉꯥꯜꯂꯒꯁꯨ ꯇꯥꯕꯤꯕꯒꯤ꯫ ꯃꯦꯗꯥꯝ ꯔꯣꯅꯤꯇꯥ ꯒꯨꯔꯨꯔꯤꯕꯝ, ꯊꯥꯒꯠꯆꯔꯤ꯫ ꯀꯔꯤ ꯃꯅꯦꯝꯅꯣꯗꯅ ꯇꯥꯛꯄꯤꯔꯦ꯫ ꯑꯦꯅꯤꯋꯦ, ꯑꯃ ꯑꯣꯏꯔꯦ ꯑꯃ꯫ ꯃꯦꯗꯥꯝ ꯔꯣꯅꯤꯇꯥ ꯉꯁꯤ ꯂꯥꯏꯚ ꯌꯥꯎꯕꯤꯔꯛꯄꯒꯤꯗꯃꯛ꯫ ꯁ꯭ꯂꯤꯄꯤ ꯏꯒꯜ ꯊꯥꯒꯠꯆꯔꯤ, ꯋꯥꯔꯤ ꯅꯨꯡꯉꯥꯏꯅ ꯇꯥꯛꯄꯤꯔꯛꯄ꯫ ꯑꯗꯨꯒ ꯔꯟꯖꯤꯇꯥ ꯉꯥꯉꯣꯝ ꯂꯥꯏꯚ ꯌꯥꯎꯕ ꯑꯃꯨꯛ ꯉꯝꯖꯔꯤ, ꯏꯕꯨꯡꯕꯨ ꯍꯟꯅ ꯊꯥꯒꯠꯆꯔꯤ ꯇꯥꯛꯄꯤꯔꯤ꯫ Thank you so much Ranjita ꯌꯥꯎꯕꯤꯕꯒꯤ꯫ ꯔꯥꯙꯥꯃꯅꯤ Gurumayum, thank you so much꯫ Gita Chandam, ꯍꯟꯅ ꯍꯟꯅ ꯊꯥꯒꯠꯆꯔꯤ꯫ ꯔꯣꯕꯤ, ꯍꯌꯦꯡ ꯑꯃꯨꯛ ꯇꯥꯔꯒꯦ ꯍꯥꯏꯅ ꯇꯥꯛꯄꯤꯔꯤ꯫ Thank you so much. ꯁꯤꯅꯤ ꯀꯣꯃꯦꯟꯗꯤ ꯃꯌꯥꯝ ꯆꯦꯟꯈꯠꯈꯤꯕ, ꯄꯥꯕ ꯂꯣꯏꯍꯧꯗꯕ ꯃꯌꯥꯝ ꯌꯥꯎꯏ, ꯑꯗꯨꯝ ꯉꯥꯛꯄꯤꯒꯅꯤ꯫ ꯒꯨꯔꯨꯡ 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 ꯆꯦꯟꯈꯠꯈꯤꯕꯅꯤꯅꯀꯣ꯫ ꯁꯔꯨꯡꯕꯝ ꯇꯦꯖꯃꯂꯥ, ꯊꯥꯒꯠꯆꯔꯤ꯫ ꯀꯨꯟꯖꯦꯁꯣꯔꯤ ꯗꯦꯕꯤ, ꯊꯥꯒꯠꯆꯔꯤ ꯍꯟꯅ ꯍꯟꯅ꯫ ꯋꯥꯔꯤ ꯁꯥꯒꯠꯄꯗꯗꯤ ꯑꯁ ꯀꯣꯂꯣꯝ ꯄꯥꯏꯔꯒ ꯑꯗꯨꯝ ꯀꯣꯂꯣꯝ ꯃꯅꯤꯡ ꯆꯤꯛ ꯆꯤꯛꯇꯅ ꯂꯩ, ꯁꯨꯃꯥꯏꯅ ꯇꯧꯕ, ꯁꯨꯃꯥꯏꯅ ꯇꯧꯕ꯫ ꯑꯗꯨꯅ ꯉꯜꯂꯤꯉꯩꯗ ꯋꯥꯔꯤ ꯉꯁꯤꯕꯨꯗꯤ ꯂꯣꯏꯅ ꯑꯗꯨꯝ ꯑꯌꯥꯝꯕ ꯏꯊꯣꯛꯈ꯭ꯔꯕꯅꯤꯅ꯫ ꯁꯔꯥꯅꯤ, ꯊꯥꯒꯠꯆꯔꯤ꯫ ꯃꯈꯥ ꯉꯥꯏꯖꯔꯤ, ꯀꯣꯟꯁꯝ ꯄꯣꯔꯣꯝꯄꯥꯠꯇꯒꯤꯅ ꯇꯥꯛꯄꯤꯔꯦ꯫ ꯊꯥꯒꯠꯆꯔꯤ, thank you so much. ꯍꯟꯅ ꯍꯟꯅ ꯌꯥꯎꯕꯤꯔꯤꯕ ꯃꯌꯥꯝ ꯄꯨꯝꯅꯃꯛ, ꯑꯩꯅ ꯄꯥꯕꯗ ꯆꯤꯊꯕ ꯌꯥꯎꯔꯁꯨ ꯉꯥꯛꯄꯤꯒꯅꯤ, ꯂꯣꯏꯅꯃꯛ ꯄꯥꯕꯗ ꯒꯨꯔꯨꯡ ꯒꯨꯔꯨꯡ ꯆꯦꯟꯈꯠꯈꯤꯕꯅꯤ, ꯉꯝꯗꯦ꯫ ꯇꯕꯥꯔꯀꯥ ꯅꯦꯁꯥ, ꯊꯥꯒꯠꯆꯔꯤ꯫ ꯅꯣꯡꯃꯥꯏꯊꯦꯝ ꯃꯝꯇꯥ, thank you so much. ꯁꯣꯔꯣꯛꯈꯥꯏꯕꯝ ꯏꯕꯦꯝꯆꯥ, ꯁꯣꯔꯣꯛꯈꯥꯏꯕꯝ ꯏꯕꯦꯝꯆꯥꯁꯦ ꯑꯁ ꯀꯩꯅꯣ, ꯈꯨꯠ ꯃꯌꯥꯝ ꯊꯥꯡꯒꯠꯂꯒ ꯃꯔꯤ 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 ꯏꯕꯗ ꯃꯦꯁꯦꯖ ꯀꯌꯥꯅꯣ ꯄꯨꯟꯅ ꯑꯃꯨꯛꯇꯗ ꯏꯔꯩꯅꯦ꯫ ꯈꯨꯠꯇꯣ ꯀꯝꯄ꯭ꯌꯨꯇꯔꯒꯤ ꯈꯨꯠ ꯑꯃ ꯌꯥꯎꯔ ꯃꯥꯜꯂꯦ꯫ ꯑꯣꯖꯥ ꯖꯌꯟꯇ ꯀꯨꯃꯥꯔꯒꯤ ꯑꯗꯨꯒꯨꯝꯅ ꯐꯦꯗꯔꯦꯠ ꯐꯦꯗꯔꯦꯠ ꯏꯁꯜꯂꯦ꯫ ꯒꯥꯡꯃꯩꯒꯤ ꯐꯔ ꯑꯗꯨ ꯅꯤꯡꯁꯤꯡꯉꯦ ꯍꯥꯏꯇꯥꯔꯦ꯫ Thank you so much. ꯄꯥꯕꯗ ꯌꯥꯎꯍꯧꯗꯦꯅ ꯍꯥꯏꯒꯟꯕꯁꯤꯡ ꯌꯥꯎꯕ꯭ꯔꯅ ꯌꯦꯡꯕꯅꯦ, ꯌꯥꯎꯔꯝꯗ꯭ꯔꯦ꯫ ꯆꯤꯊꯕꯗ ꯃꯦꯗꯝ ꯕꯤꯅꯣꯗꯤꯅꯤ ꯄꯥꯔꯛꯇꯕ ꯅꯨꯡꯉꯥꯏꯇꯦꯅ ꯍꯦꯛ ꯍꯥꯏꯕꯗ ꯑꯗꯨ ꯌꯥꯎꯕ꯭ꯔꯦ, ꯃꯦꯗꯝ ꯕꯤꯅꯣꯗꯤꯅꯤ ꯌꯥꯎꯗ꯭ꯔ ꯃꯥꯜꯂꯦ꯫ ꯊꯥꯒꯠꯆꯔꯤ꯫ ꯑꯗꯒꯤ thank you so much. ꯁꯨꯃꯥꯏ ꯁꯨꯝ ꯍꯥꯏꯖ ꯇꯥꯔꯦꯅꯦ꯫ ꯑꯗꯨꯒ ꯁꯣꯃꯣꯀꯥꯟꯇ ꯁꯤꯡ, ꯊꯥꯒꯠꯆꯔꯤ꯫ ꯃꯤꯀꯞ ꯊꯣꯛꯂꯛꯄꯗ ꯂꯣꯏꯔꯝꯃꯦ, ꯃꯀꯣꯛꯇꯒꯤ ꯑꯃꯨꯛ ꯍꯜꯂꯒ ꯇꯥꯖꯔꯒꯦ, ꯁꯣꯏꯗꯅ ꯇꯥꯕꯤꯁꯤ꯫ ꯑꯗꯨ ꯅꯤꯔꯨ ꯁꯧꯒ꯭ꯔꯥꯛꯄꯝ, ꯊꯥꯒꯠꯆꯔꯤ꯫ ꯍꯦꯃꯣꯂꯇꯥ ꯅꯤꯡꯊꯧꯖꯝ, ꯏꯆꯦ ꯍꯦꯃꯣꯂꯇꯥꯔ ꯁꯣꯝꯗ ꯍꯦꯃꯣꯂꯇꯥ ꯑꯅꯤ ꯌꯥꯎꯔꯤꯁꯦ, ꯃꯃꯤꯡ ꯃꯥꯟꯅꯕ꯭ꯔꯥ ꯈꯪꯗꯦ꯫ ꯃꯣꯏꯔꯥꯡꯊꯦꯝ ꯔꯣꯃꯤ, ꯊꯥꯒꯠꯆꯔꯤ꯫ ꯅꯣꯡꯊꯥꯡ ꯂꯩꯃ, ꯊꯥꯒꯠꯆꯔꯤ꯫ ꯉꯁꯤꯗꯤ ꯂꯥꯏꯚ ꯌꯥꯎꯕ ꯐꯪꯂꯦ, ꯂꯥꯏꯚ ꯇꯥꯕꯤꯕꯒꯤꯗꯃꯛ ꯊꯥꯒꯠꯆꯔꯤ꯫ ꯁꯔꯣꯖꯤꯅꯤ ꯁꯔꯨꯡꯕꯝ, ꯊꯥꯒꯠꯆꯔꯤ ꯂꯥꯏꯚ ꯌꯥꯎꯕꯤꯕꯒꯤꯗꯃꯛ꯫ Thank you. ꯄ꯭ꯔꯦꯃꯤ ꯍꯨꯏꯗ꯭ꯔꯣꯝ, ꯏꯁꯩ, ꯍꯣꯏ, ꯏꯁꯩ ꯑꯃ ꯊꯥꯖꯔꯛꯀꯦ꯫ ꯏꯁꯩꯁꯤ ꯑꯅꯧꯕ ꯁꯨꯔ ꯄꯥꯟꯕ, ꯑꯅꯧꯕ ꯐꯣꯡꯕꯗ ꯉꯥꯏꯔꯤꯕ ꯑꯗꯨ ꯑꯣꯏꯅ ꯊꯥꯁꯤꯔꯦꯅ ꯈꯟꯖꯕꯅꯤ꯫ ꯏꯁꯩꯁꯦ ꯃꯈꯜ ꯑꯅꯤ ꯁꯨꯏ, ꯈꯤꯇꯪ ꯂꯥꯡꯕ ꯑꯃ, ꯈꯤꯇꯪ ꯇꯞꯄ ꯑꯃ꯫ ꯑꯗꯣ ꯁ꯭ꯇꯦꯖꯇ ꯁꯛꯄꯅ ꯈꯔ ꯂꯥꯡꯕꯁꯤꯅ ꯈꯔ ꯅꯨꯡꯉꯥꯏ, ꯑꯗꯨꯒ ꯇꯞꯄꯁꯤꯅ ꯆꯨꯝꯅ ꯇꯥꯕꯒꯤꯅ ꯑꯃꯨꯛ ꯍꯥꯏꯇꯥꯔꯦꯅꯦ꯫ ꯑꯗꯨꯒ ꯁ꯭ꯇꯦꯖꯇꯅ ꯑꯃꯨꯛ ꯑꯔꯥꯡꯕꯁꯨ ꯅꯨꯡꯉꯥꯏ꯫ ꯁꯤ ꯈꯔ ꯇꯞꯂꯞ ꯇꯧꯕꯁꯦ ꯑꯣꯏꯅ ꯊꯥꯖꯔꯛꯑꯒꯦ꯫ ꯃꯦꯗꯥꯝ ꯅꯟꯗꯤꯅꯤꯅ ꯏꯕꯤꯕ ꯏꯁꯩ ꯃꯌꯦꯛꯅꯤ, ꯏꯟꯁꯄꯦꯛꯇꯔ ꯇꯌꯥꯏꯒꯤ ꯃꯅꯨꯡꯗ ꯌꯥꯎꯕ ꯏꯁꯩꯅꯤ꯫ ꯈꯨꯗꯣꯜ ꯇꯝꯖꯒꯦ, ꯃꯌꯥꯝ ꯄꯨꯝꯅꯃꯛ ꯇꯥꯃꯤꯟꯅꯁꯤ꯫ ꯅꯤꯡꯊꯤꯔꯕ ꯑꯌꯨꯛꯀꯤ ꯀꯣꯔꯧꯒꯤ ꯃꯉꯥꯜꯗ ꯃꯅꯤꯡ ꯇꯝꯅ ꯁꯥꯠꯂꯤꯕ ꯂꯩꯔꯥꯡꯁꯤꯡ꯫ ꯅꯤꯡꯊꯤꯔꯕ ꯑꯌꯨꯛꯀꯤ ꯀꯣꯔꯧꯒꯤ ꯃꯉꯥꯜꯗ ꯃꯅꯤꯡ ꯇꯝꯅ ꯁꯥꯠꯂꯤꯕ ꯂꯩꯔꯥꯡꯁꯤꯡ ꯌꯦꯡꯂꯨꯔꯒ ꯊꯃꯣꯏ ꯑꯁꯦ ꯂꯥꯡꯇꯛꯅꯍꯜꯂꯤ, ꯅꯤꯡꯁꯤꯡꯍꯜꯂꯤ ꯇꯝꯍꯧꯔꯕꯤ ꯃꯍꯥꯛꯄꯨ꯫ ꯅꯤꯡꯊꯤꯔꯕ ꯑꯌꯨꯛꯀꯤ ꯀꯣꯔꯧꯒꯤ ꯃꯉꯥꯜꯗ ꯃꯅꯤꯡ ꯇꯝꯅ ꯁꯥꯠꯂꯤꯕ ꯂꯩꯔꯥꯡꯁꯤꯡ꯫ ꯏꯪꯂꯕ ꯃꯥꯂꯪꯅ ꯃꯥꯏꯊꯣꯡꯗ ꯌꯩꯔꯛꯄꯗ, ꯏꯪꯂꯕ ꯃꯥꯂꯪꯅ ꯃꯥꯏꯊꯣꯡꯗ ꯌꯩꯔꯛꯄꯗ, ꯅꯨꯡꯁꯤꯕꯤ ꯅꯪꯒꯤ ꯆꯣꯏꯖꯥꯏꯅꯔꯕ, ꯐꯥꯖꯤꯟꯕ ꯉꯝꯗ꯭ꯔꯕ ꯂꯝꯍꯦꯜꯂ ꯁꯝꯂꯥꯡꯅ ꯈꯨꯝꯖꯤꯟꯈꯤꯕ ꯅꯨꯡꯁꯤ ꯃꯥꯏꯊꯣꯡꯗꯣ ꯊꯃꯣꯏ ꯍꯨꯅ ꯅꯤꯡꯊꯤꯖꯩ꯫ ꯅꯤꯡꯁꯤꯡꯍꯜꯂꯤ ꯇꯝꯍꯧꯔꯕꯤ ꯃꯍꯥꯛꯄꯨ, ꯅꯤꯡꯁꯤꯡꯍꯜꯂꯤ ꯇꯝꯍꯧꯔꯕꯤ ꯃꯍꯥꯛꯄꯨ꯫ ꯀꯣꯔꯧ ꯃꯁꯤꯡ ꯌꯥꯝꯂꯛꯂꯦ ꯅꯨꯡꯁꯤꯕꯤ, ꯂꯝꯍꯦꯜꯂꯕ ꯑꯩꯒꯤ ꯊꯃꯣꯏ ꯂꯀꯥꯅꯨꯡꯗ꯫ ꯀꯣꯔꯧ ꯃꯁꯤꯡ ꯌꯥꯝꯂꯛꯂꯦ ꯅꯨꯡꯁꯤꯕꯤ꯫ ꯂꯝꯍꯦꯜꯂꯕ ꯑꯩꯒꯤ ꯊꯃꯣꯏ ꯂꯥꯀꯥꯅꯨꯡꯗ ꯌꯦꯡꯂꯤ ꯅꯨꯡꯁꯤꯕꯤ ꯅꯪꯒꯤ ꯃꯥꯏꯀꯩꯇꯕꯨ ꯀꯧꯔꯤꯕꯣꯏ ꯅꯤꯡꯉꯤ ꯆꯥꯟꯅꯕꯤꯅ꯫ ꯌꯦꯡꯂꯤ ꯅꯨꯡꯁꯤꯕꯤ ꯅꯪꯒꯤ ꯃꯥꯏꯀꯩꯇꯕꯨ ꯀꯧꯔꯤꯕꯣꯏ ꯅꯤꯡꯉꯤ ꯆꯥꯟꯅꯕꯤꯅ꯫ ꯌꯦꯡꯂꯨꯔꯒ ꯊꯃꯣꯏ ꯑꯁꯦ ꯂꯥꯡꯇꯛꯅꯍꯜꯂꯤ, ꯅꯤꯡꯁꯤꯡꯍꯜꯂꯤ ꯇꯝꯍꯧꯔꯕꯤ ꯃꯍꯥꯛꯄꯨ꯫ ꯅꯤꯡꯊꯤꯔꯕ ꯑꯌꯨꯛꯀꯤ ꯀꯣꯔꯧꯒꯤ ꯃꯉꯥꯜꯗ ꯃꯅꯤꯡ ꯇꯝꯅ ꯁꯥꯠꯂꯤꯕ ꯂꯩꯔꯥꯡꯁꯤꯡ ꯌꯦꯡꯂꯨꯔꯒ ꯊꯃꯣꯏ ꯑꯁꯦ ꯂꯥꯡꯇꯛꯅꯍꯜꯂꯤ, ꯅꯤꯡꯁꯤꯡꯍꯜꯂꯤ ꯇꯝꯍꯧꯔꯕꯤ ꯃꯍꯥꯛꯄꯨ꯫ Thank you so much. ꯅꯤꯡꯊꯤꯔꯕ ꯇꯧꯈꯤꯕꯖꯥꯠꯅꯤ꯫ ꯑꯣ, ꯑꯅꯤꯔꯛ ꯍꯜ ꯂꯩꯔꯝꯕ ꯃꯥꯜꯂꯦ꯫ ꯑꯦꯅꯤꯋꯦ, ꯁꯥꯎꯟ ꯑꯅꯤꯔꯛ ꯂꯥꯛꯁꯜꯂꯝꯃꯅꯤ꯫ Thank you so much, ꯊꯥꯒꯠꯆꯔꯤ ꯍꯟꯅ ꯍꯟꯅ ꯃꯌꯥꯝ ꯇꯥꯕꯤꯔꯤꯕꯁꯤꯡ, ꯑꯗꯨꯒ ꯈꯨꯕꯥꯛ ꯌꯥꯝ ꯈꯨꯕꯤꯈ꯭ꯔꯦ꯫ ꯏꯁꯥ ꯏꯊꯟ ꯊꯥꯒꯠꯆꯔꯕꯅꯤꯅ ꯀꯥꯆꯤꯟ ꯀꯣꯌꯥꯁꯨ ꯌꯧꯔꯦ, ꯅꯨꯡꯉꯥꯏꯖꯔꯦ꯫ ꯃꯦꯗꯥꯝ ꯔꯣꯅꯤꯇꯥ, ꯄꯨꯂꯤꯁꯀꯤ ꯗ꯭ꯔꯦꯁ ꯁꯦꯠꯄꯗꯨ ꯌꯥꯝ ꯐꯖꯩ꯫ ꯑꯃ ꯅꯠꯇ꯭ꯔꯒ ꯀꯅꯥ ꯍꯥꯏꯅꯣ? ꯃꯥꯅ, ꯍꯣꯏ, ꯃꯦꯗꯥꯝ ꯇꯤꯂꯣꯇꯃꯥꯅ ꯍꯥꯏꯕꯗꯣ, ꯍꯦꯔꯣꯏꯟ ꯑꯃꯒ ꯅꯝꯕꯗꯣ ꯍꯥꯟꯅ꯫ ꯍꯣꯏ, ꯈꯔ ꯂꯩꯔ ꯅꯝꯒꯦꯅ꯫ ꯑꯦꯜꯕꯝ ꯄꯤꯛꯆꯔꯥꯏꯖꯦꯁꯟ ꯅꯝꯕꯁꯨ ꯍꯧꯖꯤꯛꯀꯥꯟꯗꯤ ꯂꯨꯄꯥ ꯂꯥꯈ 1 2ꯒ ꯆꯪꯉꯦꯕ ꯑꯗꯨꯝ꯫ ꯌꯥꯝ ꯆꯪꯉꯦꯕ꯫ ꯑꯗꯣ ꯑꯩꯈꯣꯏ ꯌꯥꯝꯅ ꯂꯣ ꯕꯖꯦꯠꯇ ꯅꯝꯒꯦ ꯇꯧꯅꯤ꯫ ꯑꯁꯤꯗꯤ ꯑꯃꯨꯛ ꯍꯦꯟꯅ ꯂꯣ ꯑꯣꯏꯕ ꯕꯖꯦꯠꯅꯤꯗ꯫ ꯑꯩ ꯐꯤꯂꯝ ꯁꯨꯇꯤꯡ ꯑꯃ ꯆꯠꯄꯅꯦ ꯍꯥꯏꯇꯥꯔꯦ꯫ ꯀꯅꯥꯅ ꯍꯦꯜꯂꯤ ꯍꯥꯏꯕ ꯐꯤꯂꯝ ꯑꯃ ꯅꯝꯕ꯫ ꯑꯗ ꯑꯩꯒꯤ ꯄꯨꯂꯤꯁ ꯁꯥꯕꯁꯦ ꯃꯇꯦꯛ ꯑꯃ ꯌꯥꯎꯕ ꯍꯥꯏꯇꯥꯔꯦ꯫ ꯅꯝꯃꯤꯉꯩꯗꯨꯗ ꯀꯥꯟꯅꯗꯦ, ꯂꯝꯕꯤꯗ ꯁꯨꯇꯤꯡ ꯇꯧꯊꯣꯛꯀꯦꯅ ꯁꯨꯇꯤꯡ ꯃꯇꯦꯛ ꯑꯃ ꯇꯧꯊꯣꯛꯄꯅꯤꯗ, ꯃꯆꯦꯠ ꯑꯃ ꯁꯨꯝ꯫ ꯑꯗ ꯏꯁꯩꯗꯨꯁꯨ ꯐꯣꯡꯕꯒꯤ ꯉꯥꯏ ꯂꯩꯕ꯫ ꯆꯍꯤ 5 ꯁꯨꯔꯛꯄꯒꯤ, ꯏꯟꯁꯄꯦꯛꯇꯔ ꯇꯌꯥꯏꯅ ꯆꯍꯤ 5 ꯁꯨꯔꯛꯄ꯫ ꯑꯗꯨꯒꯤ ꯀꯥꯟꯅꯄꯣꯟꯇꯦ, ꯆꯍꯤ 5 ꯁꯨꯕꯗꯨꯗ ꯍꯦꯛꯇ ꯚꯤꯗꯤꯑꯣ ꯃꯇꯦꯛ ꯑꯃ ꯅꯝꯍꯧꯔꯒꯦꯅ ꯅꯝꯕꯅꯤꯗ꯫ ꯑꯗꯨꯅ ꯑꯗꯨꯃꯥꯏꯅ ꯇꯧꯈꯤꯕꯖꯥꯠꯅꯤ꯫ ꯑꯩꯈꯣꯏ ꯃꯁꯦꯟ ꯄꯪꯊꯥ ꯊꯥꯒꯠꯅꯔ ꯂꯣꯏꯔꯦ꯫ Thank you so much꯫ ꯀꯅꯥꯝꯇꯅ ꯐꯖꯩ ꯍꯥꯏꯗ꯭ꯔꯁꯨ ꯑꯩꯈꯣꯏ ꯃꯁꯦꯟ ꯑꯗꯨꯝ ꯍꯥꯏꯅꯔ ꯂꯣꯏꯔꯦ꯫ Thank you, thank you so much꯫ ꯍꯥꯏꯅꯤꯡꯉꯥꯏ ꯂꯩꯇꯅ ꯊꯥꯒꯠꯆꯔꯤ ꯃꯌꯥꯝ ꯇꯥꯛꯄꯤꯔꯛꯄ꯫ ꯑꯗ ꯏꯁꯩꯁꯦ ꯕꯤꯠ ꯑꯅꯤ ꯁꯨꯏ, ꯑꯃꯗꯨꯅ ꯈꯤꯇꯪ ꯂꯥꯡꯂꯞ ꯇꯧꯕ, ꯑꯗꯨꯅ ꯍꯌꯦꯡ ꯑꯃꯨꯛ ꯈꯣꯡꯖꯒꯦ꯫ ꯑꯗꯨꯗꯤ ꯄꯤꯛꯆꯔꯥꯏꯖꯦꯁꯟ ꯁꯦꯝꯗ꯭ꯔꯤ, ꯑꯗꯨꯅ ꯁꯦꯝꯖꯔꯛꯀꯦ ꯃꯔꯛꯇ꯫ Thank you so much ꯍꯟꯅ ꯍꯟꯅ ꯊꯥꯒꯠꯆꯔꯤ꯫ ꯑꯗꯨꯒ ꯇꯥꯛꯄꯤꯔꯛꯄ ꯁꯣꯔꯣꯛꯈꯥꯏꯕꯝ ꯆꯥꯎꯕꯤ ꯂꯩꯀꯣꯜꯁꯤꯅ ꯃꯔꯣꯟ ꯑꯃ ꯐꯖꯕꯅꯦ꯫ ꯄꯥꯕꯕꯨ ꯉꯝꯖꯗ꯭ꯔꯦꯗ ꯑꯗꯨ ꯇꯥꯔꯦ꯫ ꯑꯦꯅꯤꯋꯦ, ꯊꯥꯒꯠꯆꯔꯤ ꯑꯣꯖꯥ ꯖꯌꯟꯇ, thank you so much꯫ ꯆꯟꯆꯟ ꯀꯨꯃꯥꯔꯤ, ꯇꯕꯥꯔꯀꯥ ꯅꯦꯁꯥ, ꯊꯥꯒꯠꯆꯔꯤ ꯍꯟꯅ ꯍꯟꯅ꯫ ꯌꯥꯎꯕꯤꯔꯤꯕ ꯃꯌꯥꯝ, ꯃꯦꯗꯥꯝ ꯕꯤꯅꯣꯗꯤꯅꯤ ꯈꯣꯝꯖꯥꯝ, ꯉꯁꯥꯏꯒꯤ ꯎꯗꯕꯅꯤ, ꯍꯧꯖꯤꯛ ꯎꯔꯦ꯫ ꯊꯥꯒꯠꯆꯔꯤ꯫ ꯄ꯭ꯔꯦꯃꯤ ꯍꯨꯏꯗ꯭ꯔꯣꯝ, ꯂꯣꯏꯔꯦ꯫ ꯄ꯭ꯔꯦꯃꯤ ꯂꯣꯏꯁꯤꯟꯕꯒꯤ ꯃꯇꯝ ꯍꯥꯏꯇꯥꯔꯦ꯫ ꯑꯗꯨꯒ ꯑꯩꯈꯣꯏ ꯊꯧꯔꯝꯁꯤ ꯗꯥꯏꯃꯟ ꯇꯤꯚꯤꯒꯤꯗꯤ ꯂꯣꯏꯗꯦ, ꯃꯈꯥꯗꯤ ꯏꯪꯂꯤꯁ ꯃꯨꯚꯤ ꯃꯊꯪ ꯃꯊꯪ ꯂꯥꯛꯑꯅꯤ꯫ ꯑꯗꯨꯒ ꯔꯦꯗꯤꯑꯣꯒꯤ ꯑꯣꯏꯅꯗꯤ ꯁ꯭ꯋꯥꯏꯗ ꯂꯣꯏꯁꯤꯜꯂꯅꯤ꯫ ꯑꯗꯨꯒ ꯈꯔ ꯂꯩꯔꯒꯗꯤ ꯑꯃꯨꯛ ꯑꯗꯨꯝ ꯊꯧꯔꯝ 24 ꯑꯋꯥꯔ ꯔꯦꯗꯤꯑꯣꯒꯤ ꯁꯟꯗꯣꯛꯅꯕ ꯍꯣꯠꯅꯖꯔꯤ꯫ ꯑꯗꯨꯝ ꯁꯟꯗꯣꯛꯆꯒꯦ꯫ ꯇꯨꯝꯕꯅ ꯇꯨꯝꯃꯦ, ꯇꯨꯝꯗꯕꯅ ꯇꯨꯝꯗ꯭ꯔꯦ꯫ ꯉꯟꯅ ꯇꯨꯝꯈꯤꯕꯁꯤꯡꯅ ꯍꯧꯒꯠꯂꯒ ꯑꯃꯨꯛ ꯇꯥ ꯌꯥꯅꯕ ꯂꯦꯞꯇꯅ ꯑꯗꯨꯝ ꯁꯟꯗꯣꯛꯅꯕꯒꯤ ꯊꯧꯔꯝ ꯍꯣꯠꯅꯖꯔꯤ꯫ Thank you so much, ꯊꯥꯒꯠꯆꯔꯤ꯫ ꯄꯨꯝꯅꯃꯛ ꯌꯥꯎꯕꯤꯔꯤꯕꯁꯤꯡ ꯄꯨꯝꯅꯃꯛ, ꯌꯥꯎꯕꯤꯔꯤꯕ ꯄꯨꯝꯅꯃꯛ ꯃꯤꯡ ꯂꯣꯏꯅ ꯄꯥꯊꯣꯛꯆꯗ꯭ꯔꯒꯁꯨ, thank you so much꯫ ꯉꯁꯤꯒꯤꯗꯤ ꯂꯣꯏꯁꯤꯟꯖꯒꯦ꯫ 90.0 ꯃꯦꯒꯥꯍꯔꯁꯇ ꯂꯥꯟꯊꯣꯛꯆꯔꯤꯕ ꯋꯥꯍꯪ ꯔꯦꯗꯤꯑꯣꯒꯤ ꯊꯧꯔꯝꯅꯤ ꯑꯗꯣꯝꯅ ꯇꯥꯕꯤꯔꯤꯕꯁꯤ꯫ ꯉꯁꯤ ꯇꯦꯛꯇ ꯀꯥꯏꯗꯅ ꯑꯩꯈꯣꯏ ꯊꯦꯡꯅꯔꯤꯕꯁꯤꯒꯨꯝ ꯍꯌꯦꯡꯁꯨ ꯇꯦꯛꯇ ꯀꯥꯏꯗꯅ ꯑꯃꯨꯛ ꯊꯦꯡꯅꯃꯤꯟꯅꯔꯁꯤ꯫ ꯑꯐꯕ ꯌꯥꯏꯐꯕ ꯑꯣꯏꯃꯤꯟꯅꯔꯁꯤ꯫ ꯏꯃꯥ ꯂꯩꯕꯥꯛꯀꯤꯗꯃꯛ ꯂꯦꯞꯃꯤꯟꯅꯁꯤ꯫ ꯑꯩꯈꯣꯏ ꯄꯨꯟꯅ ꯑꯃꯒ ꯑꯃꯒ ꯏꯀꯥꯏ ꯈꯨꯝꯅꯗꯅ ꯅꯨꯡꯁꯤ ꯆꯥꯟꯅꯅ ꯍꯤꯡꯃꯤꯟꯅꯁꯤ꯫ ꯏꯃꯥ ꯂꯩꯕꯥꯛꯅ ꯌꯥꯏꯐꯔꯤ, ꯁꯅꯥ ꯂꯩꯕꯥꯛꯅ ꯌꯥꯏꯐꯔꯤ꯫ ꯑꯃꯨꯛꯀ ꯍꯟꯅ ꯃꯌꯥꯝ ꯄꯨꯝꯅꯃꯛ ꯈꯨꯔꯨꯝꯖꯔꯤ꯫ ꯌꯥꯏꯐꯔꯤ꯫